ꯏꯔꯩꯕꯥꯛ ꯃꯤꯌꯥꯝꯕꯨ ꯁꯨꯃꯥꯡ ꯂꯤꯂꯥꯅ ꯏꯀꯥꯏ ꯈꯨꯝꯅ ꯎꯠꯆꯔꯤ, ꯑꯄꯤꯜ ꯇꯧꯖꯔꯤ꯫ ꯈꯪꯗꯕꯅ ꯑꯀꯤꯕ ꯑꯣꯏꯍꯜꯂꯤ, ꯀꯤꯕꯗꯒꯤ ꯊꯋꯥꯏ ꯀꯌꯥ ꯁꯤꯕ ꯑꯣꯏꯍꯜꯂꯤ꯫ ꯈꯪꯕꯒꯤ ꯋꯥ ꯊꯥꯖꯔꯁꯤ, ꯇꯣꯉꯥꯟꯅ ꯅꯨꯡꯁꯤꯔꯕ ꯊꯋꯥꯏꯁꯤꯡꯕꯨ ꯄꯨꯗꯨꯅ ꯆꯠꯍꯟꯒꯨꯝꯁꯤ꯫ ꯀꯣꯔꯣꯅꯥꯒꯤ ꯂꯤꯆꯠ ꯑꯁꯤ ꯑꯩꯈꯣꯏꯅ ꯈꯪꯂꯕꯗꯤ ꯀꯔꯤ ꯇꯧꯕꯒꯤ ꯀꯤꯒꯗꯧꯔꯤꯕꯅꯣ? ꯁꯛꯇꯝ ꯂꯥꯡꯂꯤꯕꯁꯤꯡ, ꯄꯂꯥ ꯏꯕꯣꯆꯥꯒꯤ ꯁꯛꯇꯝꯗ ꯁꯧꯒ꯭ꯔꯥꯛꯄꯝ ꯍꯦꯃꯟꯇ, ꯑꯣꯖꯥ ꯏꯕꯦꯇꯣꯝꯕꯤ ꯁꯣꯔꯣꯛꯈꯥꯏꯕꯝ ꯔꯣꯕꯤꯟꯗ꯭ꯔꯣ, ꯊꯣꯏꯕ ꯁꯥꯔꯤꯕ ꯕꯤꯟ ꯂꯥꯗꯦꯟ ꯇꯣꯝꯕ, ꯈꯣꯃꯩꯒꯤ ꯁꯛꯇꯝꯗ ꯋꯥꯏ ꯅꯤꯂꯆꯟꯗ꯭ꯔ, ꯇꯕ꯭ꯂꯥ ꯌꯩꯕꯤꯔꯤꯕ ꯇꯕ꯭ꯂꯥ ꯕꯤꯖꯣꯏꯒꯤ ꯁꯛꯇꯝꯗ ꯁꯥꯟꯇꯣꯁ ꯑꯊꯣꯛꯄꯝ, SI ꯆꯥꯎꯕꯒꯤ ꯁꯛꯇꯝꯗ ꯑꯦꯜ ꯗꯌꯥꯅꯟꯗ, DC ꯂꯤꯡꯖꯦꯟꯒꯤ ꯁꯛꯇꯝꯗ ꯗꯦꯕꯆꯟꯗ꯭ꯔ ꯃꯩꯇꯩ, ꯆꯤꯐ ꯃꯤꯅꯤꯁꯇꯔꯒꯤ ꯈꯣꯟꯖꯦꯜꯗ ꯃꯤꯌꯥꯝꯒꯤ ꯏꯕꯣꯌꯥꯏꯃ ꯈꯨꯃꯟ, ꯊꯣꯏꯕꯤ ꯁꯥꯔꯤꯕ ꯗꯤꯁꯝ ꯁꯦꯟꯖꯝ ꯑꯃꯗꯤ ꯃꯦꯝꯁꯅꯥ ꯁꯥꯔꯤꯕꯅ ꯊꯣꯡꯒ꯭ꯔꯥꯝ ꯍꯤꯔꯥꯃꯨꯇꯤ, ꯃ꯭ꯌꯨꯖꯤꯛ ꯗꯥꯏꯔꯦꯛꯇꯔ ꯅꯣꯡꯃꯥꯏꯊꯦꯝ ꯏꯕꯣꯝꯆꯥ, ꯏꯁꯩ ꯁꯛꯂꯤꯕꯁꯤꯡ ꯅꯣꯡꯃꯥꯏꯊꯦꯝ ꯏꯕꯣꯝꯆꯥ, ꯀꯩꯊꯦꯜꯂꯥꯛꯄꯝ ꯁꯅꯥꯇꯣꯝꯕ, ꯂꯣꯏꯅꯅ ꯃ꯭ꯌꯨꯖꯤꯁꯤꯌꯥꯟꯁꯤꯡ ꯑꯦꯟ ꯔꯣꯁꯟ ꯀꯨꯃꯥꯔ, ꯍꯋꯥꯏꯕꯝ ꯕꯨꯙꯤ, ꯇꯝꯐꯥꯠ ꯁꯅꯥ ꯃꯤꯇꯩ, RK Johnson, and ꯊꯦꯅꯥꯎ, ꯋꯥꯔꯦꯞꯄ ꯈꯥꯀꯤ ꯉꯝꯕ꯫ ꯁꯥꯎꯟ ꯄꯥꯏꯕꯤꯔꯤꯕ P Basanta, stage and light ꯁꯧꯒ꯭ꯔꯥꯛꯄꯝ ꯔꯥꯖꯦꯁ, ꯀꯟꯁꯜꯇꯦꯟꯗ ꯅꯕ ꯋꯥꯔꯦꯞꯄ ꯄꯗꯃꯁꯤꯔꯤ꯫ ꯄ꯭ꯂꯦ ꯔꯥꯏꯠ ꯔꯟꯖꯤꯠ ꯅꯤꯡꯊꯧꯖꯥ, ꯄ꯭ꯂꯦ ꯗꯥꯏꯔꯦꯛꯇꯔ ꯁꯧꯒ꯭ꯔꯥꯛꯄꯝ ꯍꯦꯃꯟꯇ꯫ ꯂꯧꯕꯤꯔꯁꯤ, ꯏꯀꯥꯏ ꯈꯨꯝꯅꯖꯔꯤꯕ ꯂꯝꯗꯝ ꯑꯁꯤꯒꯤ, ꯁ꯭ꯇꯦꯠ ꯑꯁꯤꯒꯤ ꯆꯤꯐ ꯃꯤꯅꯤꯁꯇꯔꯒꯤ ꯃꯤꯠꯌꯦꯡ ꯃꯈꯥꯗ DIPR ꯃꯅꯤꯄꯨꯔꯅ ꯄꯨꯊꯣꯛꯄ ꯑꯈꯟꯅꯔꯕ ꯀꯣꯔꯣꯅꯥ ꯚꯥꯏꯔꯁꯀꯤ ꯁꯨꯃꯥꯡ ꯂꯤꯂꯥ ꯀꯩꯗꯧꯕꯒꯤ ꯀꯤꯗꯣꯏꯅꯣ? ꯑꯩꯈꯣꯏ ꯈ꯭ꯋꯥꯏ ꯇꯔꯥꯃꯛ ꯃꯩꯇꯩ ꯂꯩꯃ ꯏꯃꯥꯒꯤ ꯃꯤꯡꯈꯩ꯫ ꯃꯩꯇꯩ ꯂꯩꯃꯅꯤ ꯑꯁꯪꯕ ꯐꯤꯖꯣꯜ ꯊꯣꯜꯂꯤꯕꯤ, ꯃꯩꯇꯩ ꯁꯅꯥ ꯄꯨꯡꯃꯌꯣꯅꯤ, ꯚꯥꯔꯠꯀꯤ ꯅꯣꯡꯄꯣꯛꯇ ꯉꯥꯜꯂꯤꯕꯤ꯫ ꯃꯩꯇꯩ ꯂꯩꯃꯅꯤ, ꯃꯩꯇꯩ ꯂꯩꯃꯅꯤ ꯑꯁꯪꯕ ꯐꯤꯖꯣꯜ ꯊꯣꯜꯂꯤꯕꯤ, ꯃꯩꯇꯩ ꯁꯅꯥ ꯄꯨꯡꯃꯌꯣꯅꯤ, ꯚꯥꯔꯠꯀꯤ ꯅꯣꯡꯄꯣꯛꯇ ꯉꯥꯜꯂꯤꯕꯤ꯫ ꯃꯩꯇꯩ ꯂꯩ ꯅꯣꯡꯄꯣꯛꯇ ꯉꯥꯜꯂꯤꯕꯤ ꯃꯩꯇꯩ ꯂꯩꯃꯔꯤ ꯄꯥꯏꯃ ꯄꯨꯛꯆꯦꯜ ꯐꯖꯕꯤꯅꯤ ꯍꯧꯒꯩ ꯆꯦꯡꯒꯩ ꯃꯃꯥꯅꯤ ꯃꯔꯩꯇꯝ ꯄꯣꯏꯔꯩ ꯇꯨꯅ ꯊꯣꯏꯅ ꯅꯥꯎꯌꯣꯛ ꯐꯖꯕꯤꯅꯤ ꯔꯤꯇꯨ ꯇꯔꯨꯛꯅ ꯃꯇꯝꯒꯤ ꯐꯤꯔꯦꯞ ꯍꯣꯜꯂꯤꯕꯤ ꯃꯩꯇꯩ ꯁꯅꯥ ꯄꯨꯡꯃꯌꯣꯟꯅꯤ ꯚꯥꯔꯠꯀꯤ ꯅꯣꯡꯄꯣꯛꯇ ꯉꯥꯜꯂꯤꯕꯤ ꯃꯩꯇꯩ ꯂꯩꯃꯔꯤ, ꯃꯩꯇꯩ ꯂꯩꯃꯔꯤ, ꯃꯩꯇꯩ ꯂꯩꯃꯔꯤ꯫ ꯇꯤꯟꯕꯤꯔꯤꯕ ꯏꯄꯥ ꯏꯄꯜ, ꯏꯆꯦ ꯏꯆꯜ, ꯑꯍꯜ ꯂꯃꯟ, ꯂꯥꯏ ꯒꯨꯔꯨꯁꯤꯡ ꯄꯨꯝꯅꯃꯛꯄꯨ ꯈꯨꯔꯨꯝꯖꯔꯤ꯫ ꯉꯁꯤꯒꯤ ꯂꯤꯂꯥ ꯑꯁꯤ ꯑꯣꯏꯅꯅꯕ ꯍꯣꯠꯅꯕꯗ ꯑꯆꯧꯕ ꯊꯧꯗꯥꯡ ꯂꯧꯕꯤꯔꯤꯕ ꯂꯩꯄꯥꯛ ꯑꯁꯤꯒꯤ ꯆꯤꯐ ꯃꯤꯅꯤꯁꯇꯔ ꯑꯃꯗꯤ ꯀꯥꯎꯟꯁꯤꯜ ꯃꯤꯅꯤꯁꯇꯔ ꯃꯌꯥꯝ ꯄꯨꯝꯅꯃꯛ, ꯂꯣꯏꯅꯅ DIPRꯒꯤ ꯕꯤꯚꯥꯒ ꯄꯨꯕꯤꯔꯤꯕ ꯄꯨꯝꯅꯃꯛ, ꯄꯨꯝꯅꯃꯛꯅ ꯁꯤꯜ ꯂꯥꯡꯗꯨꯅ ꯁꯥꯕꯤꯒꯗꯧꯔꯤꯕ, ꯁꯥꯟꯅꯖꯒꯗꯧꯔꯤꯕ ꯂꯤꯂꯥ ꯑꯁꯤꯒꯤ ꯃꯃꯤꯡꯁꯦ "ꯀꯩꯗꯧꯕꯩ ꯀꯤꯗꯣꯏꯅꯣ" ꯍꯥꯏꯕ꯫ ꯀꯣꯚꯤꯗ-19ꯅ, ꯀꯣꯔꯣꯅꯥ ꯚꯥꯏꯔꯁꯅ ꯃꯩ ꯋꯥꯏꯗꯨꯅ ꯑꯉꯛꯄ ꯐꯪꯅ ꯋꯥꯔꯕ ꯁꯣꯁꯥꯏꯇꯤꯁꯤꯗ ꯊꯧ ꯄꯨꯖꯔꯤꯕ ꯃꯌꯥꯝ ꯄꯨꯝꯅꯃꯛꯁꯤꯅ ꯃꯦꯗꯤꯀꯦꯜ ꯁꯥꯏꯟꯁꯅ ꯊꯣꯛꯂꯛꯄ SOP ꯄꯨꯝꯅꯃꯛꯁꯦ ꯉꯥꯛꯆꯔꯒ ꯑꯩꯈꯣꯏꯒꯤ ꯄꯨꯟꯁꯤ ꯍꯤꯡꯒꯅꯤ, ꯚꯦꯛꯁꯤꯟ ꯀꯥꯞꯄꯒ ꯍꯤꯡꯒꯅꯤ ꯍꯥꯏꯗꯅ ꯈꯜꯂꯝꯃꯤꯕ ꯄꯨꯝꯅꯃꯛꯁꯤꯡ ꯑꯁꯦ ꯁꯦꯔꯥꯟꯅꯕ ꯃꯥꯏꯀꯩꯗ ꯆꯤꯡꯈꯤꯒꯗ꯭ꯔꯥ? ꯃꯁꯤꯕꯨ ꯀꯔꯝꯕ ꯃꯑꯣꯡꯗ ꯑꯐꯕ ꯃꯥꯏꯀꯩꯗ ꯄꯨꯔꯛꯇꯨꯅ ꯑꯩꯈꯣꯏ ꯄꯨꯟꯅ ꯀꯣꯔꯣꯅꯥꯗꯒꯤ ꯀꯟꯕ ꯉꯝꯍꯧꯒꯗꯒꯦ ꯍꯥꯏꯕꯒꯤ ꯋꯥꯈꯜꯂꯣꯟꯗ ꯄꯨꯊꯣꯛꯆꯕꯅꯤ꯫ ꯂꯤꯂꯥ ꯑꯁꯤ ꯔꯟꯖꯤꯠ ꯅꯤꯡꯊꯧꯖꯥꯅ ꯏꯕꯤꯕꯅꯤ, ꯑꯗꯨꯒ ꯑꯣꯖꯥ ꯅꯕ ꯋꯥꯔꯦꯞꯄ ꯄꯗꯃꯁ꯭ꯔꯤꯅ ꯀꯟꯁꯜꯇꯦꯟ ꯑꯣꯏꯅ ꯄꯨꯝꯅꯃꯛꯇ ꯌꯦꯡꯁꯤꯟꯕꯤꯕꯅꯤ꯫ ꯂꯣꯏꯅꯅ ꯂꯤꯂꯥ ꯑꯁꯤ ꯄꯨꯊꯣꯔꯛꯅꯕ ꯍꯣꯠꯅꯕꯗ ꯑꯆꯧꯕ ꯃꯥꯏꯀꯩ ꯑꯅꯤꯃꯛꯄꯨ ꯇꯨꯁꯟꯅꯕ ꯇꯥꯏꯁꯟꯅꯕ ꯍꯣꯠꯅꯕꯗ ꯀꯣꯑꯣꯔꯗꯤꯅꯦꯇꯔ ꯑꯣꯏꯅ ꯄ꯭ꯔꯗꯛꯁꯟꯒꯤ ꯁꯤꯕꯗꯠꯇ ꯂꯨꯋꯥꯡꯅ ꯊꯧꯔꯥꯡ ꯇꯧꯕꯤꯕꯅꯤ꯫ ꯂꯣꯏꯅꯅ ꯂꯤꯂꯥ ꯑꯁꯤꯒꯤ ꯔꯤꯍꯔꯁꯦꯜ ꯇꯧꯔꯛꯄ ꯃꯇꯝꯗ ꯒꯣꯔꯃꯦꯟ ꯃꯥꯏꯀꯩꯗꯒꯤ ꯑꯉꯛꯄ ꯃꯤꯠꯌꯦꯡ ꯆꯪꯕꯤꯔꯛꯈꯤ꯫ ꯑꯗꯨꯒꯨꯝꯕ ꯃꯤꯠꯌꯦꯡꯁꯤꯡꯗꯨꯒꯤ ꯃꯔꯛꯇ ꯄ꯭ꯔꯥꯏꯚꯦꯠ ꯁꯦꯛꯇꯔꯗꯒꯤꯁꯨ ꯑꯉꯛ ꯑꯉꯛꯄ ꯅꯨꯡꯁꯤ ꯅꯨꯡꯁꯤꯕ ꯂꯤꯂꯥ ꯄꯥꯔꯇꯤꯁꯤꯅ ꯄꯥꯡꯊꯣꯛꯆꯔꯤꯕꯁꯦ ꯂꯩꯕꯥꯛꯀꯤꯅꯤꯀꯣ, ꯑꯩꯈꯣꯏꯁꯨ ꯉꯝꯖꯕ ꯄꯣꯀꯦꯠꯇꯒꯤ ꯄꯨꯊꯣꯛꯇꯕ ꯌꯥꯗꯦ ꯍꯥꯏꯗꯅ ꯃꯇꯦꯡ ꯈꯔ ꯈꯔ ꯄꯤꯕꯤꯔꯛꯈꯤ꯫ ꯃꯗꯨꯒꯤ ꯃꯅꯨꯡꯗ ꯑꯣꯖꯥ ꯏꯕꯣꯌꯥꯏꯃ, ꯆꯦꯁꯤꯔꯣꯡ ꯏꯕꯣꯌꯥꯏꯃ ꯁ꯭ꯄꯦꯁꯦꯜ ꯀꯣꯟꯇ꯭ꯔꯦꯛꯇꯔ, ꯂꯣꯏꯅꯅ ꯑꯣꯖꯥ ꯗꯤꯂꯤꯞ, ꯃꯈꯣꯏꯅꯁꯨ ꯑꯩꯈꯣꯏ ꯔꯤꯐ꯭ꯔꯦꯁꯃꯦꯟꯅꯆꯤꯡꯕ, ꯑꯇꯩ ꯑꯇꯩꯆꯤꯡꯕ ꯌꯥꯝꯅ ꯃꯇꯦꯡ ꯄꯥꯡꯕꯤꯔꯛꯈꯤ꯫ ꯃꯁꯤꯒꯤꯗꯃꯛꯇꯁꯨ ꯉꯝꯈꯩ ꯂꯩꯇꯅ ꯊꯥꯒꯠꯆꯔꯤ꯫ ꯂꯤꯂꯥ ꯑꯁꯤ ꯃ꯭ꯌꯨꯖꯤꯛ ꯗꯥꯏꯔꯦꯛꯇꯔ ꯅꯣꯡꯃꯥꯏꯊꯦꯝ ꯏꯕꯣꯝꯆꯥ, ꯂꯤꯂꯥ ꯑꯁꯤꯕꯨ ꯑꯣꯏꯅꯅꯕ ꯍꯣꯠꯅꯕꯗ ꯑꯆꯧꯕ ꯊꯧꯗꯥꯡ ꯂꯧꯖꯕ, ꯃꯅꯤꯄꯨꯔꯒꯤ ꯀꯂꯥꯀꯥꯔ ꯈꯨꯗꯤꯡꯃꯛꯄꯨ, ꯂꯣꯏꯖꯤꯡ ꯂꯣꯌꯥ ꯄꯨꯝꯅꯃꯛꯇ ꯂꯩꯔꯤꯕꯁꯤꯡꯁꯤꯕꯨ ꯐꯥꯖꯤꯜꯂꯨꯅꯕ, ꯄꯨꯟꯁꯤꯟꯅꯕ, ꯅꯨꯡꯁꯤꯕꯒ ꯂꯣꯏꯅꯅ ꯇꯤꯟꯖꯟꯅꯅꯕ ꯍꯣꯠꯅꯖꯕꯗ ꯑꯆꯧꯕ ꯊꯧꯗꯥꯡ ꯂꯧꯖꯔꯤꯕ ꯄ꯭ꯂꯦ ꯗꯥꯏꯔꯦꯛꯇꯔ ꯑꯣꯏꯖꯔꯤꯕ ꯑꯩꯍꯥꯛ ꯂꯥꯏꯕꯛ ꯆꯥꯎꯕ ꯏꯁꯥꯃꯛ꯫ ꯂꯤꯂꯥ ꯑꯁꯤ ꯑꯩꯈꯣꯏꯅ ꯄꯔꯤꯡ ꯄꯊꯥꯞ ꯅꯥꯏꯅ ꯃꯤꯌꯥꯝꯒꯤ ꯋꯥꯈꯜꯂꯣꯟ ꯑꯃ ꯄꯨꯔꯛꯅꯕ ꯍꯣꯠꯅꯕꯗ ꯑꯩꯈꯣꯏꯅ ꯎꯠꯆꯔꯛꯄ ꯃꯇꯝꯗ ꯄꯥꯡꯖꯗ꯭ꯔꯕ ꯂꯤꯂꯥꯔꯣꯏ ꯑꯣꯏꯕꯅꯤꯅ ꯍꯥꯏꯒꯗ ꯋꯥꯅ ꯍꯥꯏꯍꯧꯗ ꯍꯥꯏꯔꯣꯏꯗ ꯋꯥꯅ ꯍꯥꯏꯗꯣꯛꯈꯤ꯫ ꯁꯣꯏꯈꯤꯕ ꯂꯥꯟꯈꯤꯕ ꯀꯌꯥ ꯌꯥꯎꯔꯕꯁꯨ ꯇꯤꯟꯕꯤꯔꯤꯕ ꯈ꯭ꯋꯥꯏ ꯈꯤꯕꯦꯛꯅ ꯉꯥꯛꯄꯤꯒꯅꯤ꯫ ꯍꯧꯖꯤꯛ ꯂꯧꯕꯤꯔꯁꯤ, ꯆꯍꯤ ꯑꯁꯤꯒꯤ ꯀꯣꯔꯣꯅꯥꯅ ꯁꯣꯟꯊꯔꯕ ꯆꯍꯤ ꯑꯁꯤꯒꯤ ꯁꯨꯃꯥꯡ ꯂꯤꯂꯥꯒꯤ ꯑꯍꯥꯟꯕ ꯄ꯭ꯔꯗꯛꯁꯟ, ꯃꯅꯤꯄꯨꯔ ꯂꯩꯉꯥꯛꯅ ꯃꯤꯠꯌꯦꯡ ꯆꯪꯕꯤꯗꯨꯅ DIPRꯅ ꯄꯨꯊꯣꯛꯆꯕ, ꯃꯅꯤꯄꯨꯔꯒꯤ TV ꯈꯨꯗꯤꯡꯗ, ꯐꯦꯁꯕꯨꯛ ꯈꯨꯗꯤꯡꯗ, ꯑꯗꯨꯒ ꯌꯨꯇꯨꯕ ꯈꯨꯗꯤꯡꯗ ꯎꯕꯤꯕ ꯌꯥꯕꯒꯤ ꯈꯨꯗꯣꯡꯆꯥꯕ ꯂꯩꯔꯕ ꯂꯤꯂꯥ ꯀꯩꯗꯧꯕꯒꯤ ꯀꯤꯗꯣꯏꯅꯣ? ꯑꯣꯅꯔꯦꯕꯜ CM ꯁꯥꯔꯅꯤꯅꯦ꯫ ꯍꯩ, ꯅꯪꯕꯨ ꯂꯣꯏꯗ꯭ꯔꯤꯕꯅꯦ? ꯑꯣꯅꯔꯦꯕꯜ CM ꯁꯥꯔ ꯐꯣꯟ ꯇꯧꯔꯤꯅꯦ꯫ ꯑꯩ ꯑꯣꯐꯤꯁꯇ ꯌꯥꯝ ꯊꯨꯅ ꯆꯠꯀꯗꯕꯅꯤ꯫ ꯍꯜꯂꯣ ꯁꯥꯔ꯫ ꯍꯣꯏ ꯁꯥꯔ, ꯑꯩ ꯌꯨꯝꯗ ꯐꯥꯏꯜ ꯑꯃ ꯂꯧꯊꯣꯛꯆꯕ ꯆꯪꯖꯕꯅꯤ ꯁꯥꯔ꯫ ꯌꯥꯝ ꯊꯨꯅ ꯑꯣꯐꯤꯁꯇ ꯆꯠꯆꯔꯒꯅꯤ ꯁꯥꯔ꯫ ꯍꯣꯏ ꯁꯥꯔ꯫ ꯑꯩꯈꯣꯏ ꯁꯥꯔꯒꯤ ꯏꯟꯁꯇ꯭ꯔꯛꯁꯟꯒꯤ ꯂꯣꯏꯅꯅ ꯗꯤꯖꯥꯁꯇꯔ ꯃꯦꯅꯦꯖꯃꯦꯟ ꯑꯦꯛ 2005ꯀꯤ ꯃꯈꯥꯗ ꯊꯝꯂꯤꯕ ꯃꯇꯝ ꯃꯇꯝꯒꯤ ꯑꯊꯤꯡꯕꯁꯤꯅ ꯂꯥꯏꯆꯠ ꯑꯁꯤ ꯊꯤꯡꯕꯗ ꯌꯥꯝꯅ ꯀꯥꯟꯅꯍꯜꯂꯤ ꯁꯥꯔ꯫ ꯍꯣꯏ ꯁꯥꯔ꯫ ꯁ꯭ꯇ꯭ꯔꯤꯛꯂꯤ ꯏꯝꯄ꯭ꯂꯤꯃꯦꯟ ꯇꯧꯅꯕ ꯍꯣꯠꯅꯖꯒꯦ ꯁꯥꯔ꯫ ꯐꯅꯤ ꯁꯥꯔ꯫ ꯂꯥꯎꯅꯦ, ꯅꯪꯕꯨ ꯂꯣꯏꯗ꯭ꯔꯤꯕ꯭ꯔꯣ? Social distancing. ꯃꯤ ꯑꯃꯒ ꯑꯃꯒ ꯐꯨꯠ 6 ꯂꯥꯞꯅ ꯍꯤꯡꯃꯤꯟꯅꯁꯤ꯫ ꯑꯗꯨꯕꯨ ꯇꯥꯃꯣ, ꯑꯩꯈꯣꯏꯅꯤꯗꯤ ꯀꯣꯚꯤꯗ ꯇꯦꯁ ꯇꯧꯔꯕ ꯅꯠꯇ꯭ꯔꯣ? ꯀꯣꯚꯤꯗꯀꯤ ꯚꯦꯛꯁꯤꯟꯁꯨ ꯀꯥꯞꯊꯣꯛꯑꯕ ꯅꯠꯇ꯭ꯔꯣ? ꯌꯦꯁ꯫ ꯑꯗꯨꯗꯤ ꯑꯗꯣ, ꯍꯟꯗꯛꯀꯤ ꯀꯣꯚꯤꯗ-19ꯒꯤ ꯁꯦꯀꯦꯟ ꯋꯦꯚꯁꯤꯅ ꯃꯃꯥꯡꯒꯤ ꯐꯥꯔꯁ ꯋꯦꯚꯇꯒꯤ ꯌꯥꯝ ꯁꯥꯊꯤꯕ ꯍꯦꯜꯂꯤꯀꯣ꯫ ꯍꯟꯗꯛꯀꯤ ꯁꯦꯀꯦꯟ ꯋꯦꯚꯁꯤꯅ ꯗꯃꯥꯗ ꯍꯦꯜꯂꯦ ꯁꯥꯊꯤꯕ꯫ ꯑꯗꯨꯕꯨ ꯆꯦꯛꯁꯤꯟꯕ ꯍꯥꯏꯕꯁꯤꯅ ꯏꯁꯥ ꯉꯥꯛꯊꯣꯛꯄꯗ ꯅꯠꯇꯅ ꯍꯤꯡꯃꯤꯟꯅꯒꯗꯧꯔꯤꯕ ꯏꯔꯩꯆꯥꯁꯤꯡꯁꯤꯒ ꯍꯤꯡꯃꯤꯟꯅꯔꯤꯕꯁꯤꯗꯤ꯫ ꯑꯗꯨꯕꯨ ꯑꯩꯗꯤ ꯌꯨꯝꯒꯤ ꯌꯨꯝꯕꯨꯔꯦꯝꯕꯤꯅ ꯀꯔꯤꯒꯨꯝꯕ ꯈꯔ ꯄꯤꯖ ꯄꯤꯊꯛꯄꯁꯤꯅ ꯄꯥꯡꯒꯜꯒꯁꯦ ꯌꯥꯝ ꯀꯟꯈꯠꯄꯩ ꯋꯥꯅꯤ꯫ ꯑꯋꯣꯏꯕꯩꯔꯣ? ꯑꯁꯦꯡꯕ꯫ ꯁꯦꯡꯉꯕꯣ? ꯍꯣꯏ ꯏꯕꯨꯡꯉꯣ, ꯇꯤꯐꯤꯟꯁꯨ ꯍꯥꯞꯄꯣ ꯍꯥꯏꯗꯅ ꯁꯦꯀ꯭ꯌꯨꯔꯤꯇꯤꯁꯤꯡꯗ ꯂꯣꯏꯅꯃꯛ ꯁꯤꯟꯅꯈ꯭ꯔꯕꯅꯦ꯫ ꯑꯣ, ꯑꯣ꯫ ꯃꯈꯣꯏꯒꯤ ꯆꯥꯁꯨ ꯄꯤꯈꯤꯗ ꯉꯥꯏꯔꯤꯕꯅꯦ꯫ ꯋꯥꯔꯝꯃꯅꯤ꯫ ꯀꯩꯗꯧꯕꯩ ꯋꯥꯗꯣꯏꯕ? ꯑꯗꯨꯕꯨ ꯃꯦꯝꯁꯅꯥ, ꯑꯩ ꯍꯟꯗꯛꯁꯤ ꯑꯩꯈꯣꯏ ꯑꯣꯅꯔꯦꯕꯜ CMꯒ ꯍꯛꯊꯦꯡꯅꯅ ꯊꯦꯡꯅꯔꯀꯥꯟꯗ ꯑꯩ ꯈꯪꯉꯤ, ꯑꯩꯈꯣꯏ ꯑꯣꯅꯔꯦꯕꯜ CMꯁꯦ ꯃꯊꯧꯅꯥ ꯌꯥꯝꯅ ꯂꯩ꯫ ꯃꯔꯩꯕꯥꯛ ꯃꯖꯥꯇꯤꯕꯨ ꯌꯥꯝꯅ ꯅꯨꯡꯁꯤꯕ ꯑꯁꯦꯡꯕ ꯂꯨꯆꯤꯡꯕ ꯑꯃꯅꯤ꯫ ꯍꯟꯗꯛꯀꯤ ꯁꯦꯀꯦꯟ ꯋꯦꯚꯁꯤ ꯀꯔꯤꯒꯨꯝꯕ ꯏꯐ ꯑꯩꯈꯣꯏꯅ ꯃꯥꯏꯊꯤꯕ ꯄꯤꯕ ꯉꯝꯂꯒꯗꯤ, ꯏꯚꯟ ꯊꯥꯔꯠ ꯋꯦꯚ, ꯐꯣꯔꯠ ꯋꯦꯚ ꯂꯥꯛꯑꯕꯁꯨ ꯑꯩꯈꯣꯏꯅ ꯂꯥꯏꯅ ꯃꯥꯏꯊꯤꯕ ꯄꯤꯕ ꯉꯝꯒꯅꯤ ꯍꯥꯏꯕꯁꯦ ꯑꯩꯈꯣꯏꯒꯤ ꯑꯣꯅꯔꯦꯕꯜ CM ꯁꯥꯔꯒꯤ ꯑꯆꯦꯠꯄ ꯊꯥꯖꯕꯅꯤ꯫ ꯑꯁꯦꯡꯕꯅꯦ ꯇꯥꯃꯣ꯫ ꯑꯁꯦꯡꯕ꯫ ꯍꯟꯗꯛꯀꯤ ꯑꯣꯅꯔꯦꯕꯜ CM ꯁꯥꯔꯁꯦ ꯌꯥꯝꯅ ꯐꯩ꯫ ꯃꯥꯗꯤ ꯆꯤꯡ ꯇꯝ ꯑꯅꯤꯃꯛ ꯊꯣꯡ ꯃꯥꯟꯅꯅꯁꯨ ꯌꯦꯡꯉꯤ꯫ ꯃꯤꯌꯥꯝꯒꯤꯗꯃꯛꯇꯁꯨ ꯌꯥꯝꯅ ꯈꯟꯕꯤ꯫ ꯑꯗꯨꯕꯨ ꯑꯩꯒꯤ ꯑꯣꯏꯅꯗꯤ ꯁꯥꯎꯅꯤꯡꯉꯤ꯫ ꯑꯦ, ꯀꯩꯒꯤ ꯁꯥꯎꯅꯤꯡꯉꯤꯕ? ꯂꯩ꯫ ꯀꯔꯤꯒꯤ ꯁꯥꯎꯅꯤꯡꯉꯤꯅꯣ ꯃꯤ? ꯑꯗꯨꯕꯨꯔꯣ? ꯂꯩꯉꯥꯛ ꯑꯁꯤꯒꯤ ꯃꯈꯥꯗ DCꯒꯤ ꯊꯧ ꯑꯣꯏꯅ ꯄꯨꯔꯤꯕꯁꯦ ꯇꯥꯃꯣ ꯈꯛꯇ ꯑꯣꯏꯔꯝꯂꯣꯏ꯫ ꯑꯇꯩꯁꯨ ꯃꯌꯥꯝ ꯑꯃ ꯂꯩꯔꯤꯕꯅꯤ꯫ ꯂꯨꯍꯣꯡꯕ ꯀꯨꯏꯗ꯭ꯔꯤꯕ ꯇꯥꯃꯣꯕꯨ ꯀꯣꯚꯤꯗ ꯂꯥꯟꯖꯪꯒꯤ ꯋꯥꯉꯥꯡꯂꯣꯟ ꯍꯦꯛꯇ ꯍꯥꯞꯆꯤꯜꯂꯤ꯫ ꯑꯗꯨꯒꯤ ꯑꯣꯏꯔꯦ꯫ ꯑꯦ, ꯅꯪꯁꯨ ꯈꯪꯉꯤꯗꯨꯗꯤ, ꯑꯩ ꯃꯦꯗꯤꯀꯦꯜ ꯂꯣꯏꯔꯕ ꯃꯇꯨꯡꯗ ꯑꯥꯔꯃꯤꯒꯤ ꯗꯣꯛꯇꯔ ꯑꯣꯏꯅ ꯃꯇꯝ ꯁꯥꯡꯅ ꯁꯥꯔꯚꯤꯁ ꯇꯧꯔꯝꯃꯤꯗꯅ꯫ ꯑꯗꯨꯗꯒꯤꯗꯤ ꯁꯤꯚꯤꯜ ꯁꯥꯔꯚꯤꯁ ꯑꯦꯛꯖꯥꯝ ꯊꯥꯗꯨꯅ ꯃꯥꯏ ꯄꯥꯛꯑꯦ꯫ ꯃꯊꯪ ꯃꯊꯪ ꯄ꯭ꯔꯃꯣꯁꯟ ꯐꯪꯗꯨꯅ ꯑꯩ DC ꯑꯣꯏꯔꯤꯕꯅꯤꯗꯅ꯫ ꯑꯩꯈꯣꯏꯒꯤ ꯑꯣꯅꯔꯦꯕꯜ CM ꯁꯥꯔꯅ ꯑꯩꯁꯦ ꯃꯦꯗꯤꯀꯦꯜꯒꯤ ꯅꯣꯂꯦꯖ ꯈꯔ ꯂꯩꯔꯝꯒꯅꯤ ꯈꯟꯕꯤꯕ ꯃꯥꯜꯂꯦ꯫ ꯑꯗꯣ, ꯑꯣꯀꯦ, ꯑꯦꯅꯤꯋꯦ, ꯑꯗꯣ ꯑꯩꯈꯣꯏ ꯌꯦꯡꯉꯨꯅꯦ, ꯑꯩꯈꯣꯏ ꯏꯔꯩꯕꯥꯛ ꯏꯖꯥꯇꯤꯁꯤꯒꯤꯗꯃꯛꯇꯗꯤ ꯑꯩꯈꯣꯏ ꯍꯣꯠꯅꯕ ꯇꯥꯕꯅꯤ꯫ ꯑꯩꯈꯣꯏꯗꯤ ꯇꯣꯛꯈ꯭ꯔꯣ, ꯐ꯭ꯔꯟꯠꯂꯥꯏꯟ ꯋꯥꯔꯤꯌꯔꯅꯦ ꯍꯥꯏꯅꯔꯤꯕ ꯗꯣꯛꯇꯔ, ꯅꯔꯁ, ꯄꯨꯂꯤꯁ, ꯃꯦꯗꯤꯀꯦꯜ ꯁ꯭ꯇꯥꯐꯁꯤꯡ, MLA, minister, ꯗꯤꯄꯥꯔꯠꯃꯦꯟꯇꯦꯜꯒꯤ ꯁ꯭ꯇꯥꯐꯁꯤꯡ ꯈꯨꯗꯤꯡꯃꯛ ꯃꯈꯣꯏ ꯃꯈꯣꯏꯒꯤ ꯅꯨꯡꯁꯤꯔꯕ ꯃꯌꯨꯝ ꯃꯀꯩ ꯈꯨꯗꯤꯡꯃꯛ ꯂꯣꯏꯅ ꯊꯥꯗꯣꯛꯑꯒ ꯏꯔꯩꯕꯥꯛ ꯏꯔꯩꯆꯥꯁꯤꯡꯁꯤꯕꯨ ꯀꯟꯗꯕ ꯌꯥꯗꯦ ꯍꯥꯏꯗꯨꯅ ꯃꯈꯣꯏ ꯂꯥꯟꯖꯪ ꯑꯁꯤꯗ ꯆꯥꯎꯅ ꯁꯔꯨꯛ ꯌꯥꯔꯤꯕꯅꯤꯗꯅ꯫ ꯑꯗꯨꯅ ꯑꯩꯈꯣꯏꯁꯨ ꯊꯋꯥꯏ ꯌꯥꯎꯅ ꯍꯣꯠꯅꯕ ꯇꯥꯕ꯫ ꯑꯗꯨꯕꯨ ꯇꯥꯃꯣ, ꯍꯥ? ꯀꯩꯗꯧꯔꯒꯦ? ꯏꯊꯟꯇ ꯍꯤꯡꯕ ꯅꯠꯇꯦ ꯍꯥꯏꯕꯁꯤꯃꯗꯤ ꯀꯥꯎꯕꯤꯒꯅꯨ꯫ ꯑꯩ ꯀꯩꯗꯧꯕꯩ ꯀꯥꯎꯗꯣꯏꯅꯣ? ꯅꯪꯁꯦ ꯅꯊꯥꯅꯨꯡꯒꯤ ꯅꯆꯥꯕꯨ ꯆꯦꯠꯅ ꯅꯥꯀꯣꯜꯂꯤꯕꯤ, ꯃꯊꯧꯅꯥ ꯌꯥꯝꯅ ꯂꯩꯕꯤ ꯃꯃꯥ ꯑꯃꯅꯤ ꯍꯥꯏꯕꯁꯦ ꯀꯥꯎꯖꯗꯦ꯫ ꯌꯦꯡꯉꯨꯅꯦ, ꯌꯦꯡꯉꯨꯕ, ꯑꯩꯅ DC ꯑꯣꯏꯔꯝꯗ꯭ꯔꯕ ꯈꯨꯡꯒꯪ ꯅꯤꯉꯣꯜ ꯅꯤꯡꯊꯤꯕꯤ ꯆꯅꯨꯔꯥ ꯅꯪꯒ ꯊꯦꯡꯅꯔꯝꯒꯅꯤ ꯍꯥꯏꯕꯁꯦ ꯑꯩꯗꯤ ꯊꯥꯖꯗꯦꯕꯣ꯫ ꯍꯧꯖꯤꯛꯇꯤ ꯃꯃꯥ ꯑꯣꯏꯕꯒꯤ ꯊꯧꯗꯥꯡ ꯅꯪꯉꯣꯟꯗ ꯁꯤꯟꯅꯔꯦ꯫ ꯃꯃꯥ ꯑꯣꯏꯕꯤ ꯅꯈꯣꯏꯅ ꯅꯆꯥꯁꯤꯡꯕꯨ ꯂꯥꯏꯆꯠ ꯑꯁꯤꯗꯒꯤ ꯆꯦꯛꯁꯤꯟꯅ ꯁꯦꯟꯅꯍꯧꯗꯨꯅ ꯀꯜꯍꯧꯔꯕꯗꯤ ꯍꯌꯦꯡꯒꯤ ꯇꯨꯡꯒꯤ ꯈꯨꯟꯅꯥꯏ ꯑꯗꯣ ꯍꯤꯡꯒꯗꯧꯔꯤꯕꯅꯤ꯫ ꯀꯔꯤꯒꯨꯝꯕ ꯅꯈꯣꯏꯅ ꯅꯆꯥꯁꯤꯡꯕꯨ ꯂꯥꯏꯆꯠꯁꯤꯡꯁꯤꯗꯒꯤ ꯀꯟꯕ ꯉꯝꯍꯧꯗ꯭ꯔꯒꯅ ꯍꯌꯦꯡꯒꯤ ꯇꯨꯡꯒꯤ ꯈꯨꯟꯅꯥꯏ ꯑꯗꯣ ꯃꯥꯡꯒꯗꯧꯔꯤꯕꯅꯤ꯫ ꯑꯁꯦꯡꯕ꯫ ꯅꯠꯇ꯭ꯔꯥ? ꯃꯄꯥꯒꯤ ꯊꯥꯖꯕ ꯉꯥꯛꯄ ꯉꯝꯕꯤ ꯃꯃꯥ ꯑꯣꯏꯖꯒꯦ꯫ ꯅꯆꯥꯒꯤ ꯊꯋꯥꯏ ꯉꯥꯛꯂꯝꯃꯨ ꯅꯪꯅ꯫ ꯅꯆꯥꯒꯤ ꯊꯋꯥꯏ ꯉꯥꯛꯂꯝꯃꯨ ꯅꯪꯅ, ꯅꯐꯝꯗ ꯁꯤꯟꯅꯔꯦ ꯍꯌꯦꯡꯒꯤ ꯈꯨꯟꯅꯥꯏ꯫ ꯇꯔꯨ ꯇꯅꯥꯟꯕ ꯅꯤꯡꯊꯤꯕ ꯐꯤꯖꯣꯜꯅ, ꯇꯔꯨ ꯇꯅꯥꯟꯕ ꯅꯤꯡꯊꯤꯕ ꯐꯤꯖꯣꯜꯅ ꯃꯥꯏꯊꯣꯡꯗꯣ ꯈꯟꯖꯤꯜꯂꯣ, ꯊꯥꯞꯇꯣꯛꯂꯣ ꯃꯤꯉꯣꯟꯗꯒꯤ꯫ ꯁꯝꯕꯜꯅꯤ ꯅꯪꯗꯤ ꯅꯨꯡꯁꯤꯕ ꯏꯆꯥꯒꯤ, ꯏꯆꯥꯕꯨ ꯉꯥꯛꯂꯤꯕꯤ ꯊꯋꯥꯏ ꯑꯣꯏꯔꯤꯕꯤ, ꯏꯆꯥꯕꯨ ꯉꯥꯛꯂꯤꯕꯤ ꯊꯋꯥꯏ ꯑꯣꯏꯔꯤꯕꯤ, ꯊꯋꯥꯏ ꯑꯣꯏꯔꯤꯕꯤ꯫ ꯊꯦꯡꯈ꯭ꯔꯦꯅꯦ꯫ ꯁꯦ, ꯐꯔꯦ꯫ ꯑꯩ ꯆꯠꯂꯨꯈꯤꯒꯦꯀꯣ꯫ ꯍꯣꯏ꯫ ꯐꯖꯅ ꯂꯩꯔꯝꯃꯣ꯫ ꯇꯥꯃꯣ! ꯀꯩꯅꯣ? ꯌꯨꯝꯗꯒꯤ ꯃꯄꯥꯟ ꯍꯦꯛ ꯊꯣꯛꯄꯒ ꯃꯥꯁꯛ ꯁꯨꯡꯁꯣꯏ ꯁꯣꯏꯗꯅ ꯎꯞꯄꯤꯌꯣ꯫ ꯀꯥꯎꯔꯕꯣ? ꯀꯩꯅꯣꯅꯦ? ꯁꯣꯔꯤ꯫ ꯁꯦ, ꯑꯗꯣ, ꯒꯥꯔꯤꯗꯁꯨ ꯑꯩꯒꯤ ꯃꯥꯁꯛ ꯌꯥꯎꯍꯧꯋꯤ꯫ ꯍꯣꯏ꯫ ꯑꯗꯣ ꯅꯪꯅ ꯎꯞꯄꯤꯕꯁꯤꯅ ꯚꯥꯏꯔꯁꯀ ꯑꯃꯠꯇ ꯆꯪꯗꯕ ꯃꯥꯟꯗ꯭ꯔꯦ꯫ ꯐꯖꯅ ꯂꯩꯔꯝꯃꯨꯀꯣ꯫ ꯍꯣꯏ꯫ ꯌꯥꯝ ꯅꯥꯟꯅ ꯂꯩꯌꯨ꯫ ꯇꯔꯨ ꯇꯅꯥꯟꯅꯀꯣ꯫ ꯀꯩꯗꯧꯔꯒꯦ, ꯏꯃꯥ? ꯅꯣꯏꯁꯨ ꯏꯕꯦꯝꯃ, ꯏꯃꯥꯅ ꯍꯥꯏꯕꯁꯦ ꯂꯧꯗꯦ꯫ ꯑꯩꯕꯨ ꯋꯥ ꯌꯥꯝ ꯉꯥꯡꯕ ꯇꯥꯍꯜꯂꯤ ꯍꯦꯛꯇ꯫ ꯆꯪꯉꯣ, ꯆꯪꯉꯣ, ꯏꯃꯨꯡꯗ ꯆꯪꯉꯣ꯫ ꯏꯆꯥ ꯅꯨꯄꯥꯅꯦꯅ ꯑꯃꯇꯪ ꯄꯣꯛꯆꯕ ꯗꯤꯁꯤꯅꯦꯅ ꯂꯩꯔꯤꯁꯤꯁꯨ ꯂꯩꯕꯥꯛꯅ ꯀꯣꯚꯤꯗ ꯂꯥꯏꯆꯠꯀꯤ ꯋꯥꯉꯥꯡꯂꯣꯏꯅ ꯍꯥꯞꯄꯤꯈ꯭ꯔꯦ꯫ ꯌꯥꯏ, ꯃꯤꯌꯥꯝꯒꯤ ꯁꯦꯕꯥ ꯇꯧꯔꯁꯨ ꯌꯥꯏ꯫ ꯌꯨꯝꯗ ꯍꯜꯂꯛꯑꯅꯨ, ꯃꯇꯝ ꯈꯔꯗꯤ ꯑꯣꯐꯤꯁꯇ ꯂꯩꯒꯦꯔꯥ ꯀꯗꯥꯏꯗ ꯂꯩꯒꯦ? ꯅꯣꯏꯒꯤ ꯁꯝꯁꯥ ꯁꯝꯁꯥꯗꯣ ꯏꯃꯥ ꯌꯥꯝ ꯀꯤꯌꯦ ꯏꯕꯦꯝꯃ꯫ ꯍꯜꯂꯛꯏ, ꯃꯐꯤ ꯃꯔꯣꯟꯗꯣ ꯅꯤꯡꯊꯤꯅ ꯂꯧꯊꯣꯛꯑꯒ ꯅꯨꯡꯁꯥ ꯏꯁꯤꯡ ꯑꯁꯥꯕꯗ ꯁꯨꯗꯣꯛꯎ, ꯏꯃꯨꯡꯗ ꯄꯨꯁꯤꯟꯗ꯭ꯔꯤꯉꯩꯗ ꯍꯥꯏꯕꯁꯨ ꯂꯧꯗꯦ ꯅꯣꯏꯁꯨ꯫ ꯆꯪꯉꯣ, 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 ꯅꯪ ꯅꯥꯎꯄꯨꯔꯤꯕꯤꯅꯤ ꯏꯕꯦꯝꯃ꯫ ꯅꯈꯣꯏꯅꯤ ꯋꯥꯔꯤ ꯁꯥꯕꯗꯣ ꯏꯃꯥꯅ ꯑꯥꯗꯩ ꯎꯔꯕꯅꯤ꯫ ꯁꯝꯅꯅꯨ, ꯁꯝꯅꯅꯨ, ꯃꯇꯝ ꯈꯔꯗꯗꯤ ꯍꯥꯏꯕꯕꯨ ꯂꯧꯗꯦꯅꯦ ꯏꯕꯦꯝꯃ꯫ ꯏꯃꯥꯗꯕꯨ ꯋꯥ ꯌꯥꯝ ꯉꯥꯡꯕꯤ꯫ ꯆꯪꯉꯣ, ꯆꯪꯉꯣ, ꯆꯪꯉꯣ ꯏꯃꯨꯡꯗ꯫ ꯏꯃꯥ ꯁꯝꯁꯥ ꯁꯝꯁꯥꯗꯤ ꯌꯥꯝ ꯄꯥꯝꯗꯦ ꯏꯕꯦꯝꯃ꯫ ꯑꯩ ꯆꯦꯜꯂꯒꯅꯤ ꯑꯩ꯫ ꯆꯪꯁꯤꯜꯂꯛꯀꯅꯨ, ꯆꯪꯁꯤꯜꯂꯛꯀꯅꯨ꯫ ꯁꯔꯀꯥꯔꯅ ꯄꯤꯔꯤꯕ SOP ꯉꯥꯛꯅ ꯐꯨꯠ 6 6 ꯂꯥꯞꯅ ꯁꯣꯁꯤꯌꯦꯜ ꯗꯤꯁꯇꯦꯟꯁꯤꯡ ꯉꯥꯛꯁꯤ ꯍꯥꯏꯕꯗꯣ ꯑꯩ ꯌꯥꯏ ꯉꯝꯖꯒꯅꯤ꯫ ꯅꯣꯏ ꯀꯣꯚꯤꯗ ꯚꯦꯛꯁꯤꯟ ꯀꯥꯞꯄꯗꯤꯅꯦ ꯑꯩ ꯉꯝꯃꯣꯏ꯫ ꯃꯥꯛꯁ ꯎꯞꯄꯨ꯫ ꯍꯩꯃꯥ, ꯑꯩ ꯃꯥꯛꯁ ꯊꯅꯝꯃꯤ꯫ ꯃꯥꯛꯁ ꯎꯞꯄꯨ, ꯎꯞꯄꯤꯗꯨꯅꯤ ꯁꯣꯔ ꯍꯣꯟ ꯉꯝꯗꯗꯅ ꯑꯩ ꯅꯠꯇꯦꯅꯦ, ꯌꯨꯝꯗꯕꯨꯗꯤ ꯌꯥꯔꯦꯅꯦ, ꯐꯔꯦꯅꯦ꯫ ꯅꯪꯅ ꯉꯁꯥꯏ ꯎꯞꯄꯤꯕ ꯃꯥꯛꯁꯇꯨꯗꯤ ꯃꯑꯣꯡ ꯈꯨꯞꯇ ꯎꯞꯄꯦꯕ꯫ ꯃꯤ ꯀꯔꯛ ꯀꯔꯛ ꯏꯟꯅꯔꯀꯥꯟꯗ ꯅꯪꯅ ꯈꯗꯥꯡꯗ ꯃꯥꯛꯁ ꯎꯞꯄꯤꯗꯨ ꯀꯔꯤꯒꯤꯅꯣ ꯍꯥꯏꯕꯅꯤ? ꯀꯅꯥꯅꯕꯨ ꯍꯥ? ꯄꯥꯕꯨꯡ? ꯅꯠꯇꯦ, ꯑꯗꯨꯗꯤ ꯀꯣꯔꯣꯅꯥꯒꯤ ꯃꯍꯤꯛꯇꯨꯅ ꯋꯥꯟꯊ ꯋꯥꯟꯊꯅ ꯅꯣꯡꯒꯅꯦꯕ꯫ ꯀꯅꯥꯗꯕꯨ ꯃꯣꯏ ꯄꯥꯕꯨꯡ? ꯅꯣꯡꯉꯥꯟꯕꯗꯩ ꯅꯨꯃꯤꯠ ꯇꯥꯕ ꯃꯥꯛꯁꯇꯨꯕꯨ ꯑꯩꯅ ꯍꯣꯟꯗꯣꯛꯏꯕ ꯁꯣꯔꯗꯣ ꯑꯃꯨꯛꯁꯨ ꯍꯣꯟꯖꯜꯂꯦ, ꯑꯃꯨꯛꯁꯨ ꯍꯣꯟꯗꯣꯛꯑꯦ꯫ ꯃꯥꯛꯁ ꯃꯅꯨꯡꯗꯨꯗ ꯍꯨꯃꯥꯡꯅ ꯑꯃꯨꯛ ꯇꯧꯕ ꯃꯐꯝ ꯃꯔꯥꯡ ꯈꯪꯗꯦ꯫ ꯉꯥꯏꯍꯥꯛ ꯉꯥꯏꯍꯥꯛꯁꯨ ꯂꯧꯊꯣꯛꯇꯗꯤ ꯁꯤꯔꯣꯏꯗ꯭ꯔꯣ? ꯃꯥꯛꯁꯁꯤ ꯎꯞꯄꯒꯤ ꯉꯥꯛꯇꯪ ꯑꯋꯥꯕ ꯈꯥꯡꯕꯗ ꯅꯪ ꯀꯩꯗꯧꯔꯛꯀꯅꯤ ꯈꯪꯕ꯭ꯔꯥ? ꯍꯥ? ꯃꯗꯨꯅꯅꯦ ꯀꯣꯔꯣꯅꯥꯅ ꯆꯪꯉꯛꯀꯗꯕꯗꯨ ꯊꯣꯡ ꯂꯣꯟꯗ ꯊꯝꯗꯣꯔꯤꯕ꯫ ꯅꯪꯅ ꯀꯔꯤꯒꯨꯝꯕ ꯍꯦꯛ ꯃꯥꯛꯁꯁꯤ ꯀꯥꯎꯗꯅ ꯍꯨꯟꯇꯣꯛꯈꯤꯕ ꯃꯇꯝꯗ ꯀꯣꯔꯣꯅꯥꯁꯦ ꯆꯪꯁꯤꯜꯂꯛꯑꯒ ꯅꯈꯧꯔꯤ ꯆꯔꯝꯗꯨꯗ ꯅꯦꯠꯇꯅ ꯆꯤꯛꯇꯅ ꯇꯞꯇ ꯇꯠ ꯇꯠ ꯊꯠꯂꯛꯑꯗꯤ ꯅꯪ ꯀꯩꯗꯧꯅꯤ ꯈꯪꯕ꯭ꯔꯥ? ꯍꯥ? ꯑꯍꯤꯡꯒꯁꯦ ꯑꯩ ꯇꯨꯝꯐꯝ ꯈꯪꯉꯣꯏꯗꯣꯏꯅꯦ꯫ ꯃꯄꯥ, ꯑꯩ ꯀꯩꯅꯣꯝ ꯇꯧꯔꯦ, ꯑꯩ ꯁꯤꯔꯦ, ꯇꯧꯔꯛꯀꯗꯣꯏꯅꯤ꯫ ꯀꯔꯤ ꯁꯞꯇꯅꯣꯅꯦ ꯑꯗꯨ? ꯀꯔꯤ ꯁꯞꯇꯗꯤ ꯀꯩꯅꯣ? ꯀꯔꯤ ꯁꯞꯇꯗꯤ ꯀꯩꯅꯣ? ꯍꯥ? ꯅꯪꯅ ꯍꯤꯗꯥꯛ ꯀꯥꯞꯁꯦꯅ ꯀꯧꯃꯤꯟꯅ ꯆꯠꯃꯤꯟꯅꯔꯨꯔꯦ, ꯑꯗꯨꯒ ꯅꯪꯅ ꯍꯦꯛꯇ ꯆꯦꯟꯈꯤꯕ꯫ ꯅꯪ ꯑꯣꯖꯥꯅꯤꯀꯣ, ꯅꯪ ꯑꯣꯖꯥꯅꯤꯀꯣ ꯅꯪ꯫ ꯀꯩꯅꯣ ꯃꯣꯏ ꯄꯥꯕꯨꯡ ꯑꯩꯕꯨ ꯑꯣꯖꯥꯅꯤ ꯀꯩꯗꯧꯔꯒꯦ? ꯑꯩ ꯑꯣꯖꯥ ꯅꯠꯇꯦ, ꯀꯅꯥꯅ ꯍꯥꯏꯔꯛꯑꯒꯦ? ꯅꯠꯇꯦ, ꯅꯪꯒꯨꯝꯕ ꯑꯣꯖꯥ ꯑꯣꯏꯕꯤ ꯅꯪꯅ ꯑꯗꯨꯃꯥꯏꯅ ꯁꯨꯝ ꯇꯧꯔꯒꯗꯤ ꯈꯥꯃꯦꯟ ꯌꯣꯟꯕꯤ, ꯐꯗꯤꯒꯣꯝ ꯌꯣꯟꯕꯤ, ꯃꯐꯝ ꯃꯆꯥ ꯃꯆꯥ ꯐꯝꯃꯤꯕ ꯂꯥꯏꯔꯤꯛ ꯂꯥꯏꯁꯨ ꯍꯩꯇꯕꯁꯤꯡꯅ ꯀꯔꯤ ꯇꯧꯔꯝꯒꯗꯒꯦ ꯈꯟꯕꯗ ꯑꯩ ꯉꯥꯎꯔꯦꯃꯦ꯫ ꯑꯗꯨꯃꯥꯏꯅꯒꯗꯤ ꯍꯥꯏꯕꯤꯅꯨꯗ꯫ ꯀꯔꯤꯒꯤ? ꯍꯦꯟꯖꯥꯡ ꯌꯣꯟꯕꯤ, ꯈꯥꯃꯦꯟ ꯌꯣꯟꯕꯤ, ꯐꯗꯤꯒꯣꯝ ꯌꯣꯟꯕꯤꯒ ꯄ꯭ꯔꯃꯥꯟ ꯇꯧꯕꯤꯔꯛꯀꯅꯨ ꯃꯣꯏ ꯄꯥꯕꯨꯡ꯫ ꯑꯩ ꯑꯣꯖꯥꯅꯤ꯫ ꯑꯣꯖꯥ ꯑꯃ ꯑꯣꯏꯅ ꯁꯥꯇ꯭ꯔꯁꯤꯡꯗ ꯀꯣꯔꯣꯅꯥ ꯚꯥꯏꯔꯁꯀꯤ ꯃꯇꯥꯡꯗ ꯐꯖꯅ ꯑꯦꯛꯁꯄ꯭ꯂꯦꯟ ꯇꯧꯔꯒ ꯇꯥꯛꯆꯔꯤꯕꯅꯤ꯫ ꯑꯩ ꯍꯧꯔꯛꯐꯝ ꯈꯪꯗꯕ ꯍꯥ ꯑꯣꯖꯥꯅꯤ, ꯑꯗꯨꯒ ꯈꯪꯗꯕꯒꯗꯤ ꯍꯥꯏꯕꯤꯔꯛꯀꯅꯨ ꯃꯣꯏ ꯄꯥꯕꯨꯡ꯫ ꯍꯦ, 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 ꯍꯦ꯫ ꯅꯪꯅꯦ ꯑꯣꯖꯥ ꯑꯣꯏ ꯇꯥꯔꯗꯤ ꯐꯔꯦ, ꯑꯩ ꯋꯥ ꯑꯃ ꯍꯥꯏꯒꯦ꯫ ꯅꯪꯅ ꯁꯥꯇ꯭ꯔ ꯁꯥꯇ꯭ꯔꯤꯁꯤꯡꯗ ꯀꯣꯔꯣꯅꯥ ꯚꯥꯏꯔꯁꯀꯤ ꯃꯇꯥꯡꯗ ꯅꯪ ꯀ꯭ꯂꯥꯁꯀ ꯂꯧꯈ꯭ꯔꯕ? ꯂꯧꯈ꯭ꯔꯦ꯫ ꯂꯧꯈ꯭ꯔꯦ? ꯑꯗꯨ ꯑꯣꯏꯔꯗꯤ ꯑꯃꯨꯛ ꯍꯟꯅ ꯂꯧ, ꯑꯩ ꯇꯥꯒꯦ꯫ ꯍꯩꯃꯥ, ꯃꯣꯏ ꯄꯥꯕꯨꯡ꯫ ꯑꯩ ꯇꯥꯒꯦ ꯍꯥꯏꯔꯣ? ꯃꯣꯏ ꯄꯥꯕꯨꯡꯒꯤ ꯃꯀꯣꯛꯇꯒꯤ ꯍꯦꯛ ꯍꯦꯛ ꯍꯧꯒꯠꯂꯛꯄꯤ ꯊꯧ ꯂꯩꯇꯕꯒꯤ ꯍꯧꯅꯕꯤꯗꯣ ꯑꯩ ꯌꯥꯝ ꯋꯥꯏ, ꯉꯝꯗꯦ꯫ ꯑꯩ ꯃꯀꯣꯛꯇꯩ ꯍꯧꯕꯒ ꯑꯩ ꯃꯀꯣꯛꯇꯩ ꯍꯧꯗꯕ ꯌꯥꯔꯣꯏꯅꯦ, ꯆꯪꯉꯤꯗꯨꯅꯦ꯫ ꯃꯣꯏ ꯃꯅꯥꯛꯇ ꯆꯪꯕꯁꯨ ꯀꯤꯅꯦ, ꯃꯥ ꯃꯥꯛꯁ ꯎꯞꯄꯦꯅꯦ꯫ ꯍꯩꯃꯥ, ꯅꯠꯇꯦ, ꯅꯪꯁꯦ ꯃꯀꯣꯛ ꯃꯈꯣꯡ ꯑꯗꯨ ꯃꯁꯤꯡ ꯃꯨꯟꯅ ꯈꯟꯒꯗꯕꯅꯤ, ꯈꯪꯕ꯭ꯔꯥ? ꯃꯀꯣꯛ ꯃꯈꯣꯡ ꯍꯥꯏꯁꯤ ꯈꯪꯉꯛꯄ ꯃꯇꯝꯗꯅꯤ ꯃꯤꯑꯣꯏꯕꯅ ꯀ꯭ꯂꯤꯌꯥꯔ ꯑꯣꯏꯔꯛꯀꯗꯣꯏꯁꯦ꯫ ꯍꯥ? ꯃꯀꯣꯛ ꯀꯔꯤꯅꯣ ꯍꯥꯏꯕꯁꯤ ꯈꯪꯗꯕꯗꯒꯤ, ꯍꯧꯔꯛꯐꯝ ꯀꯔꯤꯅꯣ ꯁꯤ ꯈꯪꯗꯕꯗꯒꯤ, ꯀꯧꯕ꯭ꯔꯨ ꯆꯤꯡꯗꯣꯟꯗ ꯄꯣꯄꯤ ꯊꯥꯖꯟꯗꯅ ꯒꯟꯖꯥ ꯀꯥꯅꯤ ꯁꯥꯗꯅ ꯂꯝ ꯈꯣꯝꯖꯟꯗꯣꯏ ꯇꯧꯔꯛꯏꯁꯦ ꯅꯪ ꯄꯥꯎ ꯇꯥꯕ꯭ꯔꯥ? ꯇꯥꯕ꯭ꯔꯥ? ꯑꯗꯨ ꯃꯀꯣꯛꯀ ꯃꯈꯣꯡꯒ ꯁꯝꯅꯗꯕꯗꯩꯅꯤ꯫ ꯚꯥꯞ ꯇꯥꯏꯀꯣ? ꯑꯗꯨꯅ ꯍꯧꯖꯤꯛꯇꯤ ꯑꯩ ꯅꯉꯣꯟꯗ ꯋꯥ ꯑꯃ ꯍꯥꯏꯒꯦ, ꯃꯨꯟꯅ ꯇꯥꯎ꯫ ꯀꯣꯔꯣꯅꯥ ꯚꯥꯏꯔꯁꯀꯤ ꯅꯥꯔꯤꯕꯁꯤꯗ ꯚꯦꯛꯁꯤꯟ ꯀꯥꯞꯊꯣꯛꯑꯒ ꯐꯒꯅꯤ ꯍꯥꯏꯕꯁꯤ ꯀꯅꯥꯅ ꯍꯥꯏꯔꯛꯏ? ꯀꯅꯥꯅ ꯍꯥꯏꯔꯛꯏ? ꯍꯥ? ꯚꯦꯛꯁꯤꯟ ꯀꯥꯞꯄ ꯌꯥꯗꯦ ꯍꯥꯏꯕꯁꯤꯅ ꯀꯅꯥꯅ ꯍꯥꯏꯔꯛꯏꯁꯦ? ꯍꯧꯔꯛꯐꯝ ꯑꯅꯤꯁꯦ ꯊꯤꯌꯨ꯫ ꯍꯧꯔꯛꯐꯝ ꯑꯅꯤꯁꯦ ꯊꯤꯌꯨ꯫ ꯍꯧꯖꯤꯛꯇꯤ ꯑꯩꯅ ꯁꯨꯝ ꯇꯥꯕꯗꯗꯤ ꯚꯦꯛꯁꯤꯟ ꯀꯥꯞꯄꯁꯤꯅ ꯑꯔꯣꯏꯕ ꯎꯄꯥꯏꯅꯤ, ꯃꯁꯤ ꯅꯠꯇꯕꯗꯤ ꯂꯩꯇꯦ ꯍꯥꯏꯕꯁꯤ ꯀꯅꯥꯅ ꯂꯥꯎꯊꯣꯔꯛꯀꯦꯕꯅꯦ? ꯄ꯭ꯔꯤꯊꯤꯕꯤꯒꯤ ꯈꯪ ꯍꯩꯔꯕ, ꯃꯀꯣꯛ ꯇꯥꯡꯉꯕ, ꯃꯀꯣꯏ ꯆꯣꯝꯃꯕ ꯗꯥꯛꯇꯔ ꯃꯌꯥꯝꯗꯨꯅ ꯄꯨꯊꯣꯔꯛꯏꯕꯅꯤꯅꯦ꯫ ꯃꯣꯏ ꯕꯥꯕꯨ꯫ ꯈꯪꯉꯕ꯭ꯔꯥ? ꯀꯅꯥꯅ ꯂꯥꯎꯊꯣꯔꯛꯏꯕ? ꯚꯥꯔꯠꯀꯤ ꯄ꯭ꯔꯥꯏꯝ ꯃꯤꯅꯤꯁꯇꯔꯅ ꯂꯥꯎꯊꯣꯔꯛꯏꯕ꯫ ꯃꯅꯤꯄꯨꯔꯗ ꯀꯅꯥꯅ ꯂꯥꯎꯊꯣꯔꯛꯏꯕ? ꯃꯅꯤꯄꯨꯔꯒꯤ ꯆꯤꯐ ꯃꯤꯅꯤꯁꯇꯔꯅ ꯂꯥꯎꯊꯣꯔꯛꯏꯕ꯫ ꯚꯦꯛꯁꯤꯟ ꯀꯥꯞꯀꯨꯝꯁꯦ ꯍꯥꯏꯁꯤꯅ ꯀꯅꯥꯅ ꯂꯥꯎꯊꯣꯔꯛꯏ? ꯑꯩꯈꯣꯏ ꯁ꯭ꯋꯥꯏꯗ ꯂꯩꯄꯨꯡ ꯐꯝꯕꯒꯤ ꯄꯟꯗꯤꯠ ꯌꯥꯝ ꯂꯩꯌꯦ꯫ ꯃꯣꯏ ꯃꯌꯥꯝꯗꯨꯅ ꯄꯨꯟꯅ ꯇꯥꯟꯅꯔꯒ ꯂꯥꯎꯊꯣꯛꯏꯕ꯫ ꯈꯪꯕ꯭ꯔꯥ? ꯑꯗꯩꯗ ꯀꯔꯤ ꯍꯥꯏꯅꯔꯦ? ꯃꯣꯏꯅ ꯁꯣꯀꯥ ꯁꯥꯟꯅꯕ ꯑꯝꯗ ꯍꯥꯏꯅꯔꯤꯕꯅꯤ, ꯍꯣꯇꯦꯜꯗ ꯍꯥꯏꯅꯔꯤꯕꯅꯤ, ꯑꯗꯒꯤ ꯖꯨꯋꯥ ꯁꯥꯟꯅꯕ ꯑꯝꯗ ꯍꯥꯏꯅꯔꯤꯕꯅꯤ꯫ ꯑꯗꯨꯒꯤ ꯄꯥꯎꯗꯨꯗ ꯅꯪꯅ ꯊꯥꯖꯔꯒ ꯆꯤꯐ ꯃꯤꯅꯤꯁꯇꯔꯅ ꯂꯥꯎꯊꯣꯛꯏꯗꯣ ꯊꯥꯖꯗꯦ ꯍꯥꯏꯕ ꯋꯥꯍꯩꯁꯤꯕꯨ, ꯁꯤꯕꯨ ꯃꯄꯩ ꯃꯀꯣꯛ ꯈꯪꯕꯩ ꯋꯥꯔꯤꯔꯕ? ꯍꯣꯏ, ꯕꯥꯕꯨꯡ꯫ ꯅꯪ ꯍꯧꯔꯛꯐꯝ ꯈꯪꯗꯦ, ꯅꯪ ꯍꯧꯔꯛꯐꯝ ꯊꯤꯌꯨ, ꯍꯧꯔꯛꯐꯝ ꯊꯤꯌꯨ꯫ ꯄꯦꯜꯂꯕꯅꯤꯗ ꯑꯩ꯫ ꯍꯧꯔꯛꯐꯝ ꯈꯪꯖꯩ ꯑꯩ ꯐꯖꯅ꯫ ꯀꯣꯔꯣꯅꯥ ꯚꯥꯏꯔꯁ ꯍꯥꯏꯁꯦ, ꯄꯥꯕꯨꯡ, ꯍꯧꯖꯤꯛꯇ ꯂꯥꯛꯄ ꯅꯠꯇꯦ, ꯁꯦꯀꯦꯟ ꯋꯦꯕꯅꯦ ꯁꯤ꯫ ꯑꯁꯤꯁꯨ ꯑꯗꯨꯝ ꯐꯥꯔꯁ ꯋꯦꯕꯇꯒꯤ ꯐꯖꯅ ꯈꯪꯖꯈ꯭ꯔꯕꯅꯤ꯫ ꯃꯣꯏ ꯄꯥꯕꯨꯡꯅ ꯌꯥꯝ ꯊꯥꯖꯕꯤꯗ꯭ꯔꯒꯅꯦ, ꯑꯩ ꯍꯥꯏꯖꯔꯛꯀꯦ, ꯃꯨꯟꯅ ꯇꯥꯕꯤꯌꯨ꯫ ꯍꯥꯏꯌꯨ, ꯍꯥꯏꯌꯨ꯫ ꯀꯣꯚꯤꯗ-19 ꯍꯥꯏꯕꯗꯤ ꯀꯣꯔꯣꯅꯥ ꯚꯥꯏꯔꯁ ꯗꯤꯖꯤꯖ 2019, ꯁꯣꯛ 2019, ꯑꯗꯨꯗꯒꯤ ꯍꯧꯔꯛꯄ꯫ ꯃꯁꯤ ꯃꯣꯏ ꯄꯥꯕꯨꯡ ꯀꯔꯤ, ꯁꯥꯔꯁꯀꯣꯞ ꯀꯧꯕ ꯚꯥꯏꯔꯁ ꯑꯗꯨꯅ ꯊꯣꯛꯍꯟꯕꯅꯤ꯫ ꯁꯥꯔꯁꯀꯣꯞ ꯍꯥꯏꯕꯗꯤ ꯈꯪꯗ꯭ꯔꯕ? Severe acute respiratory syndrome. ꯈꯪꯉꯦꯗꯅ, ꯑꯩ ꯈꯪꯖꯩ ꯍꯥꯏꯔꯒ꯫ ꯑꯣꯏꯔꯁꯨ ꯈꯪꯉꯤꯕ ꯅꯪꯅ ꯑꯗꯨ ꯌꯧꯅ ꯍꯤꯗꯥꯛ ꯀꯥꯞꯁꯦ ꯌꯥꯗ꯭ꯔꯒꯗꯤ, ꯅꯠꯇꯦ, ꯑꯣꯛꯇꯣ ꯊꯧꯕꯒꯤ ꯅꯨꯄꯤ, ꯑꯣꯖꯥ ꯑꯣꯏꯔꯤꯕ ꯅꯨꯄꯤ ꯅꯪꯅ ꯌꯥꯗ꯭ꯔꯒꯗꯤ ꯑꯣꯛꯇꯣ ꯊꯧꯕꯒꯤ ꯅꯨꯄꯤ ꯑꯉꯥꯡ, ꯑꯗꯩ ꯗ꯭ꯔꯥꯏꯚꯔꯒꯤ ꯅꯨꯄꯤ ꯑꯉꯥꯡꯗꯤ ꯀꯔꯤ ꯈꯪꯉꯝꯗꯣꯏꯕ? ꯃꯣꯏ ꯄꯥꯕꯨꯡ, ꯑꯩ ꯍꯥ, ꯀꯔꯤ ꯈꯪꯉꯝꯗꯣꯏꯅꯣ? ꯉꯝꯖꯔꯣꯏ, ꯑꯩ ꯌꯥꯝ ꯀꯤꯖꯩ꯫ ꯑꯦ, ꯀꯥꯞꯇꯕ ꯁꯨꯃꯥꯏꯅ ꯅꯪ ꯀꯥꯞꯀꯦ ꯍꯥꯏꯕ꯭ꯔꯥ, ꯀꯥꯞꯄꯣꯏ ꯍꯥꯏꯕ꯭ꯔꯥ? ꯍꯩꯃꯥ, ꯃꯣꯏ ꯄꯥꯕꯨꯡ, ꯑꯩꯕꯨꯅꯦ ꯍꯥꯏꯕ ꯏꯟꯗꯕꯤꯅꯤ, ꯂꯝꯍꯦꯟꯕꯤꯅꯤꯁꯨ ꯍꯥꯏꯕꯤꯒꯅꯨ꯫ ꯑꯩ ꯚꯦꯛꯁꯤꯟ ꯀꯥꯞꯄꯗꯨꯗꯗꯤ ꯑꯩ ꯉꯝꯖꯔꯣꯏ, ꯌꯥꯝ ꯀꯤꯖꯩ ꯑꯩ ꯃꯤꯔꯛ ꯅꯠꯇꯦ, ꯅꯪꯅ ꯀꯤꯔꯤꯁꯤ ꯀꯔꯤ ꯃꯔꯝꯒꯤꯅꯣ ꯍꯥꯏꯕꯅꯤ? ꯍꯩꯃꯥ, ꯃꯣꯏ ꯄꯥꯕꯨꯡ, ꯀꯣꯚꯤꯗ ꯚꯦꯛꯁꯤꯟ ꯍꯦꯛ ꯀꯥꯞꯄꯨꯔ ꯍꯜꯂꯛꯄꯗ ꯁꯤ ꯍꯥꯏꯅꯔꯤꯗꯨꯗꯤ ꯃꯣꯏ ꯄꯥꯕꯨꯡ꯫ ꯀꯅꯥ ꯍꯥꯏꯕ? ꯃꯣꯕꯥꯏꯜꯗ꯫ ꯃꯣꯕꯥꯏꯜꯗ? ꯐꯦꯁꯕꯨꯛꯇ, ꯋꯥꯆꯞꯇ꯫ ꯃꯣꯏ ꯄꯥꯕꯨꯡ ꯃꯣꯕꯥꯏꯜ ꯄꯥꯏꯗꯨ ꯅꯣꯡꯐꯥꯎ ꯐꯥ ꯌꯦꯡꯗꯕ꯭ꯔꯣ? ꯑꯗꯨ ꯃꯋꯥ ꯂꯧꯗꯦ, ꯑꯩꯅ ꯃꯋꯥ ꯂꯧꯗꯦ꯫ ꯏꯃꯥ, ꯀꯌꯥ? ꯑꯩꯗꯤ ꯑꯗꯣꯝꯗ ꯃꯋꯥ ꯂꯧꯗꯦ, ꯑꯩꯗꯤ ꯀꯥꯞꯁꯤ ꯑꯩꯗ ꯃꯋꯥ ꯂꯧꯏꯅ ꯑꯗꯨꯝ ꯅꯋꯥ ꯊꯣꯛ ꯂꯧꯗꯦ꯫ ꯃꯤꯅ ꯍꯥꯏꯖꯤꯜꯂꯒ ꯍꯦꯛꯇ ꯂꯧꯏ꯫ ꯅꯠꯇꯦ, ꯃꯤꯅ ꯀꯣꯔꯣꯅꯥ ꯚꯥꯏꯔꯁ ꯀꯥꯞꯄꯗ, ꯀꯩꯒꯤ ꯚꯦꯛꯁꯤꯟ ꯀꯥꯞꯄꯗ ꯁꯤꯌꯦꯅ ꯁꯟꯗꯣꯔꯛꯑꯗꯤ, ꯅꯪꯁꯨ ꯀꯣꯔꯣꯅꯥ ꯚꯥꯏꯔꯁ ꯀꯥꯞꯄꯨꯕꯗꯒꯤ ꯈꯣꯡ ꯈꯔ ꯈꯔ ꯆꯤꯡꯕꯗꯨ ꯐꯔꯦꯅ ꯑꯃꯨꯛꯇ ꯁꯟꯗꯣꯛ ꯌꯥꯗ꯭ꯔꯣ ꯅꯪꯁꯨ? ꯍꯩꯃꯥ꯫ ꯍꯥ? ꯍꯥ? ꯂꯣꯛ ꯌꯥꯝ ꯊꯨꯡꯒꯜꯂꯝꯕꯅꯤ ꯑꯩꯁꯦ, ꯚꯦꯛꯁꯤꯟ ꯀꯥꯞꯄꯗꯒꯤ ꯐꯔꯦꯅ ꯁꯟꯗꯣꯛꯄ ꯌꯥꯗ꯭ꯔꯕ? ꯑꯗꯨ ꯍꯩꯇꯦꯅꯦ꯫ ꯍꯥ? ꯃꯤꯅ ꯉꯥꯡꯕ ꯋꯥ ꯂꯧꯔꯨꯅꯨꯅꯦ꯫ ꯑꯁ꯫ ꯑꯗꯨꯗꯁꯨ ꯅꯠꯇꯦ ꯃꯣꯏ ꯄꯥꯕꯨꯡ꯫ ꯀꯔꯤ? ꯚꯦꯛꯁꯤꯟ ꯀꯥꯞꯄꯨꯕꯗꯒꯤ ꯍꯥ ꯆꯥꯃꯁ ꯅꯥꯄꯤ ꯄꯨꯈꯝꯅ, ꯏꯃꯥ, ꯑꯩ ꯇꯨ ꯆꯨꯡꯉꯤ, ꯑꯩ ꯃꯣꯏ ꯄꯥꯕꯨꯡ, ꯑꯩ ꯉꯝꯖꯔꯣꯏ, ꯑꯩ꯫ ꯍꯣꯏ, ꯑꯗꯨꯗꯤ ꯂꯣꯛꯗꯥꯎꯟ ꯇꯧꯕꯁꯤ ꯀꯨꯏꯔꯛꯄꯅꯤꯅ ꯇꯟꯗꯅ ꯀꯣꯔꯣꯅꯥ ꯚꯥꯏꯔꯁꯀꯤ ꯀꯤꯕꯒꯤ ꯃꯄꯥꯟꯗ ꯇꯟꯃꯟꯈꯤꯗ ꯃꯄꯥꯟ ꯁꯣꯛ ꯊꯣꯛꯇꯕ, ꯏꯔꯨꯖꯗꯕ ꯃꯤ ꯌꯥꯝ ꯂꯩꯅꯦ꯫ ꯈꯪꯕ꯭ꯔꯥ? ꯏꯔꯨꯖꯗ꯭ꯔꯕꯅꯤꯅ ꯍꯨꯃꯥꯡꯗꯣ ꯁꯧꯔꯛꯄꯗꯨꯒ ꯒꯣꯝ ꯑꯣꯏꯗꯅ ꯅꯨꯔꯥꯗꯨꯅ ꯆꯥꯃꯁꯇ ꯄꯪꯅꯞꯇ ꯅꯞꯄꯤꯕꯅꯤꯅꯦ꯫ ꯍꯩꯃꯥ꯫ ꯍꯥ? ꯑꯗꯨꯃꯥꯏꯅ ꯅꯪꯁꯨ ꯁꯟꯗꯣꯛꯎꯅꯦ꯫ ꯍꯥ? ꯅꯪ ꯀꯔꯤꯝꯇ ꯋꯥꯈꯜ ꯇꯥꯗꯦꯅꯦ꯫ ꯃꯣꯏ ꯄꯥꯕꯨꯡ꯫ ꯅꯠꯇꯦ, ꯃꯤꯁꯤꯡꯁꯤꯅ ꯇꯧꯔꯤꯁꯤ ꯌꯦꯡꯉꯨ ꯍꯥꯏꯕ꯫ ꯂꯩꯉꯥꯛꯅ ꯂꯥꯎꯊꯣꯛꯏꯕꯁꯦ ꯑꯃꯨꯛꯇꯗꯤ ꯆꯠꯂꯒ ꯌꯦꯡꯉꯨꯗꯅ꯫ ꯃꯅꯥ ꯀꯟꯗꯅ ꯂꯩꯔꯅꯤ꯫ ꯑꯗꯩꯗꯤ ꯑꯋꯥ ꯑꯅꯥ ꯈꯨꯗꯣꯡꯊꯤꯕ ꯇꯥꯔꯒꯅ ꯂꯩꯉꯥꯛꯇ ꯑꯃꯨꯛ ꯇꯥꯏꯁꯤꯟꯕꯤꯔꯅꯤ꯫ ꯅꯠꯇꯦ, ꯃꯍꯤꯛꯁꯤꯕꯨ, ꯍꯟꯗꯛꯀꯤ ꯀꯣꯔꯣꯅꯥꯁꯤꯕꯨ ꯂꯩꯉꯥꯛꯅ ꯄꯨꯊꯣꯛꯄ꯭ꯔꯣ? ꯂꯩꯉꯥꯛꯅ ꯄꯨꯊꯣꯛꯄ꯭ꯔꯣ? ꯑꯩ ꯂꯩꯉꯥꯛꯅ ꯄꯨꯊꯣꯛꯄꯅꯤꯗꯤ ꯍꯥꯏꯖꯗꯦꯗꯅ ꯃꯣꯏ ꯄꯥꯕꯨꯡ꯫ ꯍꯥꯏꯗ꯭ꯔꯗꯤ ꯅꯪ ꯑꯗꯨ ꯇꯧ ꯌꯥꯗ꯭ꯔꯣ? ꯃꯣꯏ ꯄꯥꯕꯨꯡ, ꯇꯁꯦꯡꯅ ꯍꯥꯏꯖꯔꯤꯁꯤꯅꯤ, ꯅꯅꯥꯏꯕꯨ ꯋꯥꯔꯧꯕꯤꯒꯅꯨ, ꯚꯦꯛꯁꯤꯟ ꯀꯥꯞꯄꯣ ꯁꯤꯗꯗꯤ ꯍꯥꯏꯕꯤꯒꯅꯨ꯫ ꯑꯩ ꯃꯣꯏ ꯄꯥꯕꯨꯡꯅ ꯍꯥꯏꯕ ꯈꯨꯗꯤꯡꯃꯛ ꯏꯟꯖꯒꯅꯤ꯫ ꯑꯩ ꯂꯝꯍꯦꯟꯕꯤ ꯇꯥꯍꯟꯕꯤꯒꯅꯨ ꯃꯣꯏ꯫ ꯑꯣ, ꯅꯪ ꯚꯦꯛꯁꯤꯟ ꯀꯥꯞꯄꯔꯣꯏ? ꯐꯔꯦ, ꯐꯔꯦ, ꯑꯩꯒꯤ ꯗꯤꯁꯤꯖꯟ ꯑꯃ ꯂꯧꯒꯦ ꯉꯁꯤꯗꯤ꯫ ꯂꯩꯀꯥꯏ ꯃꯆꯥ, ꯃꯨꯟꯅ ꯃꯨꯟꯅ ꯇꯥꯔꯣ꯫ ꯂꯩꯉꯥꯛꯅ ꯂꯥꯎꯊꯣꯛꯏꯁꯦ, ꯚꯦꯛꯁꯤꯟ ꯀꯥꯞꯇꯕ ꯃꯤꯗꯤꯅꯦ ꯑꯁꯥ ꯂꯩꯇ꯭ꯔꯦ, ꯚꯦꯛꯁꯤꯟ ꯀꯥꯞꯄꯕ ꯃꯤꯗꯨꯗꯤꯅꯦ ꯑꯁꯥ ꯂꯩꯔꯦ, ꯅꯥꯔꯁꯨ ꯍꯤꯡꯒꯅꯤ ꯍꯥꯏꯔꯦ꯫ ꯑꯗꯨꯅꯅꯦ, ꯀꯣꯔꯣꯅꯥꯒꯤ ꯂꯥꯏꯆꯠꯁꯤꯅꯅꯦ ꯑꯩꯈꯣꯏ ꯃꯤꯑꯣꯏꯕ ꯌꯣꯜꯂꯛꯀꯦꯅ ꯍꯣꯠꯅꯔꯛꯄ ꯃꯇꯝꯗ ꯈ꯭ꯋꯥꯏꯗꯒꯤ ꯑꯔꯣꯏꯕ ꯄꯥꯝꯕꯩꯗꯤ ꯀꯔꯤ ꯑꯣꯏꯔꯦ? ꯚꯦꯛꯁꯤꯟ ꯀꯥꯞꯄꯅ ꯑꯣꯏꯔꯦ꯫ ꯅꯪ ꯅꯪꯒꯤ ꯅꯨꯄꯤ, ꯅꯪꯒꯤ ꯅꯆꯥ ꯅꯃꯧꯁꯤꯡꯗꯣ ꯉꯁꯤꯗꯒꯤꯗꯤ ꯚꯦꯛꯁꯤꯟ ꯀꯥꯞꯅꯅꯕ ꯍꯦꯗ ꯑꯣꯐ the family ꯅꯁꯥ ꯅꯁꯥꯅ ꯍꯣꯠꯅꯔꯣ꯫ ꯑꯩꯗꯤ ꯉꯁꯤꯗꯤ ꯏꯃꯨꯡ ꯑꯁꯤꯒꯤ ꯍꯦꯗ ꯑꯣꯐ ꯐꯦꯃꯤꯂꯤꯅꯤꯅ ꯑꯩꯒꯤ ꯅꯨꯄꯤ ꯚꯦꯛꯁꯤꯟ ꯀꯥꯞꯅꯕ ꯀꯥꯎꯕ ꯍꯧꯔꯒꯦ꯫ ꯁꯤꯗꯕꯨ ꯋꯥꯈꯜ ꯇꯥꯔꯛꯇ꯭ꯔꯕ ꯈꯥꯏꯅꯈ꯭ꯔꯗꯕꯅꯤ ꯑꯩ꯫ ꯀꯩꯗꯧꯅꯒꯦ, ꯏꯁꯩ ꯁꯛꯄꯤ ꯅꯨꯄꯤ ꯑꯃ ꯂꯧꯔ ꯂꯣꯏꯔꯦ ꯀꯩꯅꯣ꯫ ꯑꯩꯈꯣꯏꯁꯨ ꯏꯁꯩ ꯁꯛꯄ ꯗꯨꯍꯥꯔꯅꯤ ꯀꯩꯅꯣ, ꯐꯥꯎꯔꯤꯕꯤ ꯀꯩꯅꯣ꯫ ꯑꯦꯔꯥ꯫ DCꯒꯤ ꯃꯃꯥꯅꯦꯕ ꯃꯥ꯫ ꯏꯆꯥꯅꯨꯄꯥ DCꯅꯦꯕ꯫ ꯂꯩꯄꯥꯛ ꯃꯤꯌꯥꯝ ꯋꯥꯈꯜ ꯇꯥꯍꯜꯂꯤꯕꯅꯦꯕ꯫ ꯑꯗꯨꯁꯨ ꯋꯥꯈꯜ ꯇꯥꯗꯕ꯫ ꯀꯩꯅꯣ ꯁꯤꯕꯣ? ꯁꯤꯡꯒ ꯄꯨꯡꯗꯣꯡ ꯃꯅꯥꯒ ꯐꯨꯠꯄꯅꯦ, ꯄꯥꯕꯨꯡ꯫ ꯍꯥ? ꯁꯤꯡꯒ ꯄꯨꯡꯗꯣꯡ ꯄꯨꯡꯗꯣꯟ ꯃꯅꯥꯒꯤ? ꯁꯤꯅ ꯂꯥꯏꯅꯥꯗ ꯀꯩꯀꯩ ꯀꯥꯟꯅꯗꯣꯏꯕ? ꯄꯥꯕꯨꯡ, ꯌꯥꯔꯤꯕ ꯃꯈꯩ ꯈꯅꯥꯎꯁꯦ ꯃꯣꯠꯍꯜꯂꯣꯏꯗꯕꯅꯤ꯫ ꯑꯩꯅ ꯄꯨꯡꯗꯣꯟ ꯃꯅꯥ ꯍꯥꯞꯆꯔꯤꯕꯁꯤꯅ ꯁꯨꯒꯔ ꯍꯦꯟꯒꯦ ꯇꯧꯔꯕꯁꯨ ꯍꯟꯊꯍꯟꯒꯗꯣꯔꯤꯕꯅꯤ, ꯄꯥꯕꯨꯡ꯫ ꯑꯗꯨꯒ ꯁꯤꯗꯁꯨ ꯅꯠꯇꯅ ꯆꯨꯖꯥꯛ ꯃꯆꯝꯁꯤꯁꯨ ꯆꯥ ꯑꯣꯏꯅ ꯐꯖꯅ ꯊꯛꯄꯗ ꯍꯛꯆꯥꯡ ꯌꯥꯝꯅ ꯇꯦꯛꯈꯠꯍꯜꯂꯤ꯫ ꯍꯧꯖꯤꯛꯀꯤ ꯃꯇꯝꯁꯤꯗ ꯆꯦꯛꯁꯤꯟꯕ ꯀꯧꯕ ꯍꯤꯗꯥꯛꯁꯤ ꯅꯠꯇꯅ ꯃꯥꯂꯦꯝꯁꯤꯗ ꯑꯃꯠꯇ ꯂꯩꯇ꯭ꯔꯦ ꯍꯥꯏꯅ ꯇꯥꯃꯣꯅ ꯇꯠꯇꯅ ꯍꯥꯏꯌꯦ꯫ ꯏꯝꯐꯥꯜ ꯅꯨꯄꯤ꯫ ꯑꯣ, ꯏꯝꯐꯥꯜ ꯅꯨꯄꯤ ꯅꯃꯥꯁꯤꯗ ꯀꯔꯤꯝꯇ ꯈꯪꯗꯦꯀꯣ꯫ ꯈꯨꯡꯒꯪ ꯅꯨꯄꯤ ꯅꯪꯅ ꯑꯗꯨ ꯌꯧꯅ ꯈꯪꯉꯤꯗꯨꯕꯨ ꯅꯃꯥꯏꯗꯨ ꯏꯀꯥꯏꯗ꯭ꯔꯅꯦꯍꯦ? ꯅꯃꯥ ꯏꯝꯐꯥꯜ ꯅꯨꯄꯤꯁꯤꯒꯤ ꯃꯃꯥꯡꯗ ꯋꯥ ꯑꯝꯇ ꯉꯥꯡ ꯌꯥꯗꯦ, ꯃꯥꯅ ꯑꯐꯕꯇꯅꯤ ꯄꯨꯊꯣꯛꯏꯁꯦ꯫ ꯃꯥꯅꯒ ꯍꯥꯏꯕꯗꯤ ꯀꯌꯥꯝ ꯅꯨꯡꯁꯤ, ꯑꯩ ꯏꯃꯧꯁꯤꯅ ꯍꯥꯏꯕꯗꯤ ꯀꯌꯥꯝ ꯅꯨꯡꯁꯤ꯫ ꯃꯥꯅ ꯍꯥꯏꯔꯤꯅꯤꯀꯣ, ꯃꯇꯩ ꯃꯀꯨꯁꯦ ꯊꯥꯞꯅ ꯊꯥꯞꯅ ꯂꯩꯅꯔꯤꯁꯦ, ꯃꯃꯧ ꯅꯨꯄꯤꯒ ꯃꯀꯩ ꯃꯀꯨꯒ ꯊꯥꯞ ꯊꯥꯞ ꯂꯩꯅꯔꯤꯁꯦ, ꯁꯣꯁꯤꯌꯦꯜ ꯗꯤꯁꯇꯦꯟꯁꯤꯡ ꯍꯥꯏꯗꯣ ꯃꯍꯧꯁꯥꯗꯒꯤ ꯏꯄꯥ ꯏꯄꯨꯅ ꯇꯝꯕꯤꯔꯝꯂꯕꯅꯦ ꯏꯃꯥ꯫ ꯑꯩꯁꯨ ꯌꯥꯔꯤꯕꯅꯤꯀꯣ꯫ ꯑꯩꯅ ꯃꯇꯩ ꯃꯀꯨ ꯎꯔꯒ ꯃꯧꯁꯤꯡꯅ ꯃꯀꯣꯛ ꯈꯨꯝꯃꯤꯁꯤ ꯀꯩꯒꯤꯅꯣ ꯍꯥꯏꯗꯤ, ꯁꯨꯃꯥꯏꯅ ꯀꯣꯔꯣꯅꯥ ꯑꯃ ꯂꯥꯛꯇꯅ ꯃꯥꯛꯁ ꯈꯨꯝꯗꯣꯔꯛꯑꯦꯁꯦ ꯅꯍꯥꯟꯋꯥꯏꯅ ꯏꯄꯥ ꯏꯄꯨꯅ ꯍꯥꯏꯔꯝꯃꯕꯅꯦ꯫ ꯁꯤꯕꯨ ꯑꯔꯥꯏꯕ ꯅꯨꯄꯤꯔꯣ? ꯁꯤꯕꯨ ꯑꯔꯥꯏꯕ ꯅꯨꯄꯤꯔꯣ? ꯑꯁꯦꯡꯕꯅꯦ, ꯄꯥꯕꯨꯡ꯫ ꯑꯗꯒꯤꯗꯤ ꯃꯥꯅꯒ ꯍꯥꯏꯔꯤꯉꯦ, ꯖꯥꯠ ꯖꯥꯠꯅꯤꯀꯣ, ꯂꯩꯕꯥꯛꯆꯥꯅ ꯇꯥꯕꯤꯌꯣꯕꯀꯣ, ꯑꯩ ꯏꯃꯧꯅ ꯍꯥꯏꯔꯤꯅꯤꯀꯣ꯫ ꯃꯤꯒꯤ ꯃꯌꯨꯝꯗ ꯆꯠꯄꯗꯅꯦ, ꯁꯦꯟꯗꯟꯒꯁꯤ ꯂꯧꯊꯣꯛꯑꯝꯃꯒ ꯆꯠꯂꯤ ꯆꯪꯉꯤꯗꯅ, ꯑꯗꯨ ꯀꯔꯤꯒꯤꯅꯣ ꯍꯥꯏꯔꯒ, neat and clean, only the protection of the coronavirus. ꯑꯁꯤ ꯏꯄꯥ ꯏꯄꯨꯅ ꯈꯪꯉꯝꯃꯤ ꯍꯥꯏꯔꯤ꯫ ꯅꯪꯗꯧꯅ ꯈꯪꯉꯕꯤ, ꯅꯪꯗꯧꯅ ꯍꯩꯔꯕꯤ ꯏꯃꯧ ꯅꯨꯄꯤꯕꯨ ꯇꯥꯊꯤ ꯇꯥꯊꯤ ꯉꯥꯡꯕꯤꯔꯤꯕ ꯅꯃꯥꯁꯦ ꯀꯩꯗꯧꯁꯤꯒꯦ? ꯑꯁꯦꯡꯕꯅꯦ ꯄꯥꯕꯨꯡ, ꯑꯩꯈꯣꯏꯒꯤ ꯏꯄꯥ ꯏꯄꯨꯁꯤꯡꯗꯤ ꯍꯦꯜꯊ ꯑꯦꯟ ꯀꯤꯌꯔꯒꯤ ꯃꯇꯥꯡꯗ ꯌꯥꯝ ꯈꯪꯉꯝꯃꯦ꯫ ꯑꯃꯨꯛꯁꯨ ꯍꯥꯏꯔꯛꯏ꯫ ꯏꯔꯨꯖꯗꯅ ꯐꯤꯁꯦꯡ ꯁꯦꯠꯇꯅ ꯆꯥꯛ ꯆꯥꯔꯝꯗꯤꯌꯦ꯫ ꯇꯣꯏꯂꯦꯠꯇ ꯆꯪꯉꯨꯔꯕꯁꯨ ꯏꯔꯨ ꯁꯦꯡꯅ ꯂꯨꯊꯣꯛꯂꯝꯃꯦ ꯄꯥꯕꯨꯡ꯫ ꯆꯨꯝꯗ꯭ꯔꯁꯦ? ꯃꯩꯇꯩꯁꯦ ꯀꯌꯥ ꯋꯥꯡ ꯊꯥꯡꯒꯠꯈ꯭ꯔꯕꯅꯣ ꯃꯥ ꯊꯥꯡꯒꯠꯂꯤꯁꯦ ꯌꯦꯡꯉꯨ꯫ ꯆꯨꯝꯃꯦ꯫ ꯑꯗꯨꯗꯤꯅꯦ, ꯍꯧꯖꯤꯛꯇꯤ ꯑꯩꯈꯣꯏ ꯏꯝꯐꯥꯜꯗꯗꯤ ꯂꯩꯇ꯭ꯔꯦ꯫ ꯅꯣꯏꯒꯤ ꯈꯨꯡꯒꯪꯗ ꯈꯔ ꯂꯩꯔꯤꯕ꯭ꯔꯥ? ꯑꯩꯈꯣꯏ ꯁ꯭ꯋꯥꯏꯗ ꯇꯧꯔꯤꯁꯤꯗꯤꯅꯦ, ꯈꯣꯡꯒ꯭ꯔꯥꯎ ꯐꯨꯔꯤꯠ ꯑꯃꯒꯁꯦ ꯅꯨꯃꯤꯠ 7ꯅꯤ ꯍꯣꯡꯗꯕ ꯃꯤ ꯂꯩꯌꯦ꯫ ꯑꯗꯨ ꯍꯣꯡꯗꯅꯅꯦ, ꯃꯥꯅ ꯍꯣꯡꯉꯤꯕ ꯌꯨ ꯒ꯭ꯂꯥꯁꯇꯨꯗ ꯄꯪꯊꯛꯇ ꯊꯛꯄ, ꯌꯨꯗꯨꯗ ꯄꯨꯡꯍꯣꯡꯗ ꯍꯣꯡꯕ, ꯌꯨꯗꯨ ꯊꯛꯎꯔ ꯊꯛꯎꯔꯒꯅꯦ, ꯃꯣꯠꯈ꯭ꯔꯕ ꯃꯆꯤꯟꯕꯥꯟꯗꯨꯒꯅꯦ, ꯃꯣꯠꯈ꯭ꯔꯕ ꯃꯆꯤꯟꯕꯥꯟꯗꯨꯗ ꯑꯣꯟꯁꯤꯟꯅꯔꯒꯅꯦ, ꯍꯤꯗꯥꯛ ꯀꯥꯞꯄꯨꯅꯨ ꯁꯤꯅꯤ, ꯍꯤꯗꯥꯛ ꯀꯥꯞꯄꯨꯅꯨ ꯁꯤꯅꯤ꯫ ꯅꯣꯡꯉꯥꯟꯕꯗꯩ ꯅꯨꯃꯤꯠ ꯇꯥꯐꯥꯎꯁꯦ ꯑꯗꯨꯝ ꯄꯨꯝꯅꯝ ꯅꯝꯃꯒ ꯂꯩ꯫ ꯑꯗꯩꯗꯤ ꯃꯣꯏ ꯃꯁꯦꯟ ꯑꯃꯣꯠꯄ ꯃꯌꯥꯝꯗꯨ ꯋꯥꯏꯅꯔꯨꯔꯒ ꯁꯣꯔ ꯍꯣꯟꯖꯤꯟꯅꯔꯨꯔꯒ ꯂꯥꯛꯑꯕꯅꯤꯅ ꯏꯃꯨꯡꯗ ꯂꯥꯛꯄ ꯃꯇꯝꯗꯗꯤ ꯃꯃꯥꯁꯨ ꯄꯛꯑꯦ, ꯃꯄꯥꯁꯨ ꯄꯛꯑꯦ, ꯃꯆꯥꯁꯨ ꯄꯛꯑꯦ, ꯍꯧꯗꯣꯡꯐꯥꯎ ꯄꯛꯑꯦ꯫ ꯑꯗꯨꯅꯅꯦ ꯄꯥꯕꯨꯡ꯫ ꯑꯗꯩꯗꯤ ꯀꯩꯗꯧꯔꯦ? ꯃꯗꯨꯅ ꯇꯣꯛꯄꯣꯠꯇꯦꯗꯣ ꯃꯥꯒꯤ ꯔꯤꯂꯦꯁꯟꯁꯦ꯫ ꯈꯣꯡꯎꯞ ꯈꯣꯡꯒ꯭ꯔꯥꯎꯁꯦ ꯇꯣꯡꯉ ꯆꯠꯂꯤꯕꯅꯤ, ꯈꯨꯠꯊꯣꯟ ꯈꯣꯡꯎꯞꯁꯦ꯫ ꯃꯗꯨꯗ ꯃꯥꯅ ꯈꯣꯡꯎꯞꯇꯨ ꯂꯧꯊꯣꯛꯄ ꯇꯜꯂꯝꯅꯤꯅ ꯉꯁꯥꯏꯒꯤ ꯃꯀꯣꯛꯇꯨ ꯉꯥꯎꯔꯕꯅꯤꯅꯦꯕꯀꯣ꯫ ꯐꯃꯨꯡꯗ ꯁꯣꯟ ꯈꯣꯡꯎꯞ ꯌꯥꯎꯅ ꯀꯥꯈꯠꯂꯤꯕꯅꯤ꯫ ꯑꯗꯨꯒ ꯃꯣꯟꯗ ꯑꯣꯁꯜꯂꯤꯕ꯫ ꯑꯗꯨꯒ ꯅꯥꯔꯒ ꯁꯔꯀꯥꯔꯗ ꯇꯥꯏꯅꯔꯤꯕ ꯃꯣꯏꯅ꯫ ꯑꯁꯦꯡꯕꯅꯦ ꯄꯥꯕꯨꯡ꯫ ꯑꯗꯨꯅꯅꯦ ꯁꯍꯔꯗꯅ ꯃꯤ ꯀ꯭ꯔꯤ ꯀ꯭ꯔꯤ ꯏꯅꯔ ꯂꯩꯕꯅꯤꯅ ꯄꯣꯖꯤꯇꯤꯚ ꯑꯣꯏꯕ ꯃꯁꯤꯡ ꯌꯥꯝꯅ ꯍꯦꯜꯂꯤꯕꯁꯦ꯫ ꯑꯔꯤꯕ ꯑꯅꯥꯕ ꯃꯁꯤꯡ ꯍꯦꯟꯅ ꯂꯩꯔꯕꯅꯤꯅ ꯁꯍꯔꯗꯅ ꯃꯤ ꯁꯤꯕ ꯍꯦꯜꯂꯤꯕꯅꯦ ꯄꯥꯕꯨꯡ꯫ ꯑꯩ ꯏꯃꯧꯁꯤ ꯌꯥꯝ ꯈꯪꯉꯤꯗ ꯃꯁꯤꯗꯤ꯫ ꯁꯤꯕꯨ ꯈꯨꯡꯒꯪ ꯅꯨꯄꯤꯅꯤ ꯁꯤ꯫ ꯑꯩꯈꯣꯏꯁꯤ ꯈꯨꯡꯒꯪ ꯅꯨꯄꯤ ꯂꯧꯗꯗꯅ ꯏꯝꯐꯥꯜ ꯅꯨꯄꯤ ꯂꯧꯔꯤꯁꯦ ꯑꯩ ꯂꯥꯜꯂꯤ꯫ ꯑꯩ ꯌꯥꯝ ꯂꯥꯜꯂꯦ꯫ ꯅꯪꯒꯤꯁꯦ ꯀꯔꯤꯅꯦꯕ ꯃꯍꯤꯁꯦ? ꯇꯨꯡꯒꯣꯟ ꯃꯅꯥꯒ ꯁꯤꯡꯒ ꯊꯛꯀꯦ, ꯐꯨꯠꯄꯅꯦ꯫ ꯊꯛꯀꯦ, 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 ꯑꯩ ꯊꯛꯀꯦꯀꯣ꯫ ꯑꯩꯅ ꯌꯨ ꯊꯛꯇꯅ ꯀꯅꯥ ꯀꯩꯗꯧꯗꯣꯏꯅꯣ? ꯑꯩꯅ ꯌꯨ ꯊꯛꯏꯁꯦ ꯃꯣꯏ ꯃꯔꯝꯗ ꯊꯛꯄ꯭ꯔꯣ? ꯏꯄꯨꯗꯣꯟꯁꯦ꯫ ꯁꯤ, ꯈꯪꯕ꯭ꯔꯣ, ꯈꯪꯕ꯭ꯔꯣ? ꯏꯕꯦꯝꯃ, ꯅꯀꯨꯗꯣꯟ ꯑꯅꯥꯟꯕꯁꯤ ꯂꯥꯛꯑꯦꯅꯦ ꯅꯪꯕꯣ꯫ ꯅꯨꯃꯤꯠ ꯑꯩꯅ ꯐꯥꯔꯒ ꯑꯃꯨꯛꯇ ꯏꯔꯨꯖꯊꯣꯛꯄꯤꯒꯦ ꯇꯧꯔꯤꯁꯦ, ꯇꯣꯇꯤ ꯂꯥꯛꯇꯅ ꯂꯩꯔꯝꯃꯦ ꯁꯤ꯫ ꯃꯥꯅ ꯏꯔꯨꯖꯗ꯭ꯔꯤꯁꯦ ꯊꯥ ꯃꯈꯥꯏ ꯑꯃ ꯄꯨꯔꯥ ꯐꯥꯔꯝꯅꯤ꯫ ꯃꯥꯅ ꯉꯥꯎꯈꯠꯂꯒ ꯅꯣꯔꯃꯦꯜ ꯁꯨꯡꯇꯥ ꯇꯥꯗꯅ ꯂꯩꯔꯛꯏꯁꯦ ꯀꯨꯏꯔꯝꯅꯤ꯫ ꯃꯥꯅꯦ ꯑꯃꯠꯇ ꯃꯥꯛꯁꯨ ꯎꯞꯄꯨ ꯌꯥꯗꯦ, ꯃꯈꯨꯠ ꯃꯁꯥ ꯍꯥꯝꯃꯨ ꯌꯥꯗꯦ꯫ ꯃꯥꯅ ꯇꯧꯔꯤꯁꯦ ꯌꯨ ꯊꯛꯏꯁꯦ ꯁꯦꯅꯤꯇꯥꯏꯖꯦꯁꯟ ꯇꯧꯔꯤꯅꯦ ꯃꯥ ꯍꯥꯏꯔꯤꯕ꯫ ꯇꯥꯆꯧ, ꯅꯪꯅ ꯁꯦꯅꯤꯇꯥꯏꯖꯦꯁꯟ ꯇꯧꯕꯗꯤ ꯅꯆꯤꯟꯕꯥꯟꯗ ꯇꯧꯕꯅꯤ, ꯅꯈꯨꯠꯇ ꯇꯧꯕꯅꯤ, ꯑꯩꯗꯤ ꯊꯤꯕꯣꯡ ꯊꯤꯔꯤꯟ ꯌꯥꯎꯅ ꯇꯧꯔꯤꯅꯦ꯫ ꯃꯁꯦ ꯑꯩ ꯑꯝꯇ ꯋꯥꯔꯛꯎꯈꯤꯒꯦ꯫ ꯅꯪꯅꯦ ꯅꯀꯨꯗꯣꯟꯒ ꯁꯣꯛꯅꯒꯅꯨꯀꯣ, ꯅꯀꯨꯗꯣꯟ ꯂꯣꯏ ꯏꯃꯨꯡꯗ ꯆꯪꯉꯨꯅꯨꯀꯣ꯫ ꯅꯪꯅꯦ, ꯅꯉꯣꯟꯗ ꯑꯁꯥ ꯑꯃꯅꯦꯀꯣ꯫ ꯁꯦ, ꯁꯦ, ꯄꯥꯏꯌꯨ, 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 ꯄꯥꯏꯌꯨ꯫ ꯆꯪꯉꯨ, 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 ꯏꯃꯨꯡꯗ ꯆꯪꯉꯨ, ꯅꯪ ꯏꯃꯨꯡꯗ ꯆꯪꯉꯨ꯫ ꯅꯪꯒꯤ ꯀꯥꯗ ꯆꯪꯉꯣ꯫ ꯅꯪ ꯂꯥꯎꯒꯗ꯭ꯔꯥ ꯉꯁꯤꯗꯤ? ꯅꯪꯅ ꯉꯝꯕ꯭ꯔꯥ, ꯌꯨ ꯉꯥꯎꯕꯅ ꯉꯝꯕ꯭ꯔꯥ, ꯏꯁꯩ ꯁꯛꯄꯅ ꯉꯝꯕ꯭ꯔꯥ, ꯑꯗꯨ ꯌꯦꯡꯅꯕ ꯇꯥꯔꯦ꯫ ꯅꯠꯇꯦ, ꯌꯨꯗꯣ ꯊꯛꯑꯒ ꯉꯥꯎꯔ ꯂꯥꯛꯑꯗꯤ ꯌꯨꯝꯗ ꯂꯩꯕ ꯌꯥꯗ꯭ꯔꯕ? ꯂꯥꯛꯑꯣ, ꯆꯪꯉꯁꯤ ꯂꯥꯛꯑꯣ꯫ ꯉꯥꯏꯈꯣ, ꯅꯨꯄꯤ꯫ ꯅꯠꯇꯦ꯫ ꯅꯨꯄꯤ, ꯑꯩ ꯏꯇꯩ ꯏꯕꯨꯡꯉꯣ ꯍꯣꯏꯅ ꯇꯥꯔꯅꯤ ꯍꯥꯏꯕꯅꯦ꯫ ꯉꯥꯏꯈꯣ, ꯑꯩ ꯌꯨ ꯈꯔ ꯈꯔ ꯊꯛꯑꯦꯅ ꯅꯪ ꯑꯩꯕꯨ ꯌꯥꯝꯅ ꯐꯠꯇꯕ ꯇꯥꯍꯟꯒꯅꯨ꯫ ꯑꯩ ꯀꯩꯗꯧꯕꯩ ꯉꯥꯏꯗꯣꯏꯅꯣ? ꯑꯩ ꯇꯥꯆꯧꯁꯦ ꯇꯁꯦꯡꯅ ꯋꯥꯔꯧꯏꯅꯦ꯫ ꯀꯩꯒꯤ? ꯑꯩ ꯋꯥꯔꯧꯏꯅꯦ꯫ ꯀꯩꯒꯤ ꯉꯥꯎ? ꯅꯠꯇꯦ, ꯑꯩꯈꯣꯏꯕꯨ ꯃꯤ ꯅꯠꯇ꯭ꯔꯕ ꯏꯕ? ꯑꯩꯈꯣꯏꯅ ꯂꯥꯛꯄ ꯃꯇꯝꯗ, ꯑꯁ, ꯃꯧꯅꯦꯒ ꯇꯧꯔꯤꯁꯤꯒ, ꯑꯩꯈꯣꯏ ꯏꯇꯩꯃꯒ ꯇꯥꯆꯧꯒꯅ ꯑꯩꯈꯣꯏ ꯂꯥꯛꯄ ꯃꯇꯝꯗ ꯑꯩꯈꯣꯏꯕꯨ ꯃꯍꯤꯛ ꯃꯇꯥꯏꯗꯧꯅ ꯂꯥꯞ ꯂꯥꯞꯅ ꯊꯩꯗꯣꯛꯑ ꯆꯠꯄ ꯅꯠꯇ꯭ꯔꯣ? ꯂꯣꯏ ꯇꯥꯔꯅꯤ ꯅꯪꯕꯨ꯫ ꯑꯦ, ꯑꯩ ꯇꯁꯦꯡꯅ ꯄꯦꯟꯗꯦ꯫ ꯅꯪꯒꯤꯅꯦ, ꯃꯍꯧꯁꯥꯒꯤ ꯅꯪꯒꯤꯅꯦ, ꯅꯕꯨꯛ ꯐꯕ, ꯃꯤꯅ ꯂꯥꯜꯂꯛꯑꯁꯨ ꯅꯪꯅ ꯉꯥꯛꯄꯤꯕꯒꯤ ꯋꯥꯈꯜꯂꯣꯟꯗꯣ ꯍꯧꯖꯤꯛꯇꯤ ꯅꯠꯇꯦ꯫ ꯑꯩ ꯑꯩꯈꯣꯏ ꯇꯥꯆꯧꯒ ꯆꯞ ꯆꯥꯅ ꯋꯥꯔꯤ ꯁꯥꯟꯅꯅꯤ꯫ ꯅꯠꯇꯦ, ꯃꯣꯏ ꯇꯥꯃꯣ ꯏꯇꯩ ꯃꯉꯣꯟꯗ ꯌꯥꯝ ꯁꯥꯎꯔꯤꯗꯨꯕꯨ ꯏꯇꯩ ꯃꯉꯣꯟꯗ ꯀꯩ ꯍꯥꯏꯕꯒꯤꯅꯣꯕ? ꯑꯩ ꯁꯥꯎꯔꯤꯁꯦ ꯁꯥꯎꯔꯣꯏꯗꯕꯅꯤ꯫ ꯌꯦꯡꯉꯣ, ꯑꯩꯈꯣꯏꯒꯤ ꯍꯧꯖꯤꯛ ꯌꯨꯝꯂꯩ ꯀꯩꯔꯩꯁꯦ ꯅꯪ ꯎꯔꯦꯗꯅ꯫ ꯑꯩ ꯇꯥꯆꯧꯁꯦ ꯏꯄꯥ ꯏꯃꯥ ꯂꯩꯇ꯭ꯔꯕꯅꯦ꯫ ꯇꯥꯆꯧꯅ ꯏꯄꯥ ꯏꯃꯥ ꯁꯩꯕꯅꯦ ꯑꯩꯒꯤ꯫ ꯌꯦꯡꯉꯨꯅꯦ, ꯇꯥꯆꯧꯒꯤ ꯌꯨꯝ ꯑꯋꯥꯡꯕꯁꯦ ꯁꯥꯕ ꯃꯇꯝꯗ ꯃꯅꯥꯎ ꯑꯩꯒꯤ ꯈꯥꯡꯄꯣꯛ ꯁꯪꯗꯧꯅ ꯂꯩꯔꯤꯕ ꯌꯨꯝ ꯑꯁꯦ ꯃꯥꯒꯤ ꯁꯥꯕꯁꯤꯗ ꯑꯩ ꯌꯥꯎꯔꯝꯕ ꯌꯥꯗ꯭ꯔꯕ ꯀꯥ ꯑꯃꯠꯇ ꯑꯣꯏꯔꯁꯨ꯫ ꯑꯗꯣ ꯍꯧꯖꯤꯛꯇꯤ ꯌꯦꯡꯉꯣ, ꯅꯣꯡꯖꯨ ꯄꯟꯊꯥ ꯃꯇꯝ ꯑꯣꯏꯕꯅꯤꯅ ꯃꯊꯛꯇꯒꯤ ꯃꯈꯣꯏꯒꯤ ꯏꯁꯤꯡꯅ ꯅꯣꯡꯅ ꯆꯨꯔꯛꯑꯒ ꯑꯩꯈꯣꯏꯒꯤ ꯀꯥꯗ ꯖꯣꯔꯣ ꯖꯣꯔꯣ ꯆꯪꯉꯦ꯫ ꯁꯤ ꯀꯅꯥ ꯅꯨꯡꯉꯥꯏꯗꯣꯏ? ꯑꯩ ꯅꯪ ꯇꯨꯃꯤꯟ ꯂꯩ꯫ ꯑꯩ ꯇꯥꯆꯧ ꯋꯥ ꯉꯥꯡꯒꯦ꯫ ꯑꯩ ꯇꯥꯆꯧ! ꯑꯩ ꯅꯠꯇꯦ, ꯅꯪꯅ ꯇꯥꯆꯧ, ꯇꯥꯆꯧꯅ ꯀꯧꯔꯤꯁꯦ ꯑꯩ ꯀꯌꯥꯝ ꯅꯨꯡꯁꯤ ꯅꯪꯅ? ꯇꯥꯆꯧ, ꯇꯥꯆꯧ ꯌꯥꯝ ꯅꯨꯡꯁꯤ꯫ ꯀꯩꯅꯣ, ꯇꯥꯆꯧ꯫ ꯀꯔꯤꯒꯤꯅꯣ ꯅꯪ ꯑꯩ ꯀꯧꯔꯤꯁꯦ? ꯅꯨꯄꯤ꯫ ꯅꯪ ꯑꯩꯅ ꯌꯨ ꯊꯛꯀꯅꯨ ꯍꯥꯏꯁꯦ ꯅꯪ ꯌꯥꯗ꯭ꯔꯕ꯭ꯔꯥ? ꯇꯥꯆꯧ, ꯑꯩ ꯋꯥ ꯍꯥꯏꯖꯒꯦ꯫ ꯁꯦ꯫ ꯁꯦꯡꯅ ꯍꯥꯏꯌꯨ, ꯁꯦꯡꯅ ꯍꯥꯏꯌꯨ꯫ ꯁꯤꯒꯤ ꯃꯔꯝꯗ ꯅꯪ ꯋꯥ ꯉꯥꯡꯒꯅꯨ, ꯑꯩ ꯉꯥꯡꯅꯒꯦ꯫ ꯇꯥꯆꯧ, ꯑꯩ ꯃꯍꯧꯁꯥꯗꯒꯤ ꯑꯩꯗꯤ ꯏꯄꯥ ꯏꯃꯥꯁꯨ ꯂꯩꯇ꯭ꯔꯃꯤꯅ, ꯇꯥꯆꯧꯁꯦ ꯑꯩꯒꯤꯗꯤ ꯏꯄꯥ ꯏꯃꯥ ꯁꯛꯅ ꯅꯥꯎꯀꯣꯟꯕꯤꯔꯛꯄꯅꯤ, ꯏꯄꯥ ꯏꯃꯥ ꯁꯛꯅ ꯅꯪ ꯋꯥꯈꯜꯗ, ꯄꯨꯛꯅꯤꯡꯗ, ꯊꯃꯣꯏꯗ, ꯊꯋꯥꯏꯗ, ꯍꯛꯆꯥꯡꯗ ꯈꯟꯖꯔꯤꯕꯅꯤ꯫ ꯑꯗꯨ ꯇꯥꯆꯧ, ꯍꯧꯖꯤꯛꯁꯨ ꯇꯥꯆꯧꯕꯨ ꯅꯅꯥꯎꯅ ꯊꯧꯒꯜꯂꯣꯜꯗ ꯅꯋꯥ ꯂꯧꯗꯦ꯫ ꯃꯥ ꯍꯧꯖꯤꯛ ꯍꯥꯏꯒꯤꯗꯨ ꯅꯋꯥ ꯂꯧꯗꯦ ꯍꯥꯏꯕ? ꯅꯋꯥ ꯂꯧꯗꯦ꯫ ꯑꯁ, ꯑꯩꯅꯗꯤ ꯅꯪ ꯅꯋꯥ ꯌꯥꯝ ꯂꯧꯏꯍꯦ꯫ ꯇꯥꯆꯧꯅ ꯅꯅꯥꯎꯕꯨ ꯅꯨꯡꯁꯤꯕꯒꯤ ꯋꯥꯈꯜꯂꯣꯟ ꯊꯕꯛ ꯃꯆꯦꯠ ꯑꯝꯇ ꯎꯠꯄ꯭ꯔꯣ? ꯑꯩ ꯀꯩꯗꯧꯔꯕ, ꯍꯥ? ꯅꯪꯕꯨ ꯅꯨꯡꯁꯤꯕꯗꯒꯤꯅꯤꯍꯦ꯫ ꯑꯃꯣꯠꯄ ꯃꯌꯥꯝꯗꯨꯒ ꯇꯤꯟꯅꯒꯅꯨ꯫ SOP ꯉꯥꯛꯎ꯫ ꯍꯥ, ꯚꯦꯛꯁꯤꯟ ꯀꯥꯞꯊꯣꯛꯎꯆꯣ꯫ ꯅꯪ ꯑꯩ ꯀꯨꯏꯅ ꯂꯩꯃꯤꯟꯅꯅꯤꯡꯕꯗꯒꯤꯅꯤꯅꯦ ꯇꯦꯁ ꯇꯧꯊꯣꯛ ꯍꯥꯏꯔꯤꯁꯦ꯫ ꯇꯥꯆꯧ, ꯑꯩꯁꯨ ꯈꯪꯉꯤꯅꯦ꯫ ꯑꯩꯁꯨ ꯈꯪꯉꯤꯅꯦ, ꯂꯩꯉꯥꯛꯅ ꯂꯧꯈꯠꯄꯤꯔꯤ ꯊꯕꯛ ꯊꯧꯔꯥꯡꯁꯤꯡꯁꯦ꯫ ꯑꯩ ꯈꯪꯉꯦ, ꯐꯩꯌꯦꯕ꯫ ꯑꯗꯨ ꯑꯩꯗꯤ ꯌꯥꯅꯤ, ꯀꯩꯁꯨ ꯇꯧꯔꯣꯏ꯫ ꯑꯩꯗꯤ ꯅꯨꯃꯤꯠ ꯈꯨꯗꯤꯡꯒꯤ ꯁꯦꯅꯤꯇꯥꯏꯖ ꯇꯧꯔꯦ ꯃꯅꯨꯡꯗꯣ꯫ ꯂꯣꯏ ꯁꯦꯅꯤꯇꯥꯏꯖ ꯇꯧꯔꯦ, ꯑꯗꯨꯅ ꯀꯩꯁꯨ ꯇꯧꯔꯣꯏꯕ꯫ ꯀꯩ ꯇꯧꯔꯣꯏꯗ꯭ꯔꯥ? ꯇꯥꯆꯧ, ꯅꯅꯥꯎꯅ ꯄꯦꯟꯗ꯭ꯔꯤꯁꯦ꯫ ꯀꯩꯅꯣ ꯍꯥꯏꯌꯨ꯫ ꯉꯁꯤ ꯐꯥꯎꯕꯗ ꯇꯥꯆꯧꯒꯤ ꯅꯐꯝꯗ ꯅꯅꯥꯎꯅ ꯂꯥꯟꯈꯤꯕ ꯀꯔꯤ ꯌꯥꯎꯔꯦ? ꯌꯨ ꯊꯛꯄꯁꯤ ꯅꯠꯇꯅ꯫ ꯑꯗꯨꯒ ꯅꯆꯥꯅꯨꯄꯥ DCꯁꯤꯅ, ꯀꯔꯤ ꯍꯥꯏꯕ? ꯃꯗꯣꯝꯆꯥꯗ ꯍꯥꯏꯔꯝꯕ ꯋꯥꯗꯤ ꯇꯥꯆꯧꯅ ꯈꯪꯉꯝꯈꯤꯔꯣꯏꯅꯦ꯫ ꯀꯔꯤ ꯍꯥꯏꯔꯤꯕ ꯅꯆꯥꯅꯨꯄꯥꯅ? ꯁꯦ, ꯑꯩ ꯇꯝꯒꯦ, ꯅꯅꯥꯎ ꯇꯝꯒꯦ꯫ ꯇꯁꯦꯡꯅ ꯍꯥꯏꯌꯨ꯫ ꯃꯗꯣꯝꯆꯥꯗ ꯃꯥ ꯍꯥꯏꯕ, "ꯏꯟꯗꯣꯝꯆꯥ, ꯑꯩꯈꯣꯏ ꯈꯨꯔꯥꯇꯣꯟꯁꯦ ꯍꯧꯖꯤꯛ ꯀꯣꯚꯤꯗ-19 ꯃꯇꯝꯁꯤꯗ ꯚꯦꯟꯗꯔꯗ ꯆꯠꯂꯒ ꯌꯨ ꯊꯛꯍꯟꯒꯅꯨ" ꯁꯤꯅꯤꯅꯦ꯫ ꯑꯁꯤꯕꯨ ꯍꯥꯏꯕ ꯌꯥꯕ ꯋꯥꯔꯕ? ꯑꯗꯨꯗꯁꯨ ꯅꯠꯇꯦꯅꯦ ꯇꯥꯆꯧ꯫ ꯑꯩꯈꯣꯏ ꯗꯤ.ꯁꯤ. ꯂꯤꯡꯖꯦꯜ ꯏꯆꯥꯅꯨꯄꯥꯅ ꯃꯗꯣꯝꯆꯥꯗ, "ꯏꯟꯗꯣꯝꯆꯥ, ꯀꯔꯤꯒꯨꯝꯕ ꯑꯩꯈꯣꯏ ꯈꯥꯇꯣꯟꯅ ꯃꯤꯑꯣꯏꯕ ꯑꯣꯏꯕꯅꯤꯅ ꯈꯔ ꯊꯛꯅꯤꯡ ꯆꯥꯅꯤꯡ ꯇꯧꯔꯛꯑꯁꯨ, ꯁꯦ, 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 ꯁꯤ, ꯁꯤ ꯈꯔ ꯈꯔ ꯄꯤꯊꯛꯑꯣ, ꯃꯄꯥꯟ ꯊꯣꯛꯍꯟꯒꯅꯨ" ꯍꯥꯏꯅꯦ꯫ ꯅꯠꯇꯦ, ꯁꯤ ꯉꯥꯏꯈꯣ, ꯅꯨꯄꯤꯅ ꯉꯥꯏꯈꯣ, ꯇꯥꯆꯧꯕꯨ ꯋꯥ ꯉꯥꯡꯅꯩ꯫ ꯍꯦ, ꯅꯪ, ꯍꯦ, ꯅꯀꯣꯛ ꯈꯨꯝ꯫ ꯍꯥꯏ, ꯉꯥꯏꯈꯣ, ꯉꯥꯏꯈꯣ꯫ ꯊꯛꯀꯠꯂꯣ, ꯑꯩ ꯋꯥ ꯊꯛꯁꯤ ꯍꯥꯏꯒꯦ꯫ ꯈꯥꯁꯤ ꯌꯥꯎꯗꯧ ꯇꯧ꯫ ꯑꯗꯣ, ꯁꯤ ꯇꯥꯆꯧꯒꯤ ꯏꯆꯥꯅꯨꯄꯥ, ꯑꯩꯒꯤ ꯏꯆꯥꯅꯨꯄꯥꯁꯦ ꯗꯤ.ꯁꯤ.ꯅꯤ, ꯃꯥꯅ ꯑꯩꯉꯣꯟꯗ ꯁꯤ ꯄꯤꯔꯤꯁꯤ ꯊꯧꯒꯜꯂꯣꯟ ꯊꯛꯁꯤ ꯈꯥꯁꯤ ꯀꯥꯏꯔꯤ ꯅꯠꯇ꯭ꯔ ꯇꯥꯆꯧ? ꯍꯥꯏꯌꯨꯅꯦ, ꯑꯝꯇ ꯍꯥꯏꯌꯨꯅꯦ꯫ ꯃꯗꯣꯝꯆꯥ, ꯅꯆꯥꯅꯨꯄꯥꯗꯨꯕꯨ ꯆꯤꯟꯈ꯭ꯔ ꯃꯇꯝꯁꯤꯗ ꯅꯣꯏ ꯏꯃꯨꯡꯗ ꯑꯃꯨꯛ ꯆꯪꯉꯛꯑꯝꯕ꯭ꯔꯅꯦ? ꯆꯪꯉꯛꯑꯝꯃꯦ ꯏꯇꯩ ꯏꯕꯨꯡꯉꯣ꯫ ꯃꯣꯏ ꯈꯥꯇꯣꯟꯅ ꯚꯦꯟꯗꯔ ꯆꯪꯕꯁꯦ ꯌꯥꯝ ꯁꯥꯎꯔꯝꯃꯤ꯫ ꯑꯗꯨꯒ ꯂꯣꯛꯗꯥꯎꯟ ꯂꯩꯕꯒꯤ ꯃꯤꯡꯗ ꯌꯨꯝꯂꯣꯟꯅꯕ ꯃꯁꯦꯟ ꯄꯨꯟꯁꯤꯜꯂꯒ ꯁꯣꯀꯥꯔꯗꯨ ꯁꯥꯟꯅꯕ, ꯖꯨꯋꯥꯔ ꯁꯥꯟꯅꯕꯁꯦ ꯇꯧꯔꯕꯗꯤ ꯂꯣꯛꯗꯥꯎꯟ ꯂꯩꯕꯒꯤ ꯀꯥꯟꯅꯕ ꯀꯔꯤꯁꯨ ꯂꯩꯇꯦ꯫ ꯃꯗꯨꯒꯨꯝꯕ ꯃꯤꯑꯣꯏꯁꯤꯡ ꯊꯦꯡꯅꯔꯕꯗꯤ ꯗꯤꯖꯥꯁꯇꯔ ꯃꯦꯅꯦꯖꯃꯦꯟ ꯑꯦꯛ 2005ꯀꯤ ꯃꯈꯥꯗ ꯐꯥꯔꯒ ꯖꯦꯜꯗ ꯊꯝꯕ ꯌꯥꯏꯅꯁꯨ ꯍꯥꯏꯔꯝꯃꯤ꯫ ꯑꯗꯨꯃꯛ ꯍꯥꯏꯔꯝꯕ꯭ꯔꯥ? ꯍꯥꯏꯔꯝꯃꯤ ꯏꯇꯩ ꯏꯕꯨꯡꯉꯣ꯫ ꯑꯦ, ꯆꯥꯎꯈꯠꯇꯕ, ꯃꯥꯅ ꯂꯥꯏꯔꯤꯛ ꯂꯥꯏꯁꯨ ꯈꯔ ꯍꯩꯔꯦꯗꯅ꯫ ꯅꯠꯇꯦ, ꯃꯌꯥꯝ ꯅꯪ ꯃꯥꯏ ꯈꯨꯔꯥꯇꯣꯟꯁꯤꯒꯤ ꯁ꯭ꯇꯦꯟꯗꯔꯁꯤ ꯃꯥꯅ ꯈꯪꯗ꯭ꯔꯤꯁꯤ ꯀꯩꯒꯤꯅꯣ? ꯍꯥ, ꯃꯥꯏ ꯈꯨꯔꯥꯇꯣꯟꯁꯤꯗꯤ ꯅꯣꯡꯉꯥꯟꯕꯗꯒꯤ ꯅꯨꯃꯤꯠ ꯇꯥꯐꯥꯎꯗ ꯅꯝꯊꯤꯈ꯭ꯔꯕ ꯌꯨ ꯃꯈꯨꯝ ꯄꯥꯟꯗꯕ ꯈꯔ ꯊꯛꯄ, ꯑꯗ ꯇꯕꯂꯥ ꯕꯤꯖꯣꯏꯅ ꯌꯣꯟꯕ ꯌꯨ ꯅꯝꯊꯤꯈ꯭ꯔꯕꯗꯨ ꯁꯛꯆꯕ ꯅꯨꯄꯥꯁꯤꯗꯩꯗ ꯃꯃꯜ ꯌꯥꯝꯈ꯭ꯔꯕ ꯌꯨꯁꯤ ꯃꯥꯅ ꯄꯤꯊꯛꯑꯝꯃꯤꯕ꯫ ꯍꯦ, ꯅꯆꯥꯅꯨꯄꯥꯗ ꯑꯩ ꯋꯥꯔꯛꯀꯦ꯫ ꯀꯔꯥꯏ ꯌꯨꯗꯨ ꯄꯤꯔꯛꯑꯣ꯫ ꯍꯦꯔꯥ, ꯃꯤ ꯇꯣꯉꯥꯟ ꯇꯣꯉꯥꯟꯅ ꯐꯠꯇꯕ ꯑꯄꯨꯝꯕ ꯃꯌꯥꯝ ꯊꯛꯃꯤꯟꯅꯖꯒꯦ ꯇꯧꯔꯒ ꯃꯥꯅ ꯅꯨꯡꯁꯤꯕꯒ ꯄꯤꯁꯜꯂꯝꯃꯦ꯫ ꯄꯤꯔꯛꯑꯣ, ꯄꯤꯔꯛꯑꯣ꯫ ꯇꯥꯆꯧ! ꯑꯦ, ꯍꯥꯏꯔꯣ, ꯍꯥꯏꯔꯣ꯫ ꯅꯠꯇꯦ, ꯇꯥꯆꯧ꯫ ꯍꯧꯖꯤꯛꯇ ꯑꯩ ꯊꯃꯣꯏꯁꯦ ꯅꯤꯡꯉꯝꯃꯛꯇ꯭ꯔꯦꯅꯦ, ꯇꯥꯆꯧ꯫ ꯀꯔꯤꯒꯤ? ꯑꯩꯈꯣꯏꯒꯤ ꯏꯆꯥꯅꯨꯄꯥ ꯂꯤꯡꯖꯦꯜ ꯗꯤ.ꯁꯤ.ꯁꯦ, ꯃꯥ ꯗꯤ.ꯁꯤ.ꯗ ꯑꯣꯐꯤꯁꯥꯔ ꯑꯣꯏꯕ ꯅꯠꯇꯦ ꯀꯣ, ꯃꯥꯗꯤ ꯑꯣꯐꯤꯁꯥꯔ ꯑꯣꯏꯕꯗ ꯅꯠꯇꯅ ꯃꯤꯌꯥꯝꯒꯤ ꯌꯥꯝꯅ ꯑꯐꯕ ꯊꯕꯛ ꯀꯌꯥ ꯑꯃ ꯇꯧꯋꯦ ꯍꯥꯏꯕꯁꯦ ꯑꯩ ꯈꯪꯉꯤꯅꯦ꯫ ꯌꯨꯝꯗ ꯍꯤꯗꯥꯛ ꯊꯛꯑꯗꯤ ꯀꯣꯚꯤꯗ ꯆꯪꯉꯣꯏ, ꯂꯝꯗ ꯆꯠꯂꯨꯔꯗꯤ ꯃꯤ ꯄꯨꯜꯂꯨꯔꯕꯅꯤꯅ ꯆꯪꯉꯛꯄ ꯌꯥꯏꯅ ꯁꯦ, ꯁꯤ ꯕꯇꯟꯁꯦ ꯄꯤꯔꯝꯃꯤꯁꯦ ꯇꯥꯆꯧ, ꯁꯤ ꯑꯩꯈꯣꯏꯅ ꯃꯥꯡꯍꯟꯈ꯭ꯔꯣ, ꯂꯪꯊꯣꯛꯈ꯭ꯔꯣ, ꯅꯠꯇ꯭ꯔꯒ ꯇꯥꯆꯧꯅ ꯑꯩꯉꯣꯟꯗꯒꯤ ꯂꯧꯈ꯭ꯔꯣ, ꯑꯗꯨꯗꯤ ꯁꯤꯗꯤ ꯃꯥꯡꯈ꯭ꯔꯅꯤ꯫ ꯑꯗꯨ ꯇꯥꯆꯧ, ꯑꯩꯈꯣꯏ ꯑꯉꯥꯡ ꯂꯤꯡꯖꯦꯜꯁꯦ ꯃꯤ ꯃꯥꯡꯗ ꯏꯀꯥꯏꯔꯣꯏꯗ꯭ꯔꯅꯦ? ꯇꯥꯆꯧ ꯍꯣꯏꯅꯗꯤ ꯈꯪꯗ꯭ꯔꯤꯕ꯫ ꯑꯩꯈꯣꯏ ꯏꯆꯥꯅꯨꯄꯥ ꯂꯤꯡꯖꯦꯜꯁꯦ ꯀꯩꯅꯣ, ꯃꯥꯗꯤ DC ꯑꯐꯥꯎꯕꯅꯤ ꯀꯩꯅꯣ꯫ ꯌꯦꯡꯉꯣ, ꯃꯥꯗꯤ ꯌꯦꯡꯉꯣ, ꯑꯩꯈꯣꯏꯒꯤ ꯂꯩꯀꯥꯏ ꯑꯁꯤꯒꯤ, ꯁꯥꯒꯩ ꯑꯁꯤꯒꯤ, ꯑꯩꯈꯣꯏ ꯏꯃꯨꯡ ꯑꯁꯤꯒꯤ ꯑꯔꯪꯕ ꯊꯋꯥꯟꯃꯤꯆꯥꯛꯅꯤꯅꯦ꯫ ꯆꯨꯝꯗ꯭ꯔꯣ, ꯇꯥꯆꯧ? ꯆꯨꯝꯕ꯭ꯔꯥ? ꯅꯪ ꯈꯪꯕ꯭ꯔꯥ? ꯆꯨꯝꯃꯦ꯫ ꯅꯆꯥꯅꯨꯄꯥꯁꯦ ꯑꯔꯪꯕ ꯊꯋꯥꯟꯃꯤꯆꯥꯛ꯫ ꯃꯥꯅꯦ, ꯃꯥꯅꯦ꯫ ꯃꯥꯒꯤ ꯃꯃꯥꯏꯁꯦ ꯆꯣꯞꯇꯅꯕ ꯅꯪꯅ ꯌꯥꯝ ꯀꯟꯅ ꯍꯣꯠꯅꯔꯤ, ꯅꯠꯇ꯭ꯔꯥ? ꯇꯥꯆꯧ꯫ ꯃꯥꯒꯤ ꯃꯃꯥꯏꯁꯦ ꯆꯣꯞꯇꯅꯕ ꯅꯪꯅ ꯍꯣꯠꯅꯔꯕꯅꯤꯅ ꯅꯪꯒꯤ ꯅꯃꯥꯏꯁꯨ ꯈꯔ ꯐꯖꯍꯟꯕ ꯆꯪꯗ꯭ꯔꯥ? ꯆꯪꯉꯦ꯫ ꯅꯃꯥꯏ ꯐꯖꯅꯕ ꯑꯩ ꯇꯧꯒꯦ꯫ ꯍꯩꯃꯥ, ꯍꯩꯃꯥ, ꯍꯩꯃꯥ꯫ ꯉꯥꯏꯈꯣꯅꯦ, ꯀꯩꯅꯣꯅꯦ꯫ ꯑꯩ ꯌꯥꯔꯣꯏ, ꯑꯩ ꯌꯥꯔꯣꯏ꯫ ꯍꯩꯃꯥ, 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 ꯑꯩ ꯇꯦꯁ ꯇꯧꯗꯗꯤ ꯌꯥꯔꯔꯣꯏ꯫ ꯀꯩꯅꯣ ꯑꯃꯨꯛ ꯇꯧꯔꯤꯁꯤꯅ? ꯀꯩꯒꯤꯅꯣ ꯃꯥꯅ ꯀꯞꯄꯤꯁꯤꯕꯣ? ꯇꯥꯆꯧ, ꯅꯅꯥꯎ ꯌꯥꯝ ꯄꯦꯟꯗꯦ, ꯇꯥꯆꯧ꯫ ꯇꯥꯆꯧ, ꯏꯃꯥ ꯏꯄꯥ ꯂꯩꯔꯤꯉꯩꯗꯒꯤ ꯏꯃꯥ ꯏꯄꯥ ꯁꯤꯔꯕꯧꯒꯤ ꯃꯇꯨꯡꯗ ꯉꯁꯤ ꯐꯥꯎꯕꯗ ꯇꯥꯆꯧꯅ ꯅꯅꯥꯎꯗ ꯈꯨꯄꯥꯛꯅ ꯁꯦꯟ ꯊꯥꯈꯤꯕ, ꯈꯨꯄꯥꯛ ꯀꯥꯎꯔꯤꯕ ꯉꯁꯤꯗꯤ ꯑꯩꯉꯣꯟꯗ ꯐꯨꯔꯤꯁꯦ꯫ ꯑꯩꯅ ꯑꯆꯨꯝꯕ ꯑꯁꯦꯡꯕ ꯈꯔ ꯍꯥꯏꯔꯝꯕꯒꯤꯗꯃꯛꯇ ꯇꯥꯆꯧꯅ ꯑꯩꯉꯣꯟꯗ ꯐꯨꯕꯁꯦ ꯅꯅꯥꯎ ꯌꯥꯝ ꯄꯦꯟꯗꯦ, ꯇꯥꯆꯧ꯫ ꯅꯍꯥꯟꯋꯥꯏꯗꯤ ꯅꯪ ꯂꯨꯔꯝꯗꯦ, ꯍꯧꯖꯤꯛꯇꯤ ꯀꯣꯔꯣꯅꯥ ꯂꯥꯛꯑꯃꯤꯅ ꯀꯥꯎꯔꯛꯈꯤꯅꯤ꯫ ꯕꯥꯕꯥ! ꯏꯃꯥ! ꯑꯦꯁ, ꯄꯥꯕꯅ ꯍꯔꯥꯎꯔꯝꯃꯅꯤ ꯍꯦ ꯅꯪ ꯀꯧꯔꯤꯗꯣ꯫ ꯇꯥꯆꯧ, ꯉꯁꯤꯗꯤ ꯇꯥꯆꯧ, ꯅꯅꯥꯎ ꯄꯨꯛꯅꯤꯡ ꯌꯥꯝ ꯅꯨꯡꯁꯤ, ꯇꯥꯆꯧ꯫ ꯀꯩꯅꯣ, ꯏꯇꯩ ꯏꯕꯨꯡꯉꯣꯅ ꯈꯤꯇꯪ ꯐꯨꯕꯒꯤꯗꯃꯛꯇ ꯃꯥꯅ ꯁꯨꯛ ꯊꯤꯅ ꯀꯞꯄꯤꯁꯤꯕꯣ? ꯍꯩꯃꯥ꯫ ꯑꯩꯅ ꯃꯥ ꯇꯧꯔꯤꯁꯤꯕꯣ? ꯑꯩꯗꯤ ꯉꯁꯥꯏ ꯅꯣꯛꯅꯤꯡꯉꯝꯃꯤꯅꯦ꯫ ꯆꯪꯉꯁꯤ ꯂꯥꯛꯑꯣ꯫ ꯆꯪꯉꯁꯤ ꯂꯥꯛꯑꯣ꯫ ꯀꯩꯅꯣ ꯅꯪꯅ ꯑꯩꯅ ꯊꯃꯣꯏ ꯁꯦꯡꯅ ꯀꯞꯄꯗ ꯑꯩ ꯅꯨꯡꯉꯥꯏꯇꯕ ꯅꯪꯅ ꯍꯔꯥꯎꯔꯤꯁꯦ ꯀꯩꯅꯣ? ꯅꯪ ꯑꯩꯉꯣꯟꯗ ꯀꯔꯦꯝ ꯀꯊꯥꯏꯅꯩꯔꯣ? ꯍꯥ? ꯀꯔꯦꯝ ꯀꯊꯥꯏꯅꯩꯔꯣ? ꯍꯦ, ꯀꯔꯦꯝ ꯐꯨꯔꯁꯨ ꯅꯅꯪꯒꯗ ꯐꯨꯍꯜꯂꯨ, ꯅꯃꯥꯡꯗ ꯐꯨꯍꯟꯒꯅꯨꯀꯣ꯫ ꯃꯥ ꯁꯣꯔ ꯁꯝꯅꯕ ꯌꯥꯝ ꯂꯨꯔꯦ ꯍꯧꯖꯤꯛ꯫ ꯑꯩ ꯈꯪꯉꯦ, ꯑꯩ ꯏꯅꯥꯎꯄꯥꯁꯦ ꯍꯤꯡꯉꯔꯣꯏ, ꯑꯩ ꯚꯥꯞ ꯇꯥꯔꯦ꯫ ꯀꯩꯅꯣ? ꯍꯩꯃꯥ, ꯍꯩꯃꯥ, ꯁꯥꯏꯀꯜ ꯏꯊꯣꯛꯈ꯭ꯔꯦꯅꯦ꯫ ꯃꯆꯥ ꯅꯨꯄꯥꯅ ꯍꯥꯏꯕꯗꯤ ꯌꯨꯁꯤ ꯏꯃꯨꯡꯗ ꯊꯛꯎ, ꯀꯅꯥꯝꯇ ꯊꯛꯃꯤꯟꯅꯒꯅꯨ, ꯃꯥ ꯃꯊꯟꯇ ꯉꯥꯎ, ꯁ꯭ꯇꯦꯟꯗꯔꯗ ꯇꯧ ꯍꯥꯏꯕꯅꯤ ꯃꯤ꯫ ꯃꯥꯅ ꯑꯁꯤ ꯌꯨꯁꯤ ꯄꯨꯔꯒ ꯂꯩꯄꯨꯡ ꯐꯝꯕꯗ ꯊꯛꯎꯗꯣꯔꯦꯕ꯫ ꯃꯌꯥꯝ ꯄꯨꯝꯅꯃꯛ ꯌꯨꯁꯨ ꯇꯤꯡꯕ, ꯂꯥꯏꯌꯦꯡꯁꯨ ꯂꯥꯏꯌꯦꯡꯕ ꯇꯧꯗꯣꯔꯦꯕ ꯑꯩꯁꯦ꯫ ꯄꯨꯂꯤꯁꯇꯤ ꯂꯩꯗꯤ ꯂꯩꯇ꯭ꯔ ꯃꯥꯜꯂꯦ꯫ ꯍꯟꯗꯛꯇꯤ ꯁꯣꯔꯣꯛꯁꯦ ꯈꯔ ꯇꯥꯛꯑꯦ꯫ ꯃꯃꯥꯡꯒꯤ ꯐꯥꯔꯁ ꯋꯦꯕꯇꯗꯤ ꯃꯤꯒꯤ ꯃꯤ ꯉꯥꯛꯇꯅꯤ꯫ ꯍꯟꯗꯛꯇꯤ ꯐꯖꯅ ꯇꯠꯂꯕꯅꯤꯅ ꯃꯤꯁꯦ ꯈꯔꯗꯤ ꯀꯤꯅꯔꯕꯖꯥꯠꯅꯤ꯫ ꯑꯥꯗ ꯈꯔꯗꯤ ꯆꯠꯂꯦ꯫ ꯃꯤ ꯅꯠꯇꯦ, ꯍꯨꯏꯅꯤꯅꯦ꯫ ꯍꯨꯏꯗꯤ ꯃꯔꯥꯡ ꯀꯥꯏꯔꯦꯍꯦ ꯁꯣꯔꯣꯛꯁꯦ꯫ ꯑꯗꯨꯕꯨ ꯑꯩꯗꯤ ꯀꯤꯕ ꯌꯥꯗꯦ꯫ ꯑꯩ ꯌꯨꯝꯗ ꯏꯆꯥꯁꯤꯡ ꯆꯔꯥ ꯍꯦꯜꯍꯧꯔꯤ꯫ ꯑꯩ ꯀꯤꯕ ꯌꯥꯗꯦ꯫ ꯑꯩꯅ ꯄꯨꯔꯛꯏꯕ ꯆꯦꯔꯪꯁꯦ, ꯃꯁꯤ ꯇꯪꯈꯥꯏ ꯑꯃꯇ ꯑꯣꯏꯔꯁꯨ ꯑꯩ ꯈꯨꯟꯒꯤ ꯏꯇꯥꯎꯗꯨꯗꯒꯤ ꯍꯤꯗꯥꯛ ꯂꯧꯔꯒ ꯑꯩ ꯌꯣꯜꯍꯧꯗꯕ ꯌꯥꯗꯦ꯫ ꯑꯩ ꯁꯦꯟ ꯁꯥꯍꯧꯗꯕ꯫ ꯑꯣꯏ! ꯀꯅꯥꯅꯣ ꯂꯝꯕꯤ ꯊꯣꯡꯗ ꯀꯅꯥꯅꯣ? ꯄꯨꯂꯤꯁꯅꯤ꯫ ꯍꯥ? ꯁꯤ ꯀꯃꯥꯏꯅ ꯇꯧꯅꯤ? ꯂꯣꯛꯗꯥꯎꯟ ꯃꯔꯛꯁꯤꯗ ꯑꯩ ꯁꯣꯏꯗꯅ ꯆꯩ ꯆꯥꯔꯅꯤ꯫ ꯃꯁꯤꯗꯤ ꯑꯩꯅ ꯄꯣꯔꯛꯏꯕ ꯆꯦꯔꯪꯁꯦ ꯃꯁꯤꯅ ꯀꯨꯞꯁꯜꯂꯒꯦ, ꯑꯗꯨꯒ ꯃꯤꯅ ꯐꯠꯇ ꯍꯥꯎꯊꯤ ꯂꯪꯊꯣꯛꯑꯝꯕ ꯃꯥꯏ ꯃꯥꯟꯖꯔꯅꯤ꯫ ꯀꯅꯥꯅꯣ ꯁ꯭ꯋꯥꯏ ꯂꯩꯔꯝꯃꯤꯗꯣ? ꯍꯥ? ꯀꯅꯥꯅꯣ ꯁ꯭ꯋꯥꯏ ꯊꯣꯝꯃꯤꯗꯣ ꯀꯅꯥꯅꯣ? ꯂꯣꯛꯗꯥꯎꯟ ꯊꯝꯃꯤ ꯈꯪꯗꯕ꯭ꯔꯣ? ꯍꯣꯏ, ꯀꯅꯥꯅꯣ ꯁꯣꯝ ꯊꯣꯛꯂꯛꯎꯅꯦ? ꯍꯣꯏ, ꯀꯅꯥ? ꯍꯧꯖꯤꯛꯀꯤ ꯅꯨꯄꯥꯗꯨꯅ ꯗꯁꯕꯤꯟꯗ ꯊꯝꯃꯝꯃ ꯆꯠꯈ꯭ꯔ ꯃꯥꯜꯂꯦ꯫ ꯁꯤꯕꯨ ꯀꯔꯝꯕ ꯋꯥꯈꯜ ꯌꯥꯎꯗꯕꯅ ꯊꯝꯃꯝꯃꯤꯅꯣꯕ ꯁꯤꯕꯣ? ꯑꯩꯈꯣꯏ ꯁꯤ ꯃꯇꯥꯏꯗ ꯈꯤꯇꯪ ꯃꯇꯥꯏ ꯑꯣꯏꯔꯒ ꯊꯝꯃꯝꯕꯁꯨ ꯌꯥꯏ꯫ ꯁꯤ VIP ꯂꯥꯛꯀꯥꯟ DC ꯂꯥꯛꯀꯗꯕꯅꯤꯅ ꯈꯪ ꯂꯩꯔꯦ꯫ ꯑꯣꯟꯊꯣꯛꯅ ꯋꯥꯈꯜ ꯇꯥꯈꯤꯗ꯭ꯔꯦꯗ꯫ ꯂꯨꯝꯂꯤꯅꯣ? ꯁꯤꯕꯨ꯫ ꯍꯣꯏ! ꯍꯧꯒꯠꯂꯣ, ꯍꯧꯒꯠꯂꯣ, ꯍꯧꯒꯠꯂꯣ! ꯍꯧꯒꯠꯂꯨꯅꯦ, ꯍꯧꯒꯠꯂꯨꯅꯦ! ꯀꯅꯥ ꯍꯥꯞꯆꯤꯜꯂꯝꯃꯤꯅꯣ? ꯁꯥꯔ, ꯍꯥꯞꯆꯤꯜꯂꯝꯕ ꯅꯠꯇꯦ, ꯑꯩ ꯏꯁꯥꯅ ꯆꯪꯖꯕꯅꯤ, ꯁꯥꯔ꯫ ꯃꯁꯤ ꯐꯤꯕꯝꯁꯤꯒ ꯃꯁꯤ꯫ ꯁꯥꯔ, ꯁꯥꯔ ꯍꯣꯏ ꯂꯥꯛꯄ ꯎꯕꯗꯨꯗ ꯂꯣꯛꯗꯥꯎꯟꯅꯤꯅ ꯆꯩ ꯆꯥꯕ ꯇꯥꯔꯦꯅ ꯆꯦꯔꯪ ꯃꯅꯨꯡꯗ ꯆꯪꯉꯒ ꯑꯃꯣꯠ ꯑꯀꯥꯏ ꯃꯥꯜꯍꯟꯕꯅꯤ꯫ ꯑꯩꯕꯨ ꯉꯥꯛꯄꯤꯒꯅꯤ, ꯁꯥꯔ꯫ ꯁꯥꯔ, ꯅꯍꯥꯟꯈꯩꯗꯤ ꯁꯥꯔ, ꯑꯩ ꯑꯁꯣꯝꯗ ꯍꯦꯛ ꯍꯦꯛ ꯆꯠꯄꯅꯤ, ꯁꯥꯔ ꯍꯣꯏ ꯃꯔꯛ ꯃꯔꯛꯇ ꯂꯩꯕꯗꯨꯗ ꯁꯣꯝꯒꯤ ꯂꯝꯕꯤꯁꯤꯗꯗꯤ ꯂꯩꯔꯝꯃꯣꯏꯗ꯭ꯔꯅ ꯑꯩ ꯂꯥꯛꯆꯕꯅꯤ꯫ ꯁꯥꯔ, ꯀꯔꯤꯒꯤꯅꯣ ꯁꯥꯔ ꯍꯣꯏꯅ ꯃꯐꯝ ꯍꯣꯡ ꯍꯣꯡꯗꯅ ꯂꯨ ꯊꯨꯝꯕꯗꯧꯅ ꯆꯦꯛ ꯇꯧꯕꯤꯔꯤꯁꯤꯕꯣ? ꯁꯥꯔ, ꯉꯁꯤꯒꯤ ꯀꯌꯥꯝ ꯀꯥꯟꯅꯕꯤꯔꯒꯦ? ꯀꯌꯥꯝ ꯀꯥꯟꯅꯔꯒꯦꯗꯤ ꯀꯩꯅꯣ? ꯍꯥ? ꯀꯌꯥꯝ ꯀꯥꯟꯅꯔꯒꯦꯗꯤ ꯀꯩꯅꯣ? ꯑꯩꯈꯣꯏꯅ ꯉꯁꯤ ꯁꯤꯕ ꯆꯪꯕ ꯈꯪꯗꯅ ꯍꯣꯠꯅꯔꯤꯕꯁꯤꯕꯨ ꯑꯩꯈꯣꯏ ꯈꯛꯇꯒꯤꯔꯣ? ꯅꯣꯏꯒꯤꯗꯤ ꯁꯔꯨꯛ ꯌꯥꯎꯗ꯭ꯔꯕ꯭ꯔꯥ? ꯃꯥꯛꯁ ꯎꯞꯁꯜꯂꯨ꯫ ꯃꯥꯛꯁ ꯎꯞꯁꯜꯂꯨ꯫ ꯁꯥꯔ, ꯑꯩ ꯍꯣꯕꯦ ꯍꯣꯕꯦ ꯇꯧꯗꯅ ꯃꯥꯛꯁ ꯌꯥꯎꯖꯔꯛꯇ꯭ꯔꯦ꯫ ꯀꯩꯅꯣ, ꯅꯪꯕꯨ ꯁꯤꯕꯒ ꯑꯝꯇ ꯀꯤꯗ꯭ꯔꯕꯣ ꯅꯪꯕꯣ? ꯍꯣꯏ ꯁꯥꯔ, ꯑꯩ ꯁꯤꯕ ꯀꯤꯗ꯭ꯔꯦ ꯁꯥꯔ꯫ ꯃꯁꯤ ꯃꯤꯅ ꯍꯥꯏꯔꯒ ꯃꯆꯤꯟꯒꯁꯦ꯫ ꯁꯥꯔ, ꯁꯥꯔ, ꯅꯥꯏꯌꯦ꯫ ꯁꯥꯔ, ꯐꯨꯅꯤ ꯐꯨꯕꯤꯔꯗꯤ ꯁꯤꯅꯕ ꯐꯨꯕꯤꯌꯨ꯫ ꯁꯥꯔ, ꯄꯣꯁ ꯃꯇꯣꯟꯗ CCTV ꯀꯦꯃꯦꯔꯥꯁꯨ ꯊꯦꯠꯂꯤ꯫ ꯄꯨꯂꯤꯁꯅ ꯍꯥꯠꯄꯅꯦ ꯍꯥꯏꯔꯗꯤ ꯏꯇꯨ ꯏꯆꯥ ꯈꯔꯗ ꯑꯣꯏꯁꯨ ꯈꯦꯇꯤꯄꯨꯔꯣꯟ ꯐꯪꯍꯧꯅꯤ꯫ ꯁꯥꯔ, ꯂꯋꯥꯏ ꯂꯦꯝꯐꯨꯗꯩ ꯀꯟꯕꯤꯌꯨ, ꯁꯥꯔ꯫ ꯁꯥꯔ, ꯆꯍꯤ ꯑꯃꯅꯤ ꯃꯆꯤꯠ ꯃꯆꯤꯠ ꯂꯣꯛꯗꯥꯎꯟ ꯂꯦꯞꯄ ꯂꯩꯇꯅ ꯇꯧꯔꯛꯄꯁꯤꯗ, ꯁꯥꯔ, ꯑꯩꯈꯣꯏ ꯃꯥꯏꯀꯩ ꯁꯂꯥꯏ ꯈꯪꯗ꯭ꯔꯦ꯫ ꯌꯥꯝ ꯋꯥꯔꯦ, ꯁꯥꯔ, ꯌꯥꯝ ꯋꯥꯔꯦ꯫ ꯍꯣꯏ, ꯅꯪ ꯀꯩ ꯊꯕꯛ ꯇꯧꯏ? ꯁꯥꯔ, ꯑꯩ ꯑꯥꯔꯇꯤꯁ ꯑꯣꯏꯖꯕꯅꯤ꯫ ꯀꯔꯤ ꯑꯥꯔꯇꯤꯁꯅꯣ? ꯂꯤꯂꯥ ꯌꯥꯎꯖꯕꯅꯤ꯫ ꯂꯤꯂꯥꯒꯤ ꯇꯕꯂꯥ ꯊꯤꯟꯖꯕꯅꯤ꯫ ꯇꯕꯂꯥ? ꯆꯦꯡꯁꯨ ꯂꯩꯍꯧꯗꯕ꯫ ꯏꯆꯥ ꯃꯆꯥ ꯃꯆꯥꯗꯨꯒ ꯄꯨꯟꯅ ꯍꯦꯛ ꯁꯤꯃꯤꯟꯅꯕꯁꯨ ꯉꯝꯗ꯫ ꯁꯥꯔ, ꯑꯁ, ꯂꯤꯂꯥ ꯆꯠꯂꯤꯉꯩ ꯃꯇꯝꯗꯗꯤ ꯐꯥꯔꯁꯀ ꯇꯥꯔꯗꯅ ꯅꯣꯡꯃꯒꯤ ꯂꯤꯂꯥ ꯑꯅꯤ ꯑꯍꯨꯝ, ꯑꯅꯤ ꯑꯍꯨꯝ, ꯑꯍꯨꯝ ꯃꯔꯤꯒ ꯆꯠꯂꯗꯅ ꯐꯨꯔꯨꯈꯥꯎꯒꯁꯦ ꯁꯦꯟꯒꯤ ꯁꯦꯟ ꯉꯥꯛꯇꯅꯤ꯫ ꯑꯩꯅ ꯂꯧꯖꯔꯤꯕ ꯅꯨꯄꯤꯁꯤꯁꯨ ꯂꯤꯂꯥ ꯆꯠꯂꯤ, ꯁꯦꯟ ꯈꯔ ꯈꯔ ꯊꯣꯛꯑꯦꯅ ꯏꯇꯨꯡ ꯏꯟꯅꯔꯛꯄꯅꯤ꯫ ꯅꯪꯒꯤ ꯅꯨꯄꯤꯗꯨꯅ ꯀꯩ ꯊꯕꯛ ꯇꯧꯕ? ꯁꯥꯔ, ꯅꯨꯄꯤ ꯂꯤꯂꯥ ꯌꯥꯎꯕꯅꯤ꯫ ꯅꯣꯡꯕꯥꯟꯒ ꯁꯥꯕꯗꯤ ꯄꯛꯈ꯭ꯔꯖꯥꯠꯅꯤ, ꯁꯥꯔ꯫ ꯁꯥꯔ, ꯆꯦꯡꯒꯤ ꯍꯣꯠꯅꯔꯤꯉꯩꯗ ꯒ꯭ꯌꯥꯁ ꯑꯃꯨꯛ ꯂꯣꯏꯈꯤꯕ꯫ ꯁꯤꯡ ꯃꯩꯇꯥꯟ ꯂꯩꯅꯤꯡꯉꯥꯏ ꯁꯦꯜ ꯂꯩꯇꯗꯅ ꯀꯨꯏꯅ ꯌꯩꯕꯤꯗ꯭ꯔꯕ, ꯅꯣꯡ ꯌꯨꯕꯗꯒꯤ ꯁꯎꯟꯒ ꯐꯣꯞ ꯐꯣꯞ ꯂꯥꯎꯔꯕ ꯑꯩꯒꯤ ꯇꯕꯂꯥ ꯃꯅꯥꯎꯗꯣ ꯑꯩꯈꯣꯏ ꯅꯨꯄꯤꯅ ꯈꯥꯏꯗꯣꯛꯑꯒ ꯆꯥꯛ ꯊꯣꯡꯗꯣꯛꯅꯈ꯭ꯔꯦ, ꯁꯥꯔ꯫ ꯑꯩ ꯍꯧꯖꯤꯛ ꯈꯨꯠ ꯇꯦꯛꯑꯦ, ꯁꯥꯔ꯫ ꯑꯩ ꯌꯥꯝ ꯋꯥꯔꯦ, ꯁꯥꯔ꯫ ꯑꯩ ꯈꯨꯠ ꯇꯦꯛꯑꯦ꯫ ꯑꯩ ꯈꯨꯠ ꯌꯦꯠꯁꯦ ꯌꯥꯎꯗꯕ ꯆꯞ ꯃꯥꯟꯅꯩ꯫ ꯃꯐꯥꯡ ꯌꯥꯎꯗ꯭ꯔꯕ ꯇꯕꯂꯥ ꯃꯔꯨꯗꯨꯅ ꯙꯨꯡ ꯙꯨꯡ ꯀꯞꯄꯗꯣ ꯑꯩ ꯌꯦꯡꯕ ꯉꯝꯗꯦ, ꯁꯥꯔ꯫ ꯑꯩ ꯌꯥꯝ ꯋꯥꯏ, ꯁꯥꯔ꯫ ꯉꯥꯏꯈꯣꯅꯦ ꯅꯪꯕꯨ, ꯑꯩꯅ ꯎꯈꯤꯕꯒꯨꯝ ꯇꯧꯔꯦꯅꯦ ꯅꯪꯕꯨ꯫ ꯅꯠꯇꯦ, ꯅꯪꯕꯨ ꯂꯤꯂꯥ ꯌꯥꯎꯕ ꯇꯕꯂꯥꯒ ꯊꯤꯟꯕꯗꯨꯔꯅꯦ? ꯃꯥꯅꯤ ꯁꯥꯔ, ꯑꯩꯅꯤ ꯁꯥꯔ꯫ ꯅꯪꯕꯨ ꯅꯨꯡꯁꯤꯗꯨꯅ ꯍꯤꯡꯂꯤꯕꯅꯤ꯫ ꯆꯨꯝꯃꯦ, ꯆꯨꯝꯃꯦ꯫ ꯑꯩꯒꯤ ꯆꯝꯂꯕ ꯃꯄꯣꯛꯁꯤꯗ꯫ ꯁꯥꯔ, ꯃꯗꯣ ꯑꯩꯅ ꯊꯤꯟꯖꯕꯅꯤ, ꯑꯩꯅꯤ ꯁꯥꯔ꯫ ꯃꯥꯅꯤꯅꯦ꯫ ꯑꯩ ꯅꯪ ꯍꯧꯖꯤꯛꯇ ꯅꯤꯡꯁꯤꯡꯉꯛꯏꯅꯦ꯫ ꯁꯥꯔ, ꯑꯩꯅꯦ꯫ ꯀꯗꯥꯏꯗꯒꯤ ꯅꯪꯗꯤ ꯅꯀꯣꯏꯒ ꯁꯝꯃꯒ? ꯁꯥꯔ꯫ ꯑꯩꯗꯤ ꯃꯁꯛ ꯈꯪꯉꯨꯗ꯭ꯔꯦꯗꯅ꯫ ꯁꯥꯔ, ꯂꯤꯂꯥ ꯌꯥꯎꯕ ꯃꯤꯅꯅꯦ ꯀꯣꯏ ꯁꯝ ꯁꯥꯡꯉꯛꯑꯕ ꯆꯠꯇ꯭ꯔꯕꯅꯤ ꯈꯟꯕꯤꯌꯨ, ꯁꯥꯔ꯫ ꯌꯦꯡꯉꯨꯅꯦ, ꯅꯪ ꯑꯩꯕꯨ ꯁꯛ ꯈꯪꯗꯕ꯭ꯔꯣ? ꯌꯦꯡꯉꯨ, ꯌꯦꯡꯉꯨ꯫ ꯀꯔꯤ ꯈꯪꯗ꯭ꯔꯤ, ꯁꯥꯔ? ꯁꯛ ꯈꯪꯕ꯭ꯔꯥ ꯑꯩ? ꯁꯥꯔꯁꯤꯅ ꯍꯋꯥꯏ ꯂꯤꯂꯥꯒꯤ ꯍꯦꯔꯣ ꯀꯨꯝꯅꯤ ꯂꯥꯛꯑꯒ ꯄꯛꯇꯗꯅ ꯁꯥꯔ, ꯂꯤꯂꯥ ꯍꯧꯗ꯭ꯔꯤꯉꯩꯗ ꯏꯁꯩꯒ ꯍꯦꯛ ꯁꯛꯄꯗꯣ ꯁꯥꯔ꯫ ꯑꯗꯨꯒ ꯀꯣꯟꯁꯇꯦꯕꯜꯒꯤ ꯗ꯭ꯔꯦꯁꯀ ꯁꯦꯠꯍꯜꯂꯒ ꯃꯤ ꯑꯁꯤꯕꯒꯤ ꯍꯦꯛ ꯊꯥꯡꯗꯣꯛ ꯊꯥꯡꯖꯤꯟ ꯇꯧꯕꯗꯣ꯫ ꯃꯥꯅꯤ, ꯃꯥꯅꯤ, ꯃꯥꯅꯤ꯫ ꯑꯩ ꯅꯤꯡꯁꯤꯡꯉꯦ꯫ ꯍꯦ, ꯉꯥꯏꯈꯣ, ꯅꯪꯕꯨ ꯃꯤ ꯏꯇꯥ ꯇꯥꯔꯦꯅꯦ ꯅꯪꯕꯨ꯫ ꯃꯁꯤ ꯑꯩ ꯀꯩꯗꯧꯔꯒꯦꯅꯦ? ꯁꯥꯔꯒꯤ ꯌꯨꯅꯤꯐꯣꯔꯝꯁꯤ ꯅꯍꯥꯟꯋꯥꯏ ꯂꯤꯂꯥꯒꯤꯗꯨꯔꯣ? ꯀꯗꯥꯏꯗꯒꯤꯅꯣꯗ? ꯁꯤꯗꯤ ꯁꯔꯀꯥꯔꯅ ꯄꯤꯕ ꯌꯨꯅꯤꯐꯣꯔꯝꯅꯦ꯫ ꯑꯩꯅ ꯑꯣꯏꯔꯤꯁꯦ SIꯅꯤꯅꯦ, SI꯫ ꯍꯣꯏꯅꯦ꯫ ꯂꯤꯂꯥ ꯌꯥꯎꯕ ꯃꯔꯛꯇ ꯁꯥꯔꯁꯦ ꯂꯥꯏꯔꯤꯛ ꯍꯩꯕ ꯅꯨꯄꯥ ꯑꯃꯗꯤ ꯑꯣꯏꯈꯤꯕꯅꯤꯅꯦ, ꯆꯨꯝꯃꯤꯅꯦ꯫ ꯍꯣꯏꯅꯦ, ꯍꯣꯏꯅꯦ꯫ ꯃꯇꯝꯗꯨꯗꯗꯤ ꯑꯩꯅ ꯂꯤꯂꯥ ꯌꯥꯎꯕ ꯂꯥꯛꯏꯉꯩꯗꯨꯗꯗꯤ ꯅꯈꯣꯏꯅ ꯅꯪ ꯌꯥꯝ ꯋꯥꯡꯃꯜꯂꯤ, ꯑꯁ, ꯍꯦꯔꯣꯅꯤ ꯑꯝꯇꯒ ꯄꯥꯝꯃꯤꯟꯅꯕ ꯂꯩꯔꯣꯏ ꯅꯣꯏꯅ ꯑꯩꯉꯣꯟꯗ ꯃꯤꯔꯥꯏꯈꯤꯕꯗꯣ꯫ ꯑꯗꯨꯕꯨ ꯐꯣꯔꯁꯀꯤ ꯊꯕꯛ ꯇꯧꯕ ꯄꯨꯂꯤꯁ ꯈꯟꯕꯁꯤꯗꯗꯤꯅꯦ, ꯍꯥꯏꯠ ꯌꯥꯝ ꯂꯩꯕꯁꯤ ꯌꯥꯝ ꯀꯥꯟꯅꯕꯖꯥꯠꯅꯤꯅꯦ꯫ ꯁꯔꯀꯥꯔꯅ ꯄꯤꯕ ꯃꯣꯏꯒꯤ ꯍꯥꯏꯠꯇꯨꯗꯒꯤ ꯑꯩꯅ ꯍꯦꯟꯇꯣꯛꯑꯕꯅꯦꯃꯦ꯫ ꯑꯁ, ꯑꯗꯨꯅ ꯑꯩ ꯏꯁꯥꯅ ꯀ꯭ꯋꯥꯂꯤꯐꯥꯏ ꯑꯣꯏꯖꯕꯒ, ꯐꯤꯒꯔ ꯑꯗꯒꯤ ꯐꯤꯠꯅꯦꯁ ꯀꯩ ꯂꯣꯏꯅꯃꯛ ꯐꯤꯖꯤꯀꯦꯜ ꯄꯨꯔꯥ ꯐꯤꯠ ꯑꯣꯏꯕꯒꯅ ꯁꯔꯀꯥꯔꯁꯤꯅ ꯑꯩꯉꯣꯟꯗ ꯁꯤꯀꯤ ꯑꯃ ꯍꯦꯛ ꯂꯧꯗꯕꯈꯩ ꯊꯕꯛꯁꯤ ꯍꯥꯞꯄꯤꯕꯅꯤꯅꯦ꯫ ꯀꯩꯅꯣ, ꯁꯤꯀꯤ ꯑꯃ ꯇꯤꯡꯗꯕ? ꯁꯤꯀꯤ ꯑꯃ ꯇꯤꯡꯗ꯭ꯔꯕꯅꯤꯅꯦ꯫ ꯏꯁ, ꯊꯥꯗꯤ ꯊꯥꯖꯈꯤꯗ꯭ꯔꯦ꯫ ꯁꯥꯔ, ꯐꯩꯅꯦ꯫ ꯁꯤꯀꯤ ꯂꯧꯗꯅ ꯊꯕꯛꯁꯦ ꯍꯥꯞꯄꯗꯤ ꯑꯩꯈꯣꯏꯒꯁꯤ, ꯍꯥ, ꯑꯥꯔꯠ ꯑꯦꯟ ꯀꯜꯆꯔꯗ ꯇꯕꯂꯥꯒ ꯊꯤꯜꯂꯗꯤ ꯁꯤꯉꯩ ꯊꯤꯟ ꯍꯥꯏꯕꯅꯤ, ꯇꯣꯂꯣꯞꯇ ꯆꯥꯎ ꯍꯥꯏꯕꯅꯤ꯫ ꯃꯗꯨꯒꯤ ꯃꯇꯝꯗꯨ ꯁꯣꯏꯗꯅ ꯂꯥꯛꯀꯅꯤ꯫ ꯑꯗꯨꯕꯨ ꯍꯟꯗꯛꯀꯤ ꯆꯍꯤ ꯑꯃꯅꯤꯁꯦ ꯅꯈꯣꯏꯁꯦ ꯌꯥꯝꯅ ꯋꯥꯔꯝꯃꯅꯤꯕꯣ꯫ ꯁꯥꯔ, ꯌꯥꯝ ꯋꯥꯔꯦ ꯁꯥꯔ꯫ ꯏꯁꯥ ꯃꯈꯣꯡ ꯍꯥꯝꯗ꯭ꯔꯕꯅꯤ ꯁꯥꯔ꯫ ꯆꯥꯗ꯭ꯔꯕꯅꯤꯅ ꯃꯈꯣꯡ ꯑꯝꯇ ꯍꯥꯝꯗ꯭ꯔꯕꯅꯤ ꯁꯥꯔ꯫ ꯁꯥꯔ, ꯁꯥꯔꯁꯨ ꯄꯨꯂꯤꯁ ꯑꯣꯏꯔꯝꯕꯩ ꯐꯕꯅꯦ, ꯅꯠꯇ꯭ꯔꯗꯤꯅꯦ ꯂꯤꯂꯥ ꯌꯥꯎ ꯂꯩꯔꯝꯕꯗ ꯑꯩꯗꯧꯅ ꯋꯥꯔꯝꯒꯅꯤ ꯁꯥꯔ꯫ ꯑꯁ꯫ ꯌꯥꯝ ꯋꯥꯔꯦ꯫ ꯌꯥꯝ ꯅꯨꯡꯉꯥꯏꯇꯦ꯫ ꯌꯥꯝ ꯋꯥꯔꯦ ꯁꯥꯔ꯫ ꯑꯗꯨꯕꯨ ꯀꯩꯁꯨ ꯈꯜꯂꯨꯅꯨ, ꯅꯈꯣꯏꯒꯤꯗꯃꯛꯇꯁꯨ ꯏꯁꯣꯔꯅ ꯇꯝꯕ ꯑꯃ ꯁꯣꯏꯗꯅ ꯂꯥꯛꯀꯅꯤꯗ꯫ ꯀꯩꯁꯨ ꯈꯜꯂꯨꯅꯨ, ꯀꯩꯁꯨ ꯈꯜꯂꯨꯅꯨ꯫ ꯑꯗꯨ ꯅꯪ ꯀꯔꯤ ꯀꯔꯤ ꯁꯤꯟꯐꯝꯗꯤ ꯍꯩꯍꯧꯔꯕ? ꯁꯥꯔ, ꯑꯩꯁꯤ ꯇꯕꯂꯥ ꯊꯤꯜꯂꯤꯕꯅꯤ, ꯂꯤꯂꯥ ꯌꯥꯎꯔꯤꯕꯅꯦꯅ ꯁꯨꯝ ꯍꯣꯠꯅꯔꯤꯉꯩꯗ ꯁꯤꯟꯐꯝꯁꯨ ꯑꯃꯠꯇ ꯍꯩꯍꯧꯗ꯭ꯔꯦ꯫ ꯑꯩꯅ ꯈꯔ ꯈꯔ ꯍꯩꯍꯧꯕꯕꯨ ꯅꯣꯡꯃꯒꯤ ꯂꯤꯂꯥ ꯑꯍꯨꯝ ꯃꯔꯤ, ꯑꯍꯨꯝ ꯃꯔꯤ ꯆꯠꯄꯗꯨꯗ ꯋꯥꯕ ꯈꯤꯇꯪ ꯄꯣꯊꯥꯅꯕꯅ ꯒꯂꯤꯗ ꯆꯪꯉꯒ ꯅꯣꯡꯃꯩ ꯈꯔ ꯈꯔ ꯄꯥꯏꯖꯕꯗꯨꯅꯦ꯫ ꯀꯩꯅꯣ ꯍꯥꯏꯁꯤꯕꯣ? ꯑꯇꯣꯞꯄ ꯑꯗꯨꯅ ꯑꯩꯅ ꯍꯩꯖꯕ ꯁꯤꯟꯐꯝꯁꯤꯅ ꯇ꯭ꯔꯦꯅꯤꯡ ꯑꯣꯏꯔꯒ ꯑꯩ, ꯁꯥꯔ, ꯑꯩ ꯈꯨꯟꯗꯒꯤ ꯍꯤꯗꯥꯛ ꯈꯔ ꯈꯔ ꯂꯧꯔ ꯌꯣꯟꯖꯔꯤ꯫ ꯌꯥꯝ ꯏꯀꯥꯏꯕ ꯋꯥꯅꯤ, ꯁꯥꯔ꯫ ꯑꯣ, ꯍꯣ, ꯐꯔꯦ, ꯐꯔꯦ, ꯐꯔꯦ꯫ ꯆꯠꯂꯣ, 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 ꯅꯊꯧ ꯇꯧꯖꯔꯣ, ꯆꯠꯂꯣ, ꯆꯠꯂꯣ꯫ ꯆꯠꯂꯣ, ꯆꯠꯂꯣ꯫ ꯑꯩ ꯌꯧꯖꯔꯦ꯫ ꯑꯣꯖꯥ, ꯑꯃꯨꯛꯇꯪ ꯉꯥꯏꯕꯤꯈꯣ, ꯑꯣꯖꯥ꯫ ꯌꯥꯝꯕꯗꯤ ꯅꯠꯇ꯭ꯔꯦ, ꯑꯣꯖꯥ꯫ ꯋꯥꯔꯧꯕꯤꯅꯨ, ꯑꯩꯉꯣꯟꯗ ꯁꯦꯜ ꯈꯔ ꯌꯥꯎꯔꯤ꯫ ꯃꯁꯤ ꯄꯥꯏꯁꯤꯟꯕꯤꯈ꯭ꯔꯣ, ꯑꯣꯖꯥ꯫ ꯌꯥꯔꯅꯤ, ꯁꯥꯔ꯫ ꯁꯤꯅꯤ, ꯁꯤꯅꯤ, ꯄꯥꯏꯁꯤꯜꯂꯨꯅꯤ, ꯑꯣꯖꯥ꯫ ꯀꯩꯁꯨ ꯈꯜꯂꯨꯅꯨ, ꯑꯣꯖꯥ꯫ ꯄꯥꯏꯁꯤꯟꯕꯤꯔꯣ, ꯑꯣꯖꯥ꯫ ꯆꯦꯛ ꯇꯧꯕꯗ ꯊꯅꯥꯅ ꯁꯦꯜ ꯂꯧꯍꯧꯋꯦꯗꯤ ꯇꯥꯏ꯫ ꯁꯦꯟ ꯄꯤꯗꯤ ꯉꯁꯤꯅ ꯑꯍꯥꯟꯕꯅꯤ꯫ ꯀꯩꯁꯨ ꯈꯜꯂꯨꯅꯨ, ꯀꯩꯁꯨ ꯈꯜꯂꯨꯅꯨ꯫ ꯍꯩ, ꯍꯩ, ꯍꯩ꯫ ꯑꯗꯨꯒꯅꯦ, ꯃꯗꯨꯅ ꯌꯨ ꯂꯧꯕꯗꯤ ꯁꯤꯖꯤꯟꯅꯒꯅꯨ꯫ ꯅꯪꯒꯤ ꯐꯦꯁ ꯃꯥꯁꯛ ꯎꯞꯄꯒ ꯂꯥꯏꯅꯥ ꯂꯥꯏꯆꯠ ꯑꯁꯤꯗꯒꯤ ꯀꯟꯅꯕ ꯅꯪ ꯀꯟꯅ ꯍꯣꯠꯅꯧꯀꯣ꯫ ꯆꯠꯂꯣ, ꯆꯠꯂꯣ, ꯑꯣꯖꯥ, ꯆꯠꯄꯤꯔꯣ꯫ ꯑꯣꯖꯥ, ꯀꯔꯤ ꯇꯧꯍꯧꯈ꯭ꯔꯒꯦ, ꯑꯣꯖꯥ? ꯁꯥꯔꯇꯤꯐꯤꯀꯦꯠ ꯑꯃꯈꯛ ꯇꯥꯍꯧꯔꯦꯅꯦ꯫ ꯀꯩꯅꯣ, ꯑꯣꯖꯥ? ꯀꯔꯤ ꯄꯥꯁ ꯇꯧꯕꯒꯤꯅꯣꯅꯦ, ꯑꯣꯖꯥ? ꯄꯥꯁ ꯇꯧꯕꯩ ꯅꯠꯇꯦ, ꯐꯦꯜ ꯑꯣꯏꯕꯩꯅꯤ꯫ ꯀꯔꯤ? ꯀꯩꯅꯣ, ꯑꯣꯖꯥ, ꯐꯦꯜ ꯑꯣꯏꯕꯒꯤꯕꯨ ꯁꯥꯔꯇꯤꯐꯤꯀꯦꯠ ꯄꯤꯕ꯭ꯔꯅꯦ, ꯑꯣꯖꯥ? ꯉꯁꯤꯗ ꯂꯥꯛꯄ ꯁꯥꯔꯇꯤꯐꯤꯀꯦꯠꯅꯤ꯫ ꯁꯥꯔꯅ ꯉꯁꯥꯏ ꯀꯥꯎꯕꯗꯨꯗ ꯀꯦꯟꯕ ꯖꯥꯠꯅꯤꯗ꯫ ꯋꯥꯔꯧ ꯌꯥꯗꯦꯀꯣ, ꯑꯣꯖꯥ꯫ ꯑꯩ ꯑꯣꯖꯥꯅꯦ ꯈꯪꯖꯗꯗꯅ ꯊꯧꯒꯜꯂꯣꯟ ꯀꯥꯏꯖꯈ꯭ꯔꯦ, ꯑꯣꯖꯥ꯫ ꯑꯣꯖꯥ ꯉꯥꯛꯄꯤꯒꯅꯤ꯫ ꯑꯣꯖꯥ, ꯀꯔꯤꯒꯤ ꯁꯥꯔꯇꯤꯐꯤꯀꯦꯠꯅꯣ? ꯀꯣꯚꯤꯗ ꯄꯣꯖꯤꯇꯤꯚ ꯑꯣꯏꯕꯒꯤ꯫ ꯉꯔꯥꯡꯁꯦ ꯏꯁꯥꯁꯦ ꯈꯤꯔꯨꯝ ꯈꯤꯔꯨꯝ ꯇꯧꯋꯦꯅ ꯑꯩꯅ ꯁꯤꯗ ꯆꯠꯂꯒ ꯑꯩ ꯇꯦꯁ ꯇꯧꯔꯨꯕꯅꯤ꯫ ꯑꯗꯨꯗ ꯄꯣꯖꯤꯇꯤꯚꯀꯤ ꯔꯤꯖꯜꯁꯦ ꯉꯁꯤꯗ ꯂꯥꯛꯄꯅꯤ꯫ ꯍꯌꯦꯡꯗꯒꯤ ꯑꯩꯈꯣꯏ ꯌꯨꯝꯗꯣ ꯀꯟꯇꯦꯟꯃꯦꯟ ꯖꯣꯟ ꯂꯥꯎꯈ꯭ꯔꯅꯤ꯫ ꯑꯗꯨꯅ ꯀꯔꯕꯥꯔ ꯇꯠꯄ ꯇꯥꯔꯦꯅ ꯑꯩ ꯆꯦꯔꯪꯁꯤꯡꯗ ꯑꯩ ꯊꯟꯅꯕ ꯄꯣꯠ ꯂꯧꯍꯧꯒꯦꯅ ꯂꯥꯛꯆꯕꯅꯤ꯫ ꯅꯪꯕꯣ! ꯅꯠꯇꯦ꯫ ꯑꯩꯁꯨ ꯃꯥꯕꯨ ꯀꯣꯟꯈꯤꯀꯣ꯫ ꯅꯠꯇꯦ, ꯑꯩꯁꯨ ꯑꯃꯨꯛ ꯄꯣꯖꯤꯇꯤꯚ ꯑꯣꯏꯔꯝꯗꯣꯏꯔꯣ ꯇꯧꯔꯤꯁꯤꯕꯣ? ꯇꯧꯔꯤꯁꯤꯕꯣ? ꯈꯪꯅ ꯆꯥꯟꯅꯕ ꯅꯨꯡꯁꯤꯅꯕ ꯃꯔꯨꯞ ꯃꯄꯥꯡ ꯂꯥꯛꯑꯦ ꯍꯥꯏꯗꯅ ꯑꯩꯈꯣꯏꯅ ꯃꯥꯁꯛꯁꯦ ꯍꯦꯛꯇ ꯂꯧꯊꯣꯛꯑꯒ ꯍꯦꯛꯇ ꯋꯥꯔꯤ ꯁꯥꯟꯅꯔꯨꯕ꯫ ꯋꯥꯔꯤ ꯁꯥꯟꯅꯕꯗꯤ ꯍꯦꯟꯗꯣꯛꯇꯅ ꯅꯨꯡꯁꯤꯃꯟꯗꯅꯁꯨ ꯀꯣꯜꯂꯨꯔꯕꯅꯤꯅꯦ ꯇꯧꯔꯤꯁꯦ꯫ ꯍꯥ? ꯂꯩꯕꯥꯛ ꯃꯆꯥ ꯁꯥ, ꯈꯪꯅ ꯆꯥꯟꯅꯕ ꯅꯨꯡꯁꯤꯅꯕ ꯂꯩ ꯍꯥꯏꯗꯅꯅꯦ, ꯀꯩꯗꯧꯅꯨꯡꯁꯨ ꯏꯁꯥ ꯏꯁꯥꯒꯤ ꯐꯦꯁ ꯃꯥꯁꯛꯁꯦ ꯂꯧꯊꯣꯛꯑꯣꯏꯗꯕꯅꯤꯀꯣ꯫ ꯑꯩ ꯇꯣꯝꯕ, ꯇꯥꯕ꯭ꯔꯥ? ꯑꯩ ꯅꯣꯏꯒꯤ ꯅꯥꯛꯇ ꯇꯤꯟꯕ ꯌꯥꯗ꯭ꯔꯦꯍꯦ꯫ ꯑꯩ ꯌꯥꯝ ꯊꯨꯅ ꯇꯦꯁ ꯇꯧꯔꯨꯗꯕ ꯌꯥꯔꯣꯏ꯫ ꯅꯣꯏ ꯌꯥꯝ ꯆꯦꯛꯁꯤꯜ ꯂꯩꯌꯨꯀꯣ꯫ ꯃꯌꯥꯝ ꯐꯖꯅ ꯒ꯭ꯌꯥꯟ ꯇꯥꯅ ꯂꯩꯕꯤꯌꯨꯀꯣ꯫ ꯃꯤ ꯑꯃꯒ ꯑꯃꯒ ꯌꯥꯝ ꯅꯛꯁꯤꯟꯅꯕꯤꯒꯅꯨ꯫ ꯏꯕꯦꯇꯣꯟꯕꯤ ꯌꯥꯎꯕꯤꯕ꯭ꯔꯥ? ꯃꯌꯥꯝ ꯁꯤꯗꯃꯛꯇꯤ ꯏꯕꯦꯇꯣꯟꯕꯤ ꯌꯥꯎꯕꯤꯕ꯭ꯔꯥ? ꯌꯥꯅꯤ, ꯌꯥꯅꯤ, ꯂꯦꯡꯁꯤꯟꯕꯤꯔꯣ꯫ ꯅꯪ ꯑꯩꯅ ꯍꯥꯏꯕꯁꯤ ꯏꯜꯂꯔꯣꯏꯗ꯭ꯔꯥ? ꯇꯧꯔꯛꯑꯣꯔꯥ? ꯑꯩ ꯁꯣꯔ ꯐꯨꯜꯂꯤ, ꯍꯨꯃꯥꯡ ꯁꯤ ꯑꯝꯇ ꯂꯧꯊꯣꯛꯀꯦꯕ ꯑꯩꯕꯣ꯫ ꯅꯪ ꯂꯧꯊꯣꯛꯄ ꯌꯥꯔꯣꯏ꯫ ꯆꯪꯉꯨ, ꯆꯪꯉꯨ, ꯆꯪꯉꯨ꯫ ꯀꯥꯞꯄꯣ꯫ ꯃꯣꯏ ꯄꯥꯕꯨꯡ, ꯃꯣꯏ ꯄꯥꯕꯨꯡ ꯊꯃꯣꯏꯗꯣ ꯄꯦꯜꯂꯣ꯫ ꯑꯩ ꯉꯁꯤ ꯚꯦꯛꯁꯤꯟꯗꯣ ꯃꯣꯏ ꯄꯥꯕꯨꯡꯅ ꯍꯥꯏꯕ ꯏꯜꯂꯒ ꯑꯩ ꯀꯥꯞꯀꯦ꯫ ꯀꯔꯤꯒꯨꯝꯕ ꯑꯩꯅ ꯂꯥꯏꯕꯛ ꯊꯤꯈ꯭ꯔꯗꯤ ꯅꯃꯤꯠꯇꯩ ꯅꯄꯤ ꯇꯥꯔꯛꯀꯅꯤꯀꯣ ꯅꯪ꯫ ꯄꯤ ꯇꯥꯔꯣꯏꯌꯦ꯫ ꯃꯣꯏ ꯄꯥꯕꯨꯡ, ꯑꯩ ꯆꯪꯉꯣ꯫ ꯅꯪ ꯌꯥꯗ꯭ꯔꯕꯣ? ꯃꯣꯏ ꯄꯥꯕꯨꯡ, ꯑꯩ ꯀꯥꯞꯄꯒꯦ, ꯃꯤꯃꯥꯡꯗ ꯇꯧꯔꯛꯀꯅꯨ, ꯍꯧꯅ ꯍꯣꯏ, ꯇꯧꯔꯣꯏ, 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 ꯇꯧꯔꯣꯏ꯫ ꯏꯕꯦꯝꯃ, ꯀꯗꯥꯏꯗ ꯀꯥꯞꯇꯣꯏꯅꯣ, ꯏꯕꯦꯝꯃ? ꯄꯥꯝꯕꯣꯝꯗ꯫ ꯍꯦ, ꯅꯍꯥꯟꯃꯨꯛꯁꯨ ꯁꯣꯏꯔꯝꯅꯤꯀꯣ, ꯍꯟꯗꯛꯇꯤ ꯁꯣꯏꯍꯟꯕ ꯌꯥꯗ꯭ꯔꯕꯅꯤꯀꯣ꯫ ꯅꯪ ꯐꯖꯅ ꯀꯥꯞꯄꯨꯀꯣ꯫ ꯑꯩꯅ ꯍꯥꯏꯕ ꯏꯜꯂꯗꯤ ꯅꯨꯡꯁꯤꯈ꯭ꯔꯕꯖꯥꯠꯅꯤꯅꯦ ꯅꯪꯁꯦ꯫ ꯃꯣꯏ ꯄꯥꯕꯨꯡ, ꯉꯁꯤꯅ ꯕꯥꯏ꯫ ꯅꯣꯏ ꯅꯄꯥꯏ ꯕꯥꯏꯔꯣ? ꯀꯩꯁꯨ ꯇꯧꯔꯣꯏꯌꯦ, ꯄꯥꯈꯠꯀꯅꯣ ꯏꯃꯥ꯫ ꯀꯩꯒꯤ ꯄꯥꯈꯠꯂꯤꯅꯣ? ꯀꯩꯅꯣ? ꯀꯩꯅꯣ ꯏꯃꯥ? ꯀꯩꯗꯧꯔꯒꯦ ꯏꯃꯥ? ꯀꯩꯅꯣ ꯏꯪ ꯏꯪ ꯂꯥꯎꯔꯒ ꯆꯤꯛ ꯆꯤꯛ ꯂꯥꯎꯔꯤꯁꯤꯕꯣ? ꯈꯪꯄ꯭ꯔꯦꯛꯄꯨ ꯈꯪꯉꯨꯔꯦꯃꯤ꯫ ꯀꯩꯅꯣꯅꯦ ꯏꯃꯥ, ꯂꯁꯤꯡ ꯈꯤꯇꯪ ꯊꯦꯡꯕꯅꯤ ꯏꯃꯥꯗ, ꯁ꯭ꯄꯤꯔꯤꯠ ꯈꯤꯇꯪ ꯍꯥꯞꯄꯒ꯫ ꯏꯕꯦꯝꯃ, ꯁ꯭ꯄꯤꯔꯤꯠ ꯍꯥꯞꯄꯗ ꯑꯗꯨ ꯌꯥꯝ ꯆꯤꯛ ꯆꯤꯛ ꯂꯥꯎꯔꯁꯤꯅꯗꯤ ꯅꯣꯏ ꯌꯦꯇꯨꯝꯗꯨꯅ ꯊꯤꯜꯂꯗꯤ ꯀꯔꯤ ꯑꯣꯏꯅꯤ ꯑꯗꯣ? ꯂꯥꯛꯑꯣ, ꯂꯥꯛꯑꯣ, ꯀꯩꯁꯨ ꯇꯧꯔꯣꯏ, ꯂꯥꯛꯑꯣ ꯏꯃꯥ꯫ ꯀꯩꯁꯨ ꯇꯧꯔꯣꯏꯗ ꯏꯃꯥ, ꯄꯥꯈꯠꯀꯅꯨ꯫ ꯑꯗꯣ ꯏꯃꯥꯈꯣꯏ ꯂꯩꯀꯥꯏꯗꯤ ꯁꯣꯁꯦꯜ ꯋꯥꯔꯀꯔꯁꯤꯡꯅ ꯆꯦꯡ ꯍꯋꯥꯏ ꯌꯦꯟꯕꯒꯗꯨꯕꯨ ꯑꯝꯇ ꯌꯦꯟꯗ꯭ꯔꯣ? ꯏꯕꯦꯝꯃ, ꯀꯨꯏꯔꯦꯗ ꯁꯣꯁꯦꯜ ꯋꯥꯔꯀꯔꯒ ꯃꯁꯛ ꯎꯗꯕ꯫ ꯁꯔꯀꯥꯔꯅ ꯊꯤꯡꯈ꯭ꯔꯦ꯫ ꯄ꯭ꯔꯦꯁꯃꯦꯟ ꯂꯥꯛꯑꯒ ꯐꯣꯇꯣ ꯀꯥꯞꯄ ꯀꯥꯟꯗ ꯈꯕꯔꯗ ꯍꯥꯞꯄꯗꯣ ꯌꯥꯗ꯭ꯔꯦ꯫ ꯑꯗꯨꯅ ꯃꯣꯏꯁꯨ ꯇꯣꯛꯈ꯭ꯔꯦ꯫ ꯆꯦꯡ ꯃꯔꯨ ꯑꯃ ꯌꯦꯟꯕꯗꯁꯨ ꯐꯣꯇꯣ ꯀꯥꯞꯄꯝꯕꯗꯣ ꯍꯧꯖꯤꯛꯇꯤ ꯈꯕꯔꯗ ꯌꯥꯎꯔꯛꯇ꯭ꯔꯕꯅꯤꯅ ꯆꯦꯡꯒ ꯑꯝꯇ ꯌꯦꯜꯂꯗ꯭ꯔꯦ ꯏꯕꯦꯝꯃ꯫ ꯑꯗꯣ ꯏꯃꯥ, ꯍꯟꯗꯛ ꯒꯣꯔꯃꯦꯟꯅ 7 ꯄꯦ ꯀꯃꯤꯁꯟ ꯄꯤꯅꯤꯅ ꯍꯥꯏꯈꯤꯕꯗꯨ ꯏꯃꯥ ꯇꯥꯍꯧꯕꯤꯗ꯭ꯔꯣ? ꯀꯗꯥꯏꯗꯩꯅꯣꯗ ꯏꯕꯦꯝꯃ, ꯑꯩꯈꯣꯏꯁꯨ ꯑꯣꯖꯥꯒꯤ 7 ꯄꯦ ꯀꯃꯤꯁꯟ ꯐꯪꯅꯕ ꯁ꯭ꯇ꯭ꯔꯥꯏꯛ ꯀꯌꯥꯝ ꯇꯧꯔꯝꯃꯤ꯫ ꯄ꯭ꯔꯦꯁꯃꯦꯟ ꯂꯥꯛꯇ꯭ꯔꯕꯅꯤꯅ ꯑꯔꯦꯝꯕ ꯑꯣꯏꯔꯦ꯫ ꯑꯗꯨ ꯇꯧꯗ꯭ꯔꯦ ꯁꯤ ꯑꯩꯈꯣꯏꯁꯨ ꯁ꯭ꯇ꯭ꯔꯥꯏꯛꯀ ꯑꯝꯇ ꯏꯕꯦꯝꯃ꯫ ꯏꯃꯥ, ꯑꯗꯨ ꯄꯤꯅꯤ ꯂꯥꯎꯊꯣꯛꯈ꯭ꯔꯕꯅꯦ꯫ ꯍꯩꯃꯥ, ꯄꯤꯅꯤ ꯂꯥꯎꯈ꯭ꯔꯕꯣ ꯏꯕꯦꯝꯃ? ꯑꯁꯦꯡꯕꯅꯦ ꯏꯃꯥ꯫ ꯍꯟꯗꯛꯇꯤ ꯄꯤꯔꯅꯤ ꯍꯥꯏꯕꯅꯤ ꯏꯃꯥ꯫ ꯃꯥ ꯌꯥꯝ ꯐꯩꯌꯦ ꯏꯕꯦꯝꯃ꯫ ꯁꯣꯏꯗ꯭ꯔꯕꯅꯤ꯫ ꯁꯦ ꯍꯤꯗꯥꯛ ꯀꯥꯞꯄ ꯂꯣꯏꯔꯦ ꯏꯃꯥ꯫ ꯀꯩꯅꯣ, ꯍꯤꯗꯥꯛ ꯀꯥꯞꯄ ꯂꯣꯏꯔꯕꯣ? ꯂꯣꯏꯔꯦ, ꯂꯣꯏꯔꯦ꯫ ꯀꯩꯅꯣ ꯏꯕꯦꯝꯃ, ꯍꯥꯏꯖꯜꯂꯤꯔꯣ? ꯆꯩꯅꯥꯁꯨ ꯑꯝꯇ ꯐꯥꯎꯍꯧꯗꯅ ꯅꯣꯏ ꯅꯆꯤꯟ ꯊꯤꯖꯟꯅ ꯅꯣꯏ ꯏꯕꯦꯝꯃ꯫ ꯑꯁꯦꯡꯕꯅꯤ ꯏꯃꯥ, ꯍꯤꯗꯥꯛ ꯀꯥꯞꯄ ꯂꯣꯏꯔꯦ꯫ ꯏꯃꯥꯒꯤ ꯁꯥꯔꯇꯤꯐꯤꯀꯦꯠꯇꯣ ꯍꯧꯖꯤꯛ ꯆꯦꯗ ꯏꯃꯥꯒꯤ ꯐꯣꯟꯗ ꯆꯪꯉꯛꯑꯅꯤ꯫ ꯅꯠꯇ꯭ꯔꯒꯅ ꯏꯃꯥ ꯂꯧꯊꯣꯛꯄ ꯇꯜꯂꯒꯅ ꯍꯧꯖꯤꯛ ꯉꯥꯏꯍꯥꯛꯇꯪ ꯉꯥꯏꯕꯤꯔꯣ, ꯑꯩ ꯆꯤꯡꯊꯣꯛꯆꯔꯛꯀꯦ꯫ ꯏꯃꯥ, ꯁꯤꯗꯤ ꯀꯩꯝꯇ ꯅꯥꯗꯦ꯫ ꯁꯤꯗꯤ 10ꯔꯛꯇꯨꯝ ꯀꯥꯞꯆꯧ ꯏꯕꯦꯝꯃ꯫ ꯑꯗꯨꯗꯤ ꯏꯃꯥ ꯏꯕꯦꯝꯃ, ꯑꯩꯅ ꯅꯍꯥꯟꯈꯩ ꯀꯤꯔꯨꯔꯤꯁꯤꯗꯤ ꯀꯔꯤꯅꯣ? ꯀꯩꯁꯨ ꯂꯩꯇꯕ ꯚꯦꯛꯁꯤꯟ ꯀꯥꯞꯄꯁꯤꯗ꯫ ꯌꯥꯝ ꯅꯨꯡꯉꯥꯏꯔꯦ ꯏꯕꯦꯝꯃ, ꯉꯁꯤ ꯀꯣꯚꯤꯗ ꯚꯦꯛꯁꯤꯟ ꯀꯥꯞꯄ ꯂꯥꯛꯄ꯭ꯔꯥ ꯍꯥꯏꯕꯨ 7 ꯄꯦ ꯀꯃꯤꯁꯟꯒꯤ ꯇꯣꯂꯣꯞ ꯐꯪꯒꯅꯦꯁꯨ ꯄꯥꯎꯁꯨ ꯅꯨꯡꯉꯥꯏꯕ ꯑꯃꯁꯨ ꯇꯥꯔꯦ꯫ ꯃꯣꯏ ꯄꯥꯕꯨꯡ! ꯑꯩ ꯀꯩꯁꯨ ꯇꯧꯗ꯭ꯔꯦ꯫ ꯑꯝꯇ ꯉꯥꯏꯈꯣ, ꯑꯅꯥ꯫ ꯑꯣꯕꯖꯔꯕꯦꯁꯟ ꯔꯨꯝꯗ ꯉꯥꯛꯇꯪ ꯄꯣꯊꯥꯈꯣ꯫ ꯌꯥꯝ ꯅꯨꯡꯉꯥꯏꯔꯤ ꯏꯃꯥꯁꯦ꯫ ꯃꯊꯪꯁꯤ꯫ ꯃꯊꯪ꯫ ꯍꯩꯃꯥ, ꯁꯤꯁꯇꯔ, DC ꯂꯥꯛꯑꯦ꯫ ꯍꯣꯏ꯫ ꯁꯥꯔ꯫ ꯌꯥꯅꯤ, ꯁꯥꯔ꯫ ꯁꯣꯝꯗ꯫ ꯁꯣꯝꯗ ꯂꯦꯞꯄꯤꯔꯣ, ꯁꯥꯔ꯫ Sir. Good morning, sir. Sister, vaccination camp ꯑꯁꯤ ꯑꯗꯨꯝ ꯃꯄꯨꯡ ꯐꯥꯅ ꯃꯌꯥꯝꯗꯤ ꯑꯗꯨꯝ ꯇꯤꯜꯂꯤꯅꯤꯀꯣ? ꯒꯨꯗ꯫ ꯁꯥꯔꯁꯦ ꯍꯤꯗꯥꯛ ꯍꯥꯟꯅ ꯀꯥꯞꯇ꯭ꯔꯤꯗꯤ ꯇꯥꯏ꯫ ꯑꯩ ꯃꯃꯥꯡꯗ ꯑꯣꯅꯔꯦꯕꯜ CM ꯁꯥꯔꯒ ꯑꯉꯟꯕ ꯃꯇꯝꯗ ꯑꯩ ꯚꯦꯛꯁꯤꯅꯦꯁꯟ ꯐꯥꯔꯁ ꯗꯣꯁ ꯀꯥꯞꯆꯈ꯭ꯔꯦ꯫ ꯑꯣ꯫ ꯉꯁꯤꯒꯤ ꯑꯅꯧꯕ ꯚꯦꯛꯁꯤꯅꯦꯁꯟ ꯀꯦꯝꯞ ꯑꯁꯤ ꯌꯦꯡꯁꯤꯟꯕ ꯂꯥꯛꯄꯅꯦ꯫ ꯑꯗꯣ ꯁꯥꯔ, ꯇꯥꯟꯖꯥ ꯆꯥꯔꯦꯗꯅ ꯑꯩꯁꯨ ꯀꯥꯞꯄꯒꯦ ꯈꯜꯂꯕ꯫ ꯑꯣꯀꯦ꯫ ꯌꯥꯅꯤꯀꯣ? ꯍꯣꯏ, ꯍꯣꯏ꯫ ꯁꯥꯔ, ꯑꯙꯥꯔ ꯀꯥꯔꯗꯇꯨ ꯂꯤꯡꯛ ꯇꯧꯕꯤꯔꯝꯃꯕ ꯅꯠꯇ꯭ꯔꯥ? ꯑꯣ, thank you, sir. ꯑꯗꯨꯗꯤ ꯁꯥꯔ, ꯍꯣꯏ꯫ ꯑꯣꯀꯦ꯫ ꯃꯌꯥꯝꯁꯨ ꯇꯤꯟꯕꯤꯔꯤ꯫ ꯃꯌꯥꯝ ꯇꯤꯟꯕꯒꯤ ꯈꯨꯗꯣꯡꯆꯥꯕ ꯂꯧꯖꯔꯒ ꯑꯩ ꯃꯤꯌꯥꯝꯗ ꯀꯔꯤꯒꯨꯝꯕ ꯈꯔꯗꯪ ꯍꯥꯏꯖꯒꯦ꯫ ꯋꯥꯔꯧꯕꯤꯕꯗꯤ ꯌꯥꯗꯦ, ꯑꯩ ꯃꯌꯥꯝꯒꯤ ꯀ꯭ꯌꯨꯗꯤ ꯊꯨꯒꯥꯏꯖꯔꯦ꯫ ꯇꯁꯦꯡꯅ ꯑꯩꯈꯣꯏꯒꯤ ꯚꯦꯛꯁꯤꯅꯦꯁꯟ ꯀꯦꯝꯞ, ꯑꯩꯈꯣꯏꯒꯤ ꯚꯦꯛꯁꯤꯟ ꯀꯣꯚꯤꯗ-19ꯒꯤ ꯇꯤꯀꯥ ꯊꯥꯐꯝ ꯑꯁꯤ ꯑꯩꯈꯣꯏ ꯑꯀꯛꯅꯕ ꯃꯐꯝ ꯃꯇꯝ ꯈꯥꯏꯗꯣꯛꯆꯕ ꯂꯩꯖꯗꯦ꯫ ꯏꯁꯥꯒꯤ ꯈꯨꯗꯣꯡ ꯆꯥꯒꯗꯕ ꯃꯐꯝ ꯑꯃꯗ ꯍꯦꯛꯇ ꯆꯠꯄꯤꯔꯒ ꯑꯩꯈꯣꯏꯅ ꯍꯦꯛꯇ ꯚꯦꯛꯁꯤꯟ ꯑꯁꯤ ꯇꯧꯊꯣꯛꯄꯤꯌꯨ꯫ ꯊꯋꯥꯏ ꯍꯤꯡꯕ ꯍꯥꯏꯕꯁꯤꯅ ꯈ꯭ꯋꯥꯏꯗꯒꯤ ꯃꯔꯨꯑꯣꯏꯕ, ꯑꯩꯈꯣꯏꯒꯤ ꯌꯥꯝꯅ ꯗꯔꯀꯥꯔ ꯑꯣꯏꯕ ꯄꯣꯠꯁꯛ ꯑꯃꯅꯤ꯫ ꯍꯥꯏꯕꯗꯤ ꯑꯩꯈꯣꯏ ꯑꯣꯅꯔꯦꯕꯜ CM ꯁꯥꯔꯅ ꯍꯟꯖꯤꯟ ꯍꯟꯖꯤꯟ ꯂꯥꯎꯕꯤꯔꯤꯕꯗꯨꯅꯤ꯫ ꯊꯋꯥꯏ ꯍꯥꯏꯕꯁꯤ ꯑꯇꯥꯡꯕ, ꯌꯥꯝꯅ ꯃꯃꯜ ꯂꯩꯕ ꯄꯣꯠ ꯑꯃ ꯑꯣꯏꯕꯅ ꯑꯩꯈꯣꯏ ꯊꯋꯥꯏꯁꯦ ꯍꯤꯡꯅꯕ ꯍꯣꯠꯅꯁꯤ꯫ ꯑꯗꯨꯅꯕꯨ ꯂꯩꯉꯥꯛ ꯑꯁꯤꯅ ꯌꯥꯝꯅ ꯆꯥꯎꯕ ꯍ꯭ꯌꯨꯖ ꯑꯦꯃꯥꯎꯟ ꯑꯃ ꯄꯨꯊꯣꯛꯑꯒ ꯃꯤꯌꯥꯝꯁꯤꯕꯨ ꯍꯤꯡꯗꯕ ꯌꯥꯗꯦ ꯍꯥꯏꯗꯨꯅ ꯐ꯭ꯔꯤꯗ ꯚꯦꯛꯁꯤꯟ ꯇꯧꯊꯣꯛꯏꯕꯁꯤꯅꯤ꯫ ꯃꯌꯥꯝ ꯋꯥꯔꯧꯕꯤꯕ ꯌꯥꯗꯦ꯫ ꯃꯁꯤ ꯀꯥꯞꯄ ꯂꯣꯏꯖꯔꯦ꯫ Okay, thank you. ꯃꯌꯥꯝ, ꯑꯩꯅ ꯀꯥꯞꯆꯔꯤꯁꯤ ꯁꯦꯀꯦꯟ ꯗꯣꯁꯅꯤ꯫ ꯑꯩ ꯀꯩꯁꯨ ꯇꯧꯗꯦ꯫ ꯁꯤꯕꯨ ꯃꯌꯥꯝꯅ ꯀꯤꯕꯤꯔꯤꯁꯤ ꯀꯔꯤꯒꯤꯅꯣ? ꯁꯨꯡꯁꯣꯏ ꯁꯣꯏꯗꯅ ꯃꯌꯥꯝꯁꯨ ꯀꯥꯞꯄꯤꯌꯨ꯫ ꯍꯥꯏꯕꯗꯤ ꯏꯁꯥꯒꯤ ꯊꯋꯥꯏ ꯀꯟꯖꯅꯕꯒꯤꯗꯃꯛ ꯁꯨꯡꯁꯣꯏ ꯁꯣꯏꯗꯅ ꯚꯦꯛꯁꯤꯟ ꯑꯁꯦ ꯀꯥꯞꯊꯣꯛꯄꯤꯌꯨ꯫ ꯃꯔꯨꯑꯣꯏꯅ ꯁꯤꯁꯇꯔ, ꯃꯌꯥꯝꯁꯨ ꯑꯗꯨꯝ ꯑꯦꯋꯥꯔ ꯑꯣꯏꯅꯕ ꯑꯗꯨꯝ ꯇꯥꯁꯅꯨ꯫ ꯍꯥꯏꯕꯗꯤ ꯑꯩꯈꯣꯏ ꯈꯨꯗꯤꯡꯃꯛꯁꯦ ꯌꯥꯝ ꯂꯨꯔꯕꯅꯦ ꯍꯧꯖꯤꯛꯁꯦ꯫ ꯑꯗꯨꯅ ꯑꯩꯈꯣꯏ ꯈꯨꯗꯤꯡꯃꯛ ꯌꯥꯝꯅ ꯀꯣꯚꯤꯗ-19ꯒꯤ ꯃꯔꯝꯗ ꯈꯪꯕ ꯍꯥꯏꯕꯁꯦ ꯌꯥꯝ ꯃꯊꯧ ꯇꯥꯔꯦ꯫ ꯑꯗꯨꯗꯤ ꯀꯣ? ꯑꯩꯈꯣꯏ ꯃꯌꯥꯝ ꯄꯨꯝꯅꯃꯛꯇ ꯋꯥꯈꯜ ꯇꯥꯃꯤꯟꯅꯁꯦ꯫ ꯑꯩꯈꯣꯏꯅ ꯚꯦꯛꯁꯤꯟ ꯑꯁꯤ ꯃꯇꯥꯡ ꯃꯇꯝ ꯆꯥꯅ ꯀꯥꯞꯍꯧꯗꯕꯅ ꯍꯧꯖꯤꯛ ꯑꯩꯈꯣꯏꯒꯤ ꯂꯩꯕꯥꯛ ꯑꯁꯤꯗ ꯄꯣꯖꯤꯇꯤꯚ ꯑꯣꯏꯕꯒꯤ ꯃꯤ ꯃꯁꯤꯡꯁꯦ ꯑꯗꯨꯛꯀꯤ ꯃꯇꯤꯛ ꯌꯥꯝꯂꯤ꯫ ꯌꯦꯁ꯫ ꯑꯗꯨꯒ ꯁꯥꯔ, ꯃꯤꯁꯨ ꯌꯥꯝꯅ ꯁꯤꯔꯤ꯫ ꯌꯦꯁ꯫ ꯂꯝꯗꯝ ꯑꯁꯤꯒꯤ ꯁꯛꯅꯥꯏꯔꯕ ꯑꯩꯈꯣꯏꯒꯤ ꯃꯃꯜ ꯌꯥꯝꯂꯕ ꯀꯌꯥ ꯑꯃ ꯀꯣꯚꯤꯗ-19 ꯂꯥꯏꯆꯠ ꯑꯁꯤꯗ ꯌꯥꯎꯈ꯭ꯔꯦ, ꯁꯥꯔ꯫ It's not good. ꯃꯁꯤ ꯌꯥꯝ ꯐꯠꯇꯕꯅꯤ꯫ ꯃꯁꯤ ꯑꯩꯈꯣꯏꯒꯤ ꯈ꯭ꯋꯥꯏꯗꯒꯤ ꯃꯥꯡꯖꯕ ꯑꯃꯅꯤ꯫ ꯁꯥꯔ, ꯑꯗꯣ ꯃꯥꯡꯖꯈ꯭ꯔꯤꯕꯁꯦ ꯑꯩꯈꯣꯏ ꯀꯔꯤ ꯃꯔꯝꯒꯤꯅꯣ ꯍꯥꯏꯕꯗꯣ ꯄꯨꯟꯅ ꯊꯤꯟꯗꯣꯛꯃꯤꯟꯅꯁꯦ, ꯁꯥꯔ꯫ ꯃꯁꯤ ꯑꯩꯈꯣꯏꯅ ꯆꯦꯛꯁꯤꯟꯗꯕ꯫ ꯊꯧꯁꯥꯗꯕ꯫ ꯑꯗꯨꯒ ꯏꯁꯥꯅ ꯏꯁꯥꯒꯤ ꯁꯛ ꯏꯁꯥꯅ ꯈꯪꯖꯗꯕ꯫ That means ꯑꯩꯈꯣꯏꯅ ꯃꯇꯝ ꯆꯥꯅ ꯑꯩꯈꯣꯏꯅ ꯇꯦꯁ ꯇꯧꯊꯣꯛꯍꯧꯗꯕꯁꯦ, ꯃꯁꯤꯅ ꯑꯩꯈꯣꯏꯒꯤ ꯈ꯭ꯋꯥꯏꯗꯒꯤ ꯆꯥꯎꯕ ꯃꯥꯡꯖꯕ ꯑꯃꯅꯦ ꯍꯥꯏꯕꯁꯦ ꯃꯌꯥꯝꯁꯨ ꯈꯪꯒꯗꯕꯅꯤ꯫ ꯑꯁꯦꯡꯕꯅꯤ, ꯁꯥꯔ꯫ ꯃꯥꯂꯦꯝꯁꯤꯗ ꯁꯥꯊꯤꯔꯕ ꯂꯥꯏꯆꯠ ꯀꯌꯥ ꯑꯃ ꯂꯥꯛꯂꯤ꯫ Cholera, typhoid, HIV, even cancer ꯐꯥꯎꯕ ꯑꯩꯈꯣꯏꯅ ꯊꯦꯡꯅꯔꯤ꯫ ꯃꯈꯣꯏꯒꯤ ꯃꯔꯝꯗ ꯈꯪꯗꯣꯛꯂꯒ ꯃꯤꯑꯣꯏꯕ ꯑꯩꯈꯣꯏꯅ ꯂꯥꯏꯅꯥꯁꯤꯡ ꯑꯁꯤꯕꯨ ꯊꯣꯛꯍꯜꯂꯤꯕ ꯃꯍꯤꯛꯁꯤꯡ ꯑꯁꯤꯒ ꯑꯩꯈꯣꯏ ꯉꯁꯤꯁꯨ ꯄꯨꯟꯅ ꯑꯗꯨꯝ ꯍꯤꯡꯃꯤꯟꯅꯔꯤ꯫ ꯌꯦꯁ꯫ ꯀꯣꯔꯣꯅꯥ, ꯀꯣꯚꯤꯗ-19 ꯍꯥꯏꯔꯤꯕ ꯑꯣꯏꯍꯜꯂꯤꯕ ꯀꯣꯔꯣꯅꯥ ꯚꯥꯏꯔꯁ ꯍꯥꯏꯔꯤꯕ ꯑꯄꯨꯟꯕ ꯃꯍꯤꯛ ꯑꯁꯦ ꯃꯤꯑꯣꯏꯕꯒ ꯍꯤꯡꯃꯤꯟꯅꯕ ꯌꯥꯏ꯫ ꯃꯔꯝꯗꯤ ꯀꯣꯔꯣꯅꯥ ꯚꯥꯏꯔꯁ ꯍꯥꯏꯔꯤꯕ ꯑꯄꯨꯟꯕ ꯃꯍꯤꯛ ꯑꯁꯦ 2003ꯗ ꯆꯥꯏꯅꯥꯗ ꯃꯤꯑꯣꯏꯕ ꯑꯩꯈꯣꯏꯅ ꯍꯥꯟꯅ ꯊꯦꯡꯅꯈ꯭ꯔꯦꯅ꯫ 2012ꯇꯁꯨ ꯍꯥꯏꯔꯤꯕ ꯃꯍꯤꯛ ꯀꯥꯡꯕꯨ ꯑꯁꯤ ꯁꯥꯎꯗꯤ ꯑꯔꯥꯕꯤꯌꯥꯗꯁꯨ ꯃꯤꯑꯣꯏꯕꯅ ꯊꯦꯡꯅꯈ꯭ꯔꯕꯅꯤ꯫ ꯑꯗꯨꯒ ꯍꯧꯖꯤꯛ ꯍꯧꯖꯤꯛ ꯊꯣꯛꯂꯤꯕ ꯀꯣꯔꯣꯅꯥ ꯚꯥꯏꯔꯁ ꯑꯁꯤꯅ ꯋꯨꯍꯥꯟꯒꯤ ꯆꯥꯏꯅꯥꯗ ꯗꯤꯁꯦꯝꯕꯔꯒꯤ 2019ꯗ ꯊꯦꯡꯅꯔꯛꯄꯅꯤ꯫ ꯌꯦꯁ, ꯃꯁꯤꯒꯤ ꯂꯥꯏꯆꯠ ꯑꯁꯤ ꯃꯊꯪ ꯃꯊꯪ ꯄ꯭ꯔꯤꯊꯤꯕꯤ ꯄꯥꯛ ꯁꯟꯅ ꯑꯩꯈꯣꯏꯅ ꯁꯟꯗꯣꯔꯛꯄꯗꯒꯤ ꯋꯥꯔꯜ ꯍꯦꯜꯊ ꯑꯣꯔꯒꯅꯥꯏꯖꯦꯁꯟꯅ ꯑꯔꯖꯦꯟ ꯃꯤꯐꯝ ꯑꯃ ꯐꯝꯂꯒ ꯀꯣꯚꯤꯗ-19 ꯄꯦꯟꯗꯥꯃꯤꯛ ꯍꯥꯏꯅ ꯂꯥꯎꯊꯣꯛꯈ꯭ꯔꯦ꯫ Yes, sir. ꯃꯁꯤꯅ ꯇꯥꯛꯄꯗꯤ ꯀꯣꯔꯣꯅꯥ ꯚꯥꯏꯔꯁ ꯍꯥꯏꯔꯤꯕ ꯑꯄꯨꯟꯕ ꯃꯍꯤꯛꯀꯤ ꯈꯨꯠꯄꯨ ꯑꯁꯦ ꯃꯇꯝ ꯀꯌꯥꯒꯤ ꯃꯃꯥꯡꯗꯒꯤ, ꯍꯥꯏꯕꯗꯤ ꯉꯁꯤꯗꯤ ꯆꯍꯤ ꯈꯔꯒꯤ ꯃꯃꯥꯡꯗꯒꯤ ꯃꯤꯑꯣꯏꯕ ꯑꯩꯈꯣꯏꯒꯤ ꯃꯔꯛꯇ ꯂꯩꯔꯦ ꯍꯥꯏꯕꯅꯤ꯫ ꯍꯣꯏ, ꯁꯥꯔ꯫ ꯑꯗꯨ ꯑꯣꯏꯇꯥꯔꯗꯤ ꯑꯗꯨꯝ ꯂꯩꯗꯧꯔꯕꯅꯤ꯫ ꯑꯗꯨ ꯑꯣꯏꯇꯥꯔꯗꯤ ꯑꯩꯈꯣꯏ ꯀꯩꯗꯧꯕ ꯇꯥꯏ? ꯃꯥꯒꯤ ꯃꯔꯝꯆꯠ ꯈꯪꯗꯣꯛꯄ ꯇꯥꯏ꯫ ꯃꯥꯒꯤ ꯕꯤꯍꯦꯕꯤꯌꯔ ꯈꯪꯗꯣꯛꯑꯒ ꯑꯩꯈꯣꯏ ꯍꯤꯡꯃꯤꯟꯅꯕ ꯇꯥꯏ꯫ ꯑꯩꯈꯣꯏ ꯌꯦꯡꯉꯨꯅꯦ, ꯑꯩꯈꯣꯏꯁꯦ ꯌꯥꯝꯅ ꯋꯥꯈꯜ ꯂꯧꯁꯤꯡ ꯂꯩꯔꯕꯅꯤ꯫ ꯊꯥꯒꯤ ꯂꯩꯕꯥꯛꯇ ꯈꯨꯟꯗꯥꯒꯦ ꯈꯜꯂꯕ ꯃꯤꯑꯣꯏꯕ ꯑꯩꯈꯣꯏꯅ ꯀꯩꯗꯧꯕꯩ ꯀꯣꯔꯣꯅꯥ ꯚꯥꯏꯔꯁ ꯍꯥꯏꯔꯤꯕ ꯑꯄꯨꯟꯕ ꯃꯍꯤꯛꯀꯤ ꯈꯨꯠꯄꯨ ꯑꯁꯤ ꯀꯩꯗꯧꯕꯩ ꯀꯤꯕ ꯊꯣꯛꯀꯦ? ꯑꯆꯨꯝꯕꯅꯤ, ꯁꯥꯔ꯫ ꯑꯁꯦꯡꯕꯅꯤ, ꯁꯥꯔ꯫ ꯁꯣꯔ ꯍꯣꯟꯕ ꯀꯌꯥꯠꯇ ꯈꯨꯗꯣꯡ ꯊꯤꯍꯟꯕ ꯃꯍꯤꯛ ꯑꯣꯏꯕꯅ, ꯍꯥꯏꯕꯗꯤ ꯃꯥꯇꯣꯟ ꯑꯃꯗꯤ ꯆꯤꯝꯕꯥꯟꯁꯦ ꯃꯥꯛꯁ ꯃꯑꯣꯡ ꯆꯨꯝꯅ ꯎꯞꯄꯤꯕ ꯇꯥꯏ꯫ ꯌꯦꯁ꯫ ꯑꯗꯨꯒ ꯁꯤꯁꯇꯔ, ꯍꯥꯏꯔꯤꯕ ꯃꯍꯤꯛ ꯑꯁꯦ ꯐꯨꯠ 6ꯇꯒꯤ ꯍꯦꯟꯅ ꯄꯥꯏꯕ ꯉꯝꯗꯕ ꯃꯔꯝ ꯑꯣꯏꯕꯅ ꯑꯩꯈꯣꯏ ꯁꯨꯡꯁꯣꯏ ꯁꯣꯏꯗꯅ ꯐꯨꯠ 6ꯀꯤ ꯁꯣꯁꯤꯌꯦꯜ ꯗꯤꯁꯇꯦꯟꯁꯤꯡ ꯊꯝꯒꯗꯧꯕꯅꯤ꯫ ꯑꯩꯈꯣꯏꯅ ꯀꯩꯗꯧꯕ ꯇꯥꯔꯦ ꯍꯥꯏꯕꯗ ꯈꯨꯠꯁꯥ ꯁꯦꯡꯅ ꯍꯥꯝꯗꯣꯛꯄ ꯇꯥꯔꯦ꯫ ꯑꯐꯕ ꯁꯥꯕꯣꯟ, ꯍꯦꯟ ꯋꯥꯁ ꯁꯤꯖꯤꯟꯅꯗꯨꯅ ꯇꯔꯨ ꯇꯅꯥꯟꯅ ꯂꯩꯕ ꯍꯥꯏꯕꯁꯤꯅ ꯑꯩꯈꯣꯏ ꯊꯋꯥꯏ ꯀꯟꯖꯅꯕꯒꯤ ꯑꯃꯠꯇ ꯉꯥꯏꯔꯕ ꯄꯥꯝꯕꯩꯅꯤ꯫ ꯃꯥꯅꯤ, ꯁꯥꯔ꯫ ꯑꯗꯨꯒ ꯀꯣꯚꯤꯗꯀꯤ ꯚꯦꯛꯁꯤꯟ ꯀꯥꯞꯊꯣꯛꯍꯧꯕ ꯍꯥꯏꯕꯁꯤꯅ ꯈ꯭ꯋꯥꯏꯗꯒꯤ ꯐꯔꯕ ꯄꯥꯝꯕꯩ ꯑꯃꯁꯨꯅꯤ, ꯁꯥꯔ꯫ ꯃꯁꯦ ꯃꯤꯑꯣꯏꯕꯗꯒꯤ ꯄꯣꯛꯄꯗ ꯌꯥꯎꯖꯔꯕ ꯂꯥꯏꯅꯥ ꯀꯌꯥꯅꯕꯨ ꯉꯥꯛꯊꯣꯛꯅꯕ, ꯍꯥꯏꯕꯗꯤ ꯑꯩꯈꯣꯏꯒꯤ ꯏꯝꯃ꯭ꯌꯨꯟ ꯁꯤꯁꯇꯦꯝꯁꯦ ꯀꯟꯈꯠꯍꯟꯅꯕꯒꯤꯅꯦ, ꯁꯥꯔ꯫ ꯌꯦꯁ, ꯃꯁꯤ ꯏꯁꯝ ꯁꯝꯅ ꯍꯥꯏꯔꯕꯗ, ꯃꯌꯥꯝꯅꯕꯨꯗꯤ ꯋꯥꯔꯧꯕꯤꯕ ꯌꯥꯏ, ꯋꯥꯔꯧꯕꯤꯕ ꯌꯥꯗꯦ꯫ ꯑꯩꯈꯣꯏꯒꯤ ꯁꯣꯁꯥꯏꯇꯤꯁꯦ ꯇꯣꯉꯥꯗ ꯌꯥꯝ ꯊꯥꯖꯩ꯫ Yes, sir. ꯇꯣꯉꯥ ꯍꯥꯏꯕꯁꯤ ꯌꯥꯝ ꯐꯠꯇ꯭ꯔꯕ ꯂꯥꯏꯆꯠ ꯃꯈꯜ ꯑꯃꯒꯨꯝꯕꯅꯤ꯫ ꯑꯁꯦꯡꯕꯅꯤ, ꯁꯥꯔ꯫ ꯇꯣꯉꯥ ꯍꯥꯏꯔꯤꯕ ꯂꯥꯏꯆꯠ ꯑꯁꯤꯒꯤꯗꯃꯛꯇꯗꯤ ꯑꯩꯈꯣꯏ ꯉꯁꯤ ꯐꯥꯎꯕꯗ ꯚꯦꯛꯁꯤꯟ ꯂꯩꯇ꯭ꯔꯤ, ꯅꯠꯇ꯭ꯔꯥ? ꯑꯗꯨꯕꯨ ꯀꯣꯔꯣꯅꯥ ꯚꯥꯏꯔꯁꯄꯨ ꯉꯥꯛꯊꯣꯛꯅꯕ, ꯗꯤꯐꯦꯟꯁ ꯇꯧꯅꯕꯒꯤꯗꯃꯛꯇꯗꯤ ꯑꯩꯈꯣꯏ ꯚꯦꯛꯁꯤꯟ ꯄꯨꯊꯣꯛꯇꯅ, ꯒꯣꯔꯃꯦꯟꯅ, ꯑꯗꯩꯗꯤ ꯈꯪꯍꯩꯁꯤꯡꯅ ꯄꯨꯊꯣꯛꯇꯅ ꯑꯩꯈꯣꯏ ꯊꯋꯥꯏ ꯀꯟꯖꯅꯕꯒꯤꯗꯃꯛꯇ ꯄꯨꯊꯣꯛꯏ꯫ ꯃꯁꯤ ꯃꯌꯥꯝꯅ ꯀꯤꯕꯤꯕꯒꯤ ꯃꯔꯝ ꯀꯔꯤꯅꯣ? Yes, sir. ꯑꯗꯨꯅ ꯑꯩꯈꯣꯏ ꯊꯋꯥꯏ ꯍꯤꯡꯅꯕꯒꯤꯗꯃꯛꯇꯗꯤ ꯚꯦꯛꯁꯤꯟ ꯑꯁꯤ ꯁꯨꯡꯁꯣꯏ ꯁꯣꯏꯗꯅ ꯀꯥꯞꯄ ꯗꯔꯀꯥꯔ ꯂꯩ꯫ ꯑꯁꯦꯡꯕꯅꯦ, ꯁꯥꯔ꯫ ꯀꯣꯚꯤꯗꯀꯤ ꯚꯦꯛꯁꯤꯟ ꯀꯥꯞꯊꯣꯛꯎꯔꯕ ꯃꯇꯨꯡꯗ ꯀꯣꯚꯤꯗ ꯄꯣꯖꯤꯇꯤꯚ ꯑꯣꯏꯔꯛꯂꯕꯁꯨ ꯍꯧꯖꯤꯛꯇꯤ ꯌꯥꯝ ꯂꯥꯏꯅ ꯂꯥꯌꯦꯡꯕ ꯉꯝꯂꯦ꯫ Yes. ꯆꯨꯝꯃꯤ, ꯁꯤꯁꯇꯔ꯫ ꯑꯗꯨꯒ ꯀꯣꯚꯤꯗ ꯇꯤꯀꯥ ꯊꯥꯔꯕ ꯃꯤꯑꯣꯏꯁꯤꯡꯅ ꯀꯣꯔꯣꯅꯥꯒꯤ ꯋꯦꯕ ꯀꯌꯥ, ꯍꯥꯏꯗꯤ ꯃꯈꯜ ꯃꯈꯜ ꯀꯌꯥ ꯁꯛꯂꯣꯟ ꯍꯣꯡ ꯍꯣꯡꯗꯨꯅ ꯂꯥꯛꯂꯕꯁꯨ ꯑꯩꯈꯣꯏ ꯀꯤꯅꯤꯡꯉꯥꯏ ꯁꯨꯡꯑꯣꯏ ꯑꯣꯏꯗꯦ꯫ ꯆꯨꯝꯃꯤ꯫ ꯃꯔꯨꯑꯣꯏꯅ ꯇꯁꯦꯡꯅ ꯍꯥꯏꯔꯕꯗ ꯑꯩꯈꯣꯏꯅ ꯈꯪꯒꯗꯕꯗꯤ ꯌꯨꯝ ꯌꯨꯝꯗ ꯂꯣꯠꯁꯤꯟꯗꯨꯅ ꯊꯝꯕꯤꯔꯤꯕ, ꯍꯥꯏꯕꯗꯤ ꯑꯅꯥꯕ ꯁꯤꯗ ꯃꯌꯥꯝ ꯑꯃ ꯑꯩꯈꯣꯏꯅ ꯚꯦꯛꯁꯤꯟ ꯀꯥꯞꯄ ꯂꯥꯛꯑꯒꯁꯨ ꯌꯨꯝꯗ ꯂꯣꯠꯁꯤꯟꯗꯨꯅ ꯀꯤꯗꯨꯅ ꯂꯩꯍꯧꯔꯤꯕ ꯃꯌꯥꯝꯗꯣ ꯇꯥꯛꯄꯤꯔꯒ ꯑꯃꯨꯛꯇꯪ ꯚꯦꯛꯁꯤꯟꯁꯤ ꯀꯥꯞꯊꯣꯛꯄꯤꯔꯒꯗꯤ ꯈ꯭ꯋꯥꯏꯗꯒꯤ ꯑꯩꯈꯣꯏ ꯃꯌꯥꯝꯁꯦ ꯍꯤꯡꯃꯤꯟꯅꯒꯅꯤ ꯍꯥꯏꯕꯁꯦ ꯑꯆꯦꯠꯄ ꯊꯥꯖꯕꯅꯤ꯫ ꯑꯁꯦꯡꯕꯅꯤ, ꯁꯥꯔ꯫ ꯑꯗꯨꯗꯤ ꯁꯥꯔꯁꯦ ꯉꯥꯏꯍꯥꯛꯇꯪ ꯑꯣꯕꯖꯔꯕꯦꯁꯟ ꯔꯨꯝꯗ ꯉꯥꯏꯍꯥꯛꯇꯪ ꯄꯣꯊꯥꯕꯤꯈꯤꯗ꯭ꯔꯥ? ꯌꯥꯔꯦ꯫ ꯑꯣꯀꯦ꯫ ꯑꯩ ꯃꯌꯥꯝꯒ ꯉꯁꯥꯏ ꯏꯟꯇꯔꯦꯛ ꯇꯧꯗꯨꯅ ꯋꯥꯔꯤ ꯁꯥꯟꯅꯔꯤꯕꯁꯦ ꯑꯩ ꯄꯣꯊꯥꯔꯤꯕꯅꯤ꯫ ꯁꯥꯔ, ꯄꯨꯡꯈꯥꯏꯃꯨꯛꯇꯪ ꯂꯩꯕꯤꯅꯕ꯫ ꯅꯣ, ꯅꯣ꯫ ꯃꯔꯨꯑꯣꯏꯅ ꯑꯩꯅ ꯐ꯭ꯔꯟꯠꯂꯥꯏꯟ ꯋꯥꯔꯤꯌꯔ ꯑꯣꯏꯔꯤꯕ ꯅꯈꯣꯏꯗ ꯑꯩꯅ ꯍꯥꯏꯅꯤꯡꯕꯗꯤ, ꯃꯁꯤ ꯆꯦꯛꯁꯤꯟꯒꯗꯕ ꯌꯥꯗꯕ꯫ ꯑꯩꯈꯣꯏꯅ ꯃꯔꯨꯑꯣꯏꯅ ꯈꯪꯒꯗꯕꯗꯤ, no one is safe until everyone is safe ꯍꯥꯏꯕꯗꯤ ꯃꯁꯤ ꯑꯩꯈꯣꯏ ꯈꯪꯅ ꯆꯠꯀꯗꯕ꯫ ꯑꯣꯀꯦ? ꯀꯦꯔꯤ ꯑꯣꯟ꯫ ꯑꯗꯣ ꯁꯥꯔ, ꯈꯥꯃꯦꯟ ꯁꯤꯟꯕꯒꯗꯤ ꯆꯥꯕꯤꯔꯨꯈꯤꯅꯨꯀꯣ꯫ ꯁꯥꯔ, ꯍꯩ ꯆꯥꯕꯤꯔꯨꯅꯨꯀꯣ꯫ ꯁꯧꯒ꯭ꯔꯤ ꯊꯣꯡꯕꯁꯨ ꯆꯥꯕ ꯌꯥꯗ꯭ꯔꯤꯀꯣ, ꯁꯥꯔ꯫ ꯑꯝꯇ ꯉꯥꯏ꯫ ꯅꯪꯁꯤꯅ ꯃꯔꯣꯜ ꯑꯃ, ꯃꯤ ꯑꯃꯅ ꯋꯥ ꯑꯃ ꯍꯥꯏꯒꯦ ꯇꯧꯔꯤꯉꯩꯗ ꯍꯦꯛꯇ ꯍꯥꯏꯖꯔꯛꯑꯦꯕ꯫ ꯌꯥꯔꯦ ꯏꯕꯦꯝꯃ, ꯑꯩꯅ ꯍꯥꯏꯒꯦ ꯈꯟꯕ ꯈꯨꯗꯤꯡꯃꯛꯅ ꯂꯣꯏ ꯍꯥꯏꯔꯛꯄ ꯉꯥꯛꯇ ꯅꯠꯇ꯭ꯔꯣ? ꯑꯗꯣ ꯑꯩꯗꯤ ꯌꯥꯝ ꯁꯥꯎꯅꯤꯡꯉꯤꯗ꯫ ꯀꯩꯒꯤ? ꯗꯤꯁꯤꯒꯤ ꯐꯖꯕꯗꯤ ꯑꯩꯈꯣꯏꯅ ꯂꯣꯏ ꯎꯍꯧꯔꯦ, ꯑꯗꯨꯒ ꯍꯣꯏꯅꯦ, ꯗꯤꯁꯤꯒꯤ ꯐꯖꯕꯕꯨꯗꯤ ꯑꯩꯈꯣꯏꯅ ꯂꯣꯏꯅ ꯎꯍꯧꯔꯦ꯫ ꯑꯩꯈꯣꯏꯒꯤ ꯐꯖꯕꯕꯨꯗꯤ ꯃꯥꯅ ꯎꯈꯤꯗ꯭ꯔꯦ ꯅꯠꯇ꯭ꯔꯣ? ꯑꯗꯨꯒꯤ ꯈꯜꯂꯨꯔꯒ ꯑꯩꯈꯣꯏ ꯌꯥꯝ ꯁꯥꯎꯅꯤꯡꯗ꯭ꯔꯣ? ꯁꯥꯎꯔꯨꯅꯨ ꯏꯕꯦꯝꯃ, ꯊꯥꯒꯤ ꯂꯩꯕꯥꯛ ꯀꯥꯒꯗꯕ ꯃꯥꯟꯕꯤ ꯑꯥꯠꯇꯣ ꯃꯊꯪ ꯃꯊꯪ ꯀꯧꯊꯣꯔꯛꯑꯣ꯫ ꯍꯩꯃꯥ, ꯀꯩꯅꯣ ꯃꯌꯥꯝ ꯂꯥꯡꯕꯤꯔꯤꯗꯨꯕꯣ? ꯐꯖꯅ ꯒ꯭ꯌꯥꯟ ꯇꯥꯅ ꯂꯩꯕꯤꯌꯣ, ꯁꯣꯁꯦꯜ ꯗꯤꯁꯇꯦꯟꯁꯇ꯫ ꯌꯥꯔꯦꯁꯦ, ꯂꯥꯛꯑꯣ꯫ ꯀꯩꯒꯤꯅꯣ ꯑꯗꯨꯕꯨ ꯃꯣꯏ ꯃꯄꯥꯟ ꯊꯣꯛꯏꯗꯨꯕꯣ? ꯁꯣꯔ ꯍꯣꯟꯅꯕꯒꯤ ꯄꯥꯏꯞꯁꯦ ꯈꯔ ꯂꯥꯎꯊꯣꯛꯍꯟꯗ ꯌꯥꯗ꯭ꯔꯤꯌꯦ꯫ ꯃꯍꯤꯛ ꯑꯇꯩ ꯑꯇꯩ ꯆꯪꯍꯟꯗꯕꯤꯗ ꯁꯣꯔꯁꯦ ꯃꯅꯤꯡ ꯇꯝꯅ ꯏꯁꯤꯡ ꯑꯀꯟꯕꯗ ꯃꯩ ꯀꯥꯎꯁꯤꯡ ꯇꯥꯎꯊꯕ ꯑꯗꯨꯃꯥꯏꯅ ꯃꯍꯤꯛꯁꯦ ꯇꯥꯎꯊꯍꯟꯗ ꯌꯥꯗ꯭ꯔꯤꯌꯦ꯫ ꯑꯗꯨꯅꯅꯦ, ꯃꯊꯛꯇ ꯇꯧꯒꯦ, ꯃꯤ ꯑꯇꯩꯅ ꯗꯤꯁꯇꯔꯕ ꯇꯧꯔꯛꯀꯅꯤ꯫ ꯃꯤ ꯑꯇꯣꯞꯄ ꯑꯩꯁꯦ ꯏꯁꯩ ꯀꯧꯕ ꯂꯥꯛꯑꯗꯤꯅꯦ, ꯁꯣꯁꯤꯌꯦꯜ ꯗꯤꯁꯇꯦꯟꯁꯇ ꯉꯥꯡꯅꯧꯀꯣ, ꯊꯥꯗꯠꯄ ꯌꯥꯗ꯭ꯔꯤꯅꯦꯍꯦ꯫ ꯀꯔꯕꯥꯔꯁꯦ ꯍꯧꯖꯤꯛ ꯃꯇꯝꯗ ꯀꯣꯔꯣꯅꯥꯒꯤ ꯃꯅꯨꯡꯗ ꯇꯧꯗꯧ ꯀꯔꯕꯥꯔꯁꯦ ꯀꯔꯤ ꯑꯣꯏꯔꯝꯃꯒꯦꯕꯨꯅꯦ? ꯐꯥꯔꯃꯥꯁꯤ ꯐꯝꯕ ꯑꯣꯏꯔꯝꯃꯦ꯫ ꯑꯗꯨꯒ ꯀꯂꯥꯒꯤ ꯃꯅꯨꯡꯁꯤꯗ ꯍꯧꯖꯤꯛ ꯈꯔ ꯈꯔ ꯂꯦꯞꯇ꯭ꯔꯤꯁꯤꯅ ꯀꯔꯤ ꯑꯣꯏꯔꯝꯃꯒꯦꯕꯨꯅꯦ? ꯁꯣꯔꯥꯠꯀꯤ ꯃꯊꯧ ꯃꯉꯝ ꯄꯥꯡꯊꯣꯛꯄꯒꯤ ꯂꯥꯟꯅ ꯊꯧꯔꯝꯒꯤ ꯁꯤ ꯏꯁꯩ ꯁꯛꯄꯁꯤ ꯑꯣꯏꯔꯝꯃꯦ꯫ ꯑꯗꯨꯕꯨꯅꯦ, ꯏꯁꯣꯔꯅ ꯇꯝꯕꯤꯗꯅ ꯑꯩꯁꯦ ꯂꯥꯟꯅ ꯊꯧꯔꯝꯒꯤ ꯏꯁꯩ ꯈꯔ ꯈꯔ ꯁꯛꯄꯁꯤꯗꯀꯣ, ꯑꯩ ꯀꯔꯕꯥꯔꯁꯤ ꯀꯌꯥꯗꯤ ꯂꯦꯞꯇꯦ꯫ ꯃꯍꯧꯁꯥꯗꯤ ꯀꯔꯕꯥꯔꯁꯤ ꯀꯃꯥꯏꯅ ꯇꯧꯔꯝꯒꯦꯕꯣ? ꯁꯣꯔꯥꯠꯁꯤ ꯏꯁꯦ ꯇꯥꯏꯞꯇꯅꯤ ꯁꯣꯜꯂꯤꯁꯦ ꯁꯥꯡꯕ꯫ ꯑꯗꯣ ꯍꯧꯖꯤꯛꯇꯤꯅꯦ, ꯑꯣꯖꯦꯇꯤꯛ ꯇꯥꯏꯞꯇ ꯇꯦꯟ ꯇꯦꯟ ꯁꯣꯜꯂꯦꯕ꯫ ꯇꯦꯟꯕꯅꯤꯅ ꯃꯆꯪ ꯑꯣꯏꯕ ꯋꯥꯁꯦ ꯍꯥꯏꯔꯛꯇ ꯌꯥꯗꯦꯕ꯫ ꯑꯗꯨꯗ ꯀ꯭ꯂꯕꯀꯤ ꯅꯍꯥꯔꯣꯜ ꯈꯔꯅ ꯑꯃꯨꯛ ꯀꯔꯤ ꯍꯥꯏꯔꯒꯦꯕ ꯍꯧꯖꯤꯛꯁꯦ? ꯀꯣꯔꯣꯅꯥ ꯚꯥꯏꯔꯁꯅ ꯁꯤꯕ ꯑꯣꯏꯔꯒꯗꯤ, ꯑꯣꯖꯥ, ꯃꯃꯩꯗ ꯀꯣꯚꯤꯗꯀꯤ ꯑꯦꯋꯥꯔꯅꯦꯁ ꯃꯇꯦꯛ ꯑꯃ ꯍꯥꯞꯄꯤꯌꯨ ꯍꯥꯏꯔꯤ ꯁꯣꯔꯥꯠꯁꯤꯗ꯫ ꯃꯗꯨ ꯑꯩꯅ ꯌꯥꯔꯣꯏꯅ ꯀꯟꯅ ꯌꯦꯠꯂꯤ꯫ ꯂꯥꯏꯒꯤ ꯊꯕꯛꯅꯤ, ꯑꯔꯥꯟ ꯈꯨꯕꯝꯒꯤ ꯊꯕꯛꯅꯤ, ꯑꯉꯥꯡꯁꯦ ꯅꯣꯏꯗꯤ ꯌꯥꯎꯁꯜꯂꯒꯅꯨ, ꯌꯥꯔꯣꯏꯗ ꯍꯥꯏꯔꯨꯕꯨ꯫ ꯃꯣꯏꯅ, "ꯍꯦꯔꯥ, ꯈꯔꯒ ꯑꯋꯥꯕ ꯈꯥꯡꯃꯤꯟꯅꯁꯤ ꯀꯩꯅꯣ, ꯑꯥꯔꯇꯤꯁ ꯅꯣꯏꯁꯨ, ꯏꯁꯩ ꯁꯛꯄ ꯅꯣꯏꯁꯨ ꯈꯔ ꯃꯇꯦꯡ ꯇꯧꯕꯤ ꯌꯥꯏꯅ ꯀꯩꯅꯣ꯫ ꯀꯣꯚꯤꯗ-19ꯅ, ꯀꯣꯔꯣꯅꯥ ꯚꯥꯏꯔꯁꯅ ꯁꯤꯕ ꯃꯤ ꯑꯣꯏꯔꯒꯗꯤ ꯃꯤꯗꯨ ꯈꯪꯗꯅ ꯆꯕꯠ ꯆꯕꯠ ꯆꯪꯁꯤꯜꯂꯨꯗꯣꯏꯅꯤ꯫ ꯑꯗꯣ ꯀꯔꯤꯒꯨꯝꯕ ꯀꯣꯚꯤꯗꯀꯤ ꯏꯁꯩꯗꯨ ꯃꯇꯦꯛ ꯑꯃ ꯌꯥꯎꯔꯛꯑꯒꯗꯤ ꯀꯣꯚꯤꯗ-19ꯅ ꯁꯤꯕꯅꯦꯁꯤ ꯈꯪꯗꯅ, ꯀꯣꯔꯣꯅꯥꯅ ꯁꯤꯕꯅꯦꯁꯤ ꯈꯪꯗꯅ ꯐꯦꯁ ꯃꯥꯁꯛ ꯂꯣꯏ ꯎꯞꯅꯔꯛꯀꯗꯣꯏꯅꯤ꯫ ꯑꯣꯖꯥ ꯈꯔ ꯃꯇꯦꯡ ꯄꯥꯡꯕꯤꯌꯨ" ꯍꯥꯏꯔꯛꯄꯗꯨ ꯂꯩꯊꯣꯛꯄ ꯍꯦꯛ ꯌꯥꯗ꯭ꯔꯤꯌꯦ꯫ ꯑꯗꯨꯅ ꯍꯧꯖꯤꯛꯁꯦ ꯇꯦꯟꯇꯛꯄ ꯏꯁꯩ ꯃꯇꯦꯛ ꯑꯃ ꯇꯝꯕ ꯇꯥꯔꯤꯌꯦ, ꯑꯗꯨꯒ ꯖꯣꯒ ꯇꯧꯒꯦ꯫ ꯑꯩꯈꯣꯏꯗꯤ ꯆꯣꯞꯄ ꯌꯥꯗ꯭ꯔꯕꯅꯤꯅ ꯀꯩꯅꯣ, ꯑꯩꯈꯣꯏꯅ ꯂꯥꯟꯅ ꯊꯧꯔꯝꯒꯤ ꯏꯁꯩ ꯁꯛꯄꯁꯤꯗꯤ ꯑꯩꯈꯣꯏꯁꯦ ꯅꯦꯁꯅꯦꯜ ꯑꯦꯋꯥꯔꯗꯤꯅꯤ, ꯏꯊꯟꯗꯅꯤ ꯂꯩꯔꯤꯁꯤ꯫ ꯑꯗꯨꯗꯤ ꯑꯩꯈꯣꯏꯗꯤ ꯆꯣꯞꯄ ꯌꯥꯗꯕ ꯃꯤꯅꯦꯕ꯫ ꯃꯇꯝ ꯀꯌꯥ ꯂꯦꯜꯂꯦ ꯑꯉꯥꯡ ꯑꯣꯏꯅ, ꯑꯣꯏꯖꯕ ꯈꯪꯗꯅ ꯁꯥꯟꯅꯗꯨꯅ, ꯃꯇꯝ ꯀꯌꯥ ꯂꯦꯜꯂꯦ ꯑꯉꯥꯡ ꯑꯣꯏꯅ, ꯑꯍꯜ ꯑꯣꯏꯔꯛꯂꯦ ꯁꯥꯒꯩ ꯆꯥꯎꯔꯛꯂꯦ, ꯏꯆꯥ ꯏꯁꯨ ꯅꯨꯡꯁꯤꯕꯒꯤ ꯊꯧ ꯍꯦꯟꯅ ꯄꯨꯜꯂꯦ꯫ ꯀꯣꯔꯣꯅꯥ ꯅꯥꯔꯛꯂꯦ, ꯀꯣꯔꯣꯅꯥ ꯅꯥꯔꯛꯂꯦ, ꯀꯣꯔꯣꯅꯥ ꯅꯥꯔꯛꯂꯦ꯫ SOP ꯉꯥꯛꯍꯧꯗ꯭ꯔꯦ, ꯚꯦꯛꯁꯤꯟꯁꯨ ꯀꯥꯞꯍꯧꯗ꯭ꯔꯦ꯫ ꯀꯔꯤꯅ ꯂꯥꯌꯦꯡꯅꯤ? ꯀꯔꯤꯅ ꯂꯥꯌꯦꯡꯅꯤ? ꯀꯔꯤ ꯍꯤꯗꯥꯛ ꯆꯥꯒꯅꯤ? ꯀꯅꯥꯁꯨ ꯈꯪꯗꯦ꯫ ꯎꯄꯥꯏ ꯂꯩꯇꯕꯅꯤꯅ, ꯎꯄꯥꯏ ꯂꯩꯇꯕꯅꯤꯅ ꯃꯣꯡꯐꯝꯗ ꯍꯤꯞꯄꯦ꯫ ꯃꯇꯝ ꯀꯌꯥ ꯂꯦꯜꯂꯦ ꯗꯦꯗ ꯕꯣꯗꯤ ꯑꯣꯏꯅ꯫ ꯇꯥꯏꯕꯪ ꯊꯋꯥꯏ ꯍꯛꯆꯥꯡꯁꯤꯗ, ꯊꯋꯥꯏ ꯌꯥꯎꯗ꯭ꯔꯕ ꯍꯛꯆꯥꯡꯁꯤꯗ ꯂꯃꯣꯏ ꯂꯩꯇꯨꯝ ꯂꯩꯉꯣꯏꯒꯤ ꯁꯦꯛꯇꯥ ꯃꯊꯛꯁꯤꯗ ꯂꯝꯐꯨ ꯃꯇꯨꯝ ꯇꯥꯕꯒꯨꯝꯗꯅ ꯀꯣꯔꯣꯅꯥ ꯚꯦꯛꯁꯤꯟ, ꯀꯣꯔꯣꯅꯥ ꯂꯥꯏꯅꯥꯒꯤ PPE ꯃꯅꯨꯡꯗ ꯆꯦꯟ ꯆꯤꯡꯁꯤꯜꯂꯒ ꯂꯩꯈ꯭ꯔ ꯃꯇꯝꯗꯨꯗꯗꯤ ꯃꯃꯥꯗꯨꯅ ꯌꯦꯡꯅꯤꯡꯉꯁꯨ ꯌꯦꯡ ꯌꯥꯗꯒꯨꯝ ꯇꯧ, ꯃꯄꯥꯗꯨ ꯌꯦꯡꯅꯤꯡꯉꯁꯨ ꯌꯦꯡ ꯌꯥꯗꯒꯨꯝ ꯇꯧ꯫ SOP ꯉꯥꯛꯍꯧꯗꯕꯒꯤ ꯗꯣꯁꯥ ꯃꯌꯥꯝ, ꯚꯦꯛꯁꯤꯟ ꯀꯥꯞꯍꯧꯗꯕꯒꯤ ꯃꯌꯥꯝ ꯑꯗꯨ ꯅꯤꯡꯁꯤꯡꯉꯛꯇꯨꯅ ꯀꯧꯗꯅ ꯀꯧꯗꯅ ꯀꯞꯅꯔꯛꯄꯗꯨꯗ ꯇꯦꯡꯕꯥꯟꯕ ꯃꯄꯨꯅ ꯈꯥꯡꯕ ꯉꯝꯗꯅ ꯀꯣꯔꯧ ꯅꯣꯝꯗꯣꯟ ꯂꯩꯆꯤꯟꯁꯦ ꯖꯦꯔꯦ ꯍꯥꯡꯗꯣꯛꯑꯒ ꯀꯔꯤ ꯍꯥꯏꯅ ꯍꯥꯏꯔꯛꯏ? ꯇꯥꯏꯕꯪ ꯃꯤꯑꯣꯏꯕ ꯅꯈꯣꯏꯁꯦ ꯄꯪꯂꯒꯅꯣ꯫ ꯇꯥꯏꯕꯪ ꯃꯤꯑꯣꯏꯕ ꯄꯪꯂꯒꯅꯣ, ꯇꯥꯏꯕꯪ ꯃꯤꯑꯣꯏꯕ꯫ SOP ꯉꯥꯛꯑꯣ, SOP ꯉꯥꯛꯑꯣ, SOP ꯉꯥꯛꯑꯣ, ꯚꯦꯛꯁꯤꯟ ꯀꯥꯞꯄꯣ꯫ SOP ꯉꯥꯛꯑꯣ, ꯚꯦꯛꯁꯤꯟ ꯀꯥꯞꯄꯣ, ꯌꯣꯒ ꯇꯧꯔꯣ, ꯌꯣꯒ ꯇꯧꯔꯣ꯫ ꯌꯥꯔꯦ, ꯉꯥꯛꯑꯣ, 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 ꯉꯥꯛꯑꯣ꯫ ꯍꯩ, ꯉꯥꯛꯑꯣ, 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 ꯉꯥꯛꯑꯣ꯫ ꯀꯥꯞꯄꯣ, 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 ꯀꯥꯞꯄꯣ꯫ ꯑꯅꯤꯔꯛ ꯀꯥꯞꯄꯣ꯫ ꯍꯩ, ꯀꯥꯞꯄꯣ, ꯀꯥꯞꯄꯣ꯫ ꯍꯩꯃꯥ, ꯅꯃꯧꯅꯦ ꯇꯍꯣꯏꯗꯤꯌꯦ, ꯄꯥꯕꯨꯡ꯫ ꯄꯥꯕꯨꯡ, ꯅꯃꯧꯅꯦ ꯇꯍꯣꯏꯗꯤꯌꯦ, ꯍꯩꯃꯥ꯫ ꯍꯩꯃꯥ, ꯀꯃꯥꯏꯅ ꯇꯧꯅꯤ? ꯏꯃꯧꯅꯤꯅꯦ꯫ ꯑꯩꯈꯣꯏꯒꯤ ꯆꯠꯅꯕꯤꯅꯤꯅ ꯃꯥꯅ ꯈꯣꯏꯔꯝꯃꯝꯅꯦ, ꯄꯩꯁꯥ ꯊꯥꯕ ꯆꯪꯉꯛꯏꯅꯦꯅ ꯈꯜꯂꯨꯔꯦ꯫ ꯏꯀꯥꯏꯈ꯭ꯔꯦꯗ꯫ ꯏꯀꯨ, ꯖꯣꯒ ꯇꯧꯒꯦ꯫ ꯍꯣꯏ, ꯄꯥꯕꯨꯡ꯫ ꯖꯣꯒ ꯇꯧꯒꯦ, ꯃꯤ ꯑꯇꯩ ꯂꯥꯛꯑꯁꯨꯅꯦ, ꯂꯥꯞꯇꯛ ꯂꯥꯞꯇꯛꯅ ꯋꯥꯔꯤ ꯁꯥꯎꯀꯣ꯫ ꯍꯣꯏ꯫ ꯃꯥꯛꯁ ꯎꯞꯄ ꯀꯥꯎꯅꯨꯀꯣ꯫ ꯅꯪ ꯆꯦꯛꯁꯤꯜꯂꯨꯀꯣ꯫ ꯅꯃꯥ ꯀꯥꯏ ꯆꯠꯈꯤ? ꯏꯃꯥꯗꯤ ꯑꯩꯉꯣꯟꯗꯗꯤ ꯀꯩꯝꯇ ꯍꯥꯏꯔꯝꯗꯤꯌꯦ, ꯄꯥꯕꯨꯡ꯫ ꯅꯉꯣꯟꯗ ꯀꯩꯝ ꯍꯥꯏꯔꯝꯗꯦ? ꯍꯧꯖꯤꯛ ꯃꯥꯡꯈ꯭ꯔꯕ? ꯃꯥꯡꯈꯤꯅꯤ꯫ ꯃꯥꯁꯦ ꯉꯔꯥꯡ ꯃꯁꯥ ꯉꯝꯗꯦꯅ ꯇꯨꯝꯕ꯫ ꯅꯣꯡꯉꯥꯜꯂꯝꯗꯥꯏꯁꯤꯗ ꯃꯥꯒꯤ ꯃꯣꯕꯥꯏꯜꯗꯨ ꯇ꯭ꯔꯤꯡ ꯑꯅ ꯂꯥꯛꯑꯦ꯫ ꯇꯣꯂꯣꯞ ꯆꯪꯉꯛꯏꯕ꯫ ꯍꯩꯃꯥ꯫ ꯇꯣꯂꯣꯞ ꯆꯪꯉꯒ ꯃꯥꯗꯤ ꯑꯦꯀꯥꯎꯟꯗ ꯊꯝꯕ ꯍꯩꯇꯦ꯫ ATMꯗꯩ ꯁꯠꯅꯕ ꯍꯣꯠꯅꯩꯌꯦꯕ꯫ ꯅꯃꯥꯁꯦ ꯃꯄꯥꯡꯒꯜ ꯐꯅ ꯁꯣꯜꯂꯁꯨꯅꯦ, ꯃꯥꯗꯤꯅꯦ, ATMꯗꯩ ꯄꯩꯁꯥ ꯁꯠꯄꯁꯦ ꯁꯤꯅꯗꯤ ꯀꯟꯈ꯭ꯔꯦ꯫ ꯑꯣ꯫ ꯄꯩꯁꯥ ꯁꯠꯄ ꯆꯠꯂꯝꯒꯅꯤ ꯃꯥ꯫ ꯑꯗꯣ ꯄꯥꯕꯨꯡ, ꯉꯔꯥꯡ ꯑꯊꯦꯡꯕ ꯑꯍꯤꯡꯗ ꯏꯃꯥꯁꯦ ꯂꯣꯛ ꯈꯨꯕ ꯃꯈꯣꯟ ꯇꯥꯏ꯫ ꯃꯁꯥꯗꯣ ꯉꯝꯗ꯭ꯔꯕꯗꯤ ꯇꯣꯂꯣꯞꯇꯤ ꯀꯣꯟꯅ ꯂꯧꯔꯁꯨ ꯌꯥꯕꯗꯨꯕꯨ꯫ ꯇꯣꯂꯣꯞ ꯀꯣꯟꯅ ꯂꯧ ꯌꯥꯗꯦ ꯃꯥꯗꯤ꯫ ꯑꯦꯀꯥꯎꯟꯗ ꯄꯩꯁꯥ ꯊꯝꯕ ꯌꯥꯗꯦ ꯃꯥꯗꯤ꯫ ꯁꯠꯇꯣꯛꯑꯒ ꯃꯣꯟ ꯃꯈꯥꯗ ꯍꯦꯛ ꯊꯝꯗ꯭ꯔꯤꯕ ꯃꯃꯪ ꯃꯪꯗꯦ ꯍꯥꯏꯔꯤ꯫ ꯅꯃꯥꯏ ꯋꯥꯈꯜ ꯈꯜꯂꯨꯅꯨ꯫ ꯏꯃꯧꯁꯤꯗꯤ ꯀꯩꯗꯧꯔꯒꯅꯣ? ꯏꯄꯥꯅ ꯅꯉꯣꯟꯗ ꯇꯥꯛꯄ ꯖꯣꯒꯒꯤꯅꯦ, ꯇꯥꯡꯀꯛ ꯃꯌꯥꯝꯗꯣ ꯅꯪ ꯀꯥꯎꯅꯨꯀꯣ꯫ ꯍꯣꯏ, ꯄꯥꯕꯨꯡ꯫ ꯃꯔꯨ ꯑꯣꯏꯅ ꯍꯧꯖꯤꯛꯇꯤ ꯅꯪ ꯅꯁꯥ ꯂꯦꯡꯕ ꯈꯣꯠꯄ ꯌꯥꯗꯦꯀꯣ꯫ ꯀꯟꯅ ꯂꯦꯡꯕ꯫ ꯑꯗꯨꯅꯅꯦ, ꯆꯞ ꯆꯥꯕ ꯁꯣꯔꯒꯤ ꯖꯣꯒ ꯑꯃ ꯂꯩꯌꯦ꯫ ꯌꯦꯡꯉꯨ, ꯁꯦ, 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 ꯌꯦꯡꯉꯨ, ꯁꯦ, ꯁꯦ꯫ ꯁꯤ ꯌꯦꯡꯁꯤꯅꯨ꯫ ꯆꯤꯡꯈꯠꯄ꯫ ꯁꯤꯗ ꯀꯥꯝꯊꯣꯛꯄ꯫ ꯁꯤ ꯀꯥꯝꯊꯣꯛ ꯀꯥꯝꯁꯤꯟꯁꯤ ꯅꯪ ꯀꯥꯎꯕ ꯌꯥꯗꯦꯀꯣ꯫ ꯍꯣꯏ, ꯄꯥꯕꯨꯡ꯫ ꯁꯣꯔ ꯍꯣꯟꯕꯒꯤ ꯄꯥꯏꯞꯁꯤ ꯇꯤꯡꯊꯣꯛꯏꯅꯤꯅꯦ꯫ ꯖꯣꯒ ꯇꯧꯀꯣ꯫ ꯖꯣꯒ ꯇꯧ, ꯖꯣꯒ ꯇꯧ, ꯖꯣꯒ ꯇꯧ꯫ ꯍꯦ, ꯉꯥꯏꯈꯣ꯫ ꯅꯪꯅ ꯖꯣꯒ ꯇꯧꯕ ꯃꯇꯝꯗ ꯅꯪꯁꯦ ꯃꯤ ꯑꯃꯇꯪꯅꯦꯅ ꯈꯜꯂꯒ ꯇꯧꯒꯅꯨ꯫ ꯃꯤ ꯑꯅꯤꯅꯦꯅ ꯈꯜꯂꯒ ꯇꯧꯀꯣ꯫ ꯏꯁꯨꯒꯤꯁꯨ ꯖꯣꯒ ꯇꯧꯀꯣ꯫ ꯍꯩꯃꯥ, ꯁꯣꯏꯔꯦ, ꯍꯦꯟꯖꯜꯂꯨꯅꯨ꯫ ꯑꯩꯈꯣꯏ ꯄꯥꯕꯨꯡꯁꯤꯃꯕ꯫ ꯀꯅꯥꯅꯣ? ꯍꯩꯃꯥ, ꯑꯩꯈꯣꯏ ꯇꯥꯆꯧꯅ꯫ ꯃꯥꯅꯦ, ꯑꯩꯈꯣꯏ ꯇꯥꯆꯧꯅꯦ꯫ ꯇꯥꯆꯧ! ꯀꯩꯅꯣ? ꯌꯥꯔꯦ, ꯍꯧꯒꯠꯂꯣ꯫ ꯍꯦ, ꯏꯅꯦ ꯈꯣꯏꯗꯤ, ꯃꯥꯃ ꯈꯣꯏꯗꯤ, ꯏꯅꯦ! ꯃꯥꯃ, ꯑꯩ ꯂꯥꯛꯑꯦ! ꯇꯥꯆꯧ, ꯕꯕꯥꯗꯤ ꯃꯊꯛꯇ ꯌꯣꯒ ꯇꯧꯔꯤ꯫ ꯏꯃꯥꯗꯤ ꯊꯕꯛ ꯑꯃ ꯊꯣꯛꯈꯤꯕꯅꯦ꯫ ꯀꯩꯅꯣ ꯇꯥꯆꯧ? ꯌꯥꯝ ꯊꯥꯖꯗꯤꯌꯦ꯫ ꯅꯨꯡꯗꯥꯡ ꯃꯅꯨꯡꯁꯤꯗ ꯀꯃꯥꯏꯅ ꯂꯥꯛꯏꯅꯣꯕ? ꯏꯆꯜꯒꯤ ꯁꯛꯁꯦ ꯎꯅꯤꯡꯃꯟꯈꯤꯗꯅ ꯂꯝꯕꯤꯒꯤ ꯑꯊꯤꯡꯕ ꯃꯌꯥꯝꯁꯦ ꯑꯩꯅ ꯉꯝꯗ ꯉꯝꯗꯕ ꯉꯥꯡꯅꯔꯒꯅꯦ ꯅꯅꯥꯛ ꯌꯧꯔꯛꯏꯕꯅꯦ, ꯈꯪꯂꯕ꯭ꯔꯥ? ꯑꯊꯤꯡꯕ ꯂꯩꯇ꯭ꯔꯀꯥꯟꯗ ꯑꯗꯨꯝ ꯂꯥꯛꯄꯁꯨ ꯌꯥꯕꯗꯨꯕꯨ ꯇꯥꯆꯧꯁꯤ꯫ ꯑꯦ, ꯏꯃꯥ ꯄꯥꯕꯨꯡꯁꯨ ꯂꯩꯇꯦ, ꯅꯕꯨꯡ ꯅꯧꯄꯥ ꯑꯅꯤꯁꯨꯕꯁꯨ ꯅꯠꯇꯦ꯫ ꯇꯝꯊꯤꯔꯕ ꯂꯥꯏꯆꯠ ꯃꯅꯨꯡꯁꯤꯗ ꯏꯆꯟꯅ ꯋꯥꯔꯝꯒꯗꯕꯗꯣ ꯅꯕꯨꯡ ꯑꯩ ꯈꯥꯡꯕ ꯉꯝꯗꯦꯅꯦ꯫ ꯑꯗꯨꯒꯤꯁꯨ ꯃꯊꯛꯇ ꯌꯦꯡꯉꯨ, ꯅꯪꯅ ꯂꯩꯔꯤꯕ ꯏꯝꯐꯥꯜ ꯃꯌꯣꯟꯁꯤꯗ ꯈꯕꯔꯗ ꯔꯦꯗꯤꯑꯣꯗ ꯄꯥꯎ ꯇꯥꯕ ꯃꯇꯝꯗ ꯅꯕꯨꯡ ꯑꯩꯁꯦ ꯏꯆꯜꯒꯤꯗꯃꯛꯇ ꯈꯥꯡꯕ ꯉꯝꯗꯦꯌꯦ꯫ ꯅꯪꯕꯨ ꯎꯅꯤꯡꯗꯨꯅꯇ ꯂꯩꯌꯦ꯫ ꯌꯦꯡꯉꯣꯏ, ꯑꯩꯅ ꯏꯆꯜꯒꯤꯗꯃꯛꯇ ꯑꯩꯈꯣꯏꯒꯤ ꯈꯨꯡꯒꯪ ꯀꯣꯜꯂꯤꯕꯤ ꯐꯧ ꯑꯣꯏꯕꯤ ꯏꯃꯥꯒꯤ ꯃꯐꯝꯗꯅꯦ ꯅꯕꯨꯡ ꯑꯩꯅ ꯉꯝꯖꯕ ꯍꯩ ꯂꯩ ꯈꯔ ꯀꯠꯇꯨꯅ, "ꯏꯃꯥ, ꯑꯩꯒꯤ ꯏꯆꯜꯗꯨꯗꯗꯤ ꯑꯅꯥ ꯑꯌꯦꯛ ꯌꯥꯎꯍꯟꯕꯤꯒꯅꯨꯀꯣ" ꯍꯥꯏꯗꯨꯅ ꯅꯕꯨꯡ ꯑꯩꯅ ꯈꯨꯔꯨꯝꯗꯨꯅ ꯀꯠꯄꯤꯕꯀꯣ꯫ ꯏꯃꯥꯗ ꯀꯠꯄ ꯂꯩꯍꯥꯎꯁꯦ ꯏꯆꯟꯗ ꯄꯤꯒꯦ ꯍꯥꯏꯗꯨꯅꯅꯦ ꯏꯕꯨꯡꯅ ꯄꯨꯔꯛꯏꯅꯦ꯫ ꯆꯦꯛꯁꯤꯟꯅ ꯊꯝꯃꯨꯀꯣ꯫ ꯏꯆꯜꯒꯤꯗꯃꯛꯇ ꯈꯟꯕꯗ ꯅꯕꯨꯡ ꯑꯩ ꯂꯩꯕ ꯌꯥꯗꯦ, ꯌꯥꯝ ꯋꯥꯏꯅꯦ꯫ ꯑꯩ ꯌꯥꯝ ꯋꯥꯏꯅꯦ꯫ ꯑꯩ ꯌꯥꯝ ꯅꯨꯡꯉꯥꯏ ꯂꯩꯌꯦ, ꯇꯥꯆꯧ꯫ ꯉꯥꯏꯈꯣ꯫ ꯃꯥꯃꯈꯣꯏ, ꯏꯅꯦꯈꯣꯏꯅꯗꯤ ꯅꯪꯕꯨ ꯌꯥꯝꯅ ꯂꯨꯅ ꯂꯣꯏꯅꯕꯤꯕ꯭ꯔꯥ? ꯑꯩꯕꯨ ꯅꯥꯎꯄꯨꯔꯣꯏꯕꯤꯅꯤ ꯈꯟꯕꯤꯗꯨꯅ ꯃꯆꯥꯗ ꯃꯆꯥꯗꯧꯅ ꯂꯨꯅ ꯇꯧꯕꯤ꯫ ꯈꯨꯠꯇ ꯍꯥꯝꯃꯒ ꯄꯤꯖꯩꯌꯦ꯫ ꯊꯕꯛ ꯁꯨꯅꯕ ꯃꯤꯁꯨ ꯊꯝꯃꯤ꯫ ꯑꯗꯨꯒ ꯇꯥꯆꯧ, ꯃꯥꯅꯁꯨ ꯑꯩꯕꯨ ꯌꯥꯝ ꯆꯦꯛꯁꯤꯟꯕꯤ꯫ ꯑꯩ ꯄꯦꯜꯂꯦ꯫ ꯑꯩ ꯅꯨꯡꯉꯥꯏ꯫ ꯏꯆꯟꯅ ꯌꯨꯝ ꯑꯁꯤꯗꯅꯦ ꯅꯨꯡꯉꯥꯏ ꯌꯥꯏꯐꯅ ꯂꯩ ꯍꯥꯏꯕ ꯇꯥꯕꯗ ꯅꯕꯨꯡ ꯑꯩ ꯄꯦꯜꯂꯦ꯫ ꯅꯕꯨꯡ ꯑꯩ ꯌꯥꯝꯅ ꯍꯔꯥꯎꯋꯦ꯫ ꯅꯪ ꯀꯥꯎꯔꯕ? ꯅꯪ ꯅꯤꯡꯁꯤꯡꯗ꯭ꯔꯕ꯭ꯔꯥ? ꯑꯩꯈꯣꯏꯒꯤ ꯈꯨꯡꯒꯪ ꯑꯗꯨꯗ ꯀꯧꯈꯥ ꯀꯧꯊꯣꯡ ꯇꯥꯟꯗꯨꯅ ꯆꯥꯔꯛꯄꯤ, ꯕꯣꯔꯥ ꯁꯦꯒꯥꯗ ꯌꯦꯞꯇꯨꯅ ꯁꯣꯔꯣ ꯁꯔꯥ ꯀꯣ ꯈꯣ ꯇꯝꯖꯔꯛꯄꯤ ꯏꯃꯥ ꯄꯥꯕꯨꯡꯅꯗꯤ ꯅꯧꯅ ꯍꯨꯟꯗꯣꯛꯄꯤꯔꯝꯃꯤ꯫ ꯅꯕꯨꯡ ꯑꯩꯅ ꯏꯃꯥ ꯏꯄꯥ ꯁꯛꯇꯨꯅ ꯅꯪꯕꯨ ꯅꯁꯨꯡ ꯅꯃꯥꯟꯅꯕꯤ ꯀꯌꯥꯒ ꯃꯤꯃꯥꯟꯅꯕ ꯉꯝꯅꯕ ꯍꯥꯏꯗꯨꯅ ꯅꯕꯨꯡ ꯑꯩꯅ ꯅꯪꯕꯨ BSc nursing ꯐꯥꯎꯕꯗꯤ ꯇꯝꯍꯜꯂꯕ ꯅꯠꯇ꯭ꯔꯣ? ꯑꯩ ꯅꯪ ꯀꯥꯎꯔꯕ꯭ꯔꯥ? ꯂꯨꯍꯣꯡꯕ ꯅꯨꯃꯤꯠ ꯑꯗꯨꯗ ꯅꯪꯅ ꯆꯠꯂꯝꯗꯥꯏꯒꯤ ꯃꯤꯀꯨꯞ ꯑꯗꯨꯗ ꯇꯤꯜꯂꯤꯕ ꯃꯤꯌꯥꯝ ꯑꯗꯨꯅ ꯈꯨꯡꯒꯪꯗ ꯄꯣꯛꯄꯤ ꯏꯃꯥꯅꯕꯨ ꯁꯍꯔ ꯃꯌꯣꯜ ꯑꯗꯨꯗ ꯀꯔꯝꯅ ꯍꯩꯅꯒꯗꯧꯔꯤꯕꯅꯣꯅꯦ ꯍꯥꯏꯅ ꯏꯐꯣꯡ ꯐꯣꯡꯅ ꯉꯥꯡꯅꯈꯤꯕꯗꯣ ꯅꯪ ꯈꯛ ꯀꯥꯎꯒꯅꯨꯀꯣ ꯏꯕꯨꯡ ꯏꯕꯦꯝꯃ꯫ ꯑꯩ ꯀꯥꯎꯗꯦ ꯇꯥꯆꯧ꯫ ꯇꯥꯆꯧꯒꯤ ꯄꯥꯎꯇꯥꯛ ꯅꯨꯡꯇꯤꯒꯤ ꯅꯤꯡꯁꯤꯡꯉꯦ ꯇꯥꯆꯧ꯫ ꯑꯩꯒꯤ ꯇꯨꯡꯃꯥꯡ ꯅꯥꯛ ꯌꯦꯠ ꯆꯦꯠꯁꯤꯟꯅ ꯊꯥꯡꯖꯔꯤꯌꯦ꯫ ꯑꯩ ꯉꯁꯤ ꯐꯥꯎꯕ ꯀꯅꯥ ꯑꯃꯗꯁꯨ ꯂꯥꯟꯖꯔꯣꯏꯌꯦ ꯇꯥꯆꯧ꯫ ꯂꯥꯟꯗꯕ ꯉꯝꯕꯁꯨ ꯑꯣꯏꯖꯒꯦꯀꯣ ꯇꯥꯆꯧ꯫ ꯏꯆꯜꯒꯤꯗꯃꯛꯇ ꯅꯕꯨꯡ ꯑꯩꯅꯅꯦ ꯅꯨꯡꯇꯤ ꯅꯨꯃꯤꯠ ꯈꯨꯗꯤꯡꯒꯤꯅꯦ ꯏꯁꯣꯔꯒꯤ ꯃꯐꯝꯗ ꯑꯩꯒꯤ ꯏꯆꯜꯗꯗꯤ ꯌꯥꯏꯐꯕ ꯑꯣꯏꯍꯟꯕꯤꯌꯨꯀꯣ ꯍꯥꯏꯗꯨꯅꯅꯦ ꯅꯕꯨꯡ ꯑꯩꯅ ꯈꯨꯔꯨꯝꯂꯤꯕꯅꯤ, ꯈꯪꯂꯕ꯭ꯔꯥ? ꯏꯅꯦ, ꯑꯩ ꯂꯥꯛꯆꯔꯤꯌꯦ, ꯏꯅꯦ꯫ ꯑꯩ ꯂꯥꯛꯆꯔꯤ꯫ ꯏꯅꯦ꯫ ꯈꯅꯥꯎꯁꯤꯅ ꯃꯔꯣꯟ ꯑꯃ ꯃꯔꯦꯡ ꯃꯔꯦꯡ ꯆꯠꯄꯅꯦ꯫ ꯉꯔꯥꯡꯗꯒꯤ ꯍꯛꯊꯤꯗ ꯄꯈꯟꯗ ꯈꯜꯂꯤ, ꯀꯔꯤꯅꯣ ꯒ꯭ꯌꯥꯟ ꯑꯃ ꯇꯥꯗꯦ꯫ ꯏꯕꯨꯡꯉꯣ ꯅꯣꯏꯁꯨ ꯑꯣꯟꯊꯣꯛꯅ ꯚꯥꯞ ꯇꯥꯃꯟꯗꯦ꯫ ꯏꯅꯦ꯫ ꯐꯅꯁꯨ ꯌꯥꯝ ꯍꯥꯏꯔꯦ, ꯀꯣꯚꯤꯗ ꯂꯥꯏꯆꯠꯁꯤꯅ ꯈꯤꯇꯪ ꯅꯦꯝꯗ꯭ꯔꯤ ꯐꯥꯎꯗꯤ ꯏꯕꯨꯡꯉꯣ ꯅꯣꯏꯁꯨ ꯖꯝꯖꯥ ꯖꯝꯖꯥ ꯃꯐꯝ ꯃꯔꯥꯡ ꯈꯪꯗꯅ ꯂꯥꯛꯀꯅꯣ ꯁꯤ ꯏꯅꯦꯕꯨ ꯅꯣꯏꯗ ꯍꯥꯟꯅ ꯍꯥꯏꯈ꯭ꯔ ꯃꯥꯜꯂꯦꯗ꯫ ꯅꯣꯏ ꯚꯥꯞ ꯌꯥꯝ ꯇꯥꯗꯦ꯫ ꯑꯩꯈꯣꯏ ꯂꯩꯀꯥꯏꯁꯦ ꯀꯟꯇꯦꯟꯃꯦꯟ ꯖꯣꯟ ꯂꯣꯏ ꯂꯥꯎꯔꯕꯅꯤ ꯏꯕꯨꯡꯉꯣ꯫ ꯑꯩꯈꯣꯏ ꯁ꯭ꯋꯥꯏꯗꯗꯤ ꯃꯤ ꯑꯃꯒ ꯑꯃꯒ ꯃꯥꯏꯒ ꯃꯥꯏꯒ ꯑꯣꯟꯁꯤꯟꯅꯗ꯭ꯔꯦ ꯏꯕꯨꯡꯉꯣ, ꯊꯣꯡꯒꯥꯜ ꯋꯥꯡꯃꯐꯥꯎ ꯂꯥꯟꯁꯤꯟꯅꯗ꯭ꯔꯦ꯫ ꯁꯤ ꯃꯇꯝꯁꯦ ꯀꯗꯥꯏꯗꯩꯅꯣ ꯏꯕꯨꯡꯉꯣꯅ ꯃꯐꯝ ꯃꯔꯥꯡ ꯈꯪꯗꯅ ꯍꯦꯛꯇ ꯐꯥꯎꯖꯜꯂꯛꯏꯁꯤꯕꯣ? ꯀꯩꯅꯣ, ꯚꯥꯞ ꯇꯥꯃꯟꯗ꯭ꯔꯁꯨ ꯇꯜꯂꯤꯗ ꯏꯅꯦ꯫ ꯏꯅꯦꯗꯤ ꯅꯣꯏꯅ ꯋꯥ ꯉꯥꯡꯕꯗꯨ ꯅꯝꯗꯅ ꯇꯥꯍꯜꯂꯦ꯫ ꯏꯅꯦ, ꯑꯩꯗꯤ ꯀꯣꯚꯤꯗ ꯇꯦꯁꯁꯨ ꯇꯧꯊꯣꯛꯆꯔꯦ, ꯚꯦꯛꯁꯤꯟꯁꯨ ꯑꯍꯥꯟꯕ ꯗꯣꯁꯇꯨ ꯀꯥꯞꯊꯣꯛꯆꯔꯕꯅꯦ꯫ ꯑꯗꯣ ꯏꯅꯦ, ꯑꯩꯒꯤ ꯏꯪꯈꯣꯜꯗꯨꯗꯅꯦ ꯑꯩꯅ ꯊꯥꯖꯕ ꯍꯥꯔ ꯌꯥꯎꯗꯕ ꯃꯅꯥ ꯃꯁꯤꯡ ꯈꯔꯁꯦ ꯏꯅꯦꯈꯣꯏ ꯃꯌꯥꯝ ꯄꯤꯖꯅꯤꯡꯃꯟꯈ꯭ꯔꯗꯨꯅ ꯑꯩꯅ ꯊꯤꯜꯂꯛꯏꯅꯦ, ꯏꯅꯦ꯫ ꯆꯤꯟꯖꯥꯛ ꯃꯅꯥ ꯃꯁꯤꯡ ꯊꯤꯜꯂꯛꯏꯕ? ꯍꯣꯏ, ꯏꯅꯦ꯫ ꯅꯪꯉꯣꯟꯗ ꯀꯅꯥꯅ ꯆꯥꯅꯤꯡꯉꯥꯏ ꯂꯩꯇꯦ, ꯍꯤꯟꯖꯥꯡ ꯊꯤꯜꯂꯛꯑꯣ ꯍꯥꯏꯕ ꯌꯥꯎꯒꯦꯅꯦ? ꯅꯆꯟꯅꯨꯄꯤꯅ ꯍꯥꯏꯕ꯭ꯔꯣ? ꯍꯩ, ꯅꯪ ꯍꯤꯟꯖꯥꯡ ꯄꯨꯔꯛꯎꯒ ꯍꯥꯏꯕ꯭ꯔꯣ? ꯌꯥꯗꯦ꯫ ꯃꯐꯝ ꯃꯔꯥꯡ ꯈꯪꯗꯅ ꯍꯤꯟꯖꯥꯡ ꯃꯅꯥ ꯃꯁꯤꯡ ꯄꯨꯔꯛꯄ ꯌꯥꯗꯦ, ꯏꯕꯨꯡꯉꯣ꯫ ꯁꯤ ꯀꯅꯥꯅ ꯃꯍꯤꯛ ꯌꯥꯎꯔꯝꯃꯗꯤ? ꯑꯋꯥꯠꯄ ꯂꯩꯇꯦ ꯁ꯭ꯋꯥꯏꯗꯁꯨ, ꯏꯕꯨꯡꯉꯣ꯫ ꯍꯧꯖꯤꯛꯀꯤ ꯂꯩꯉꯥꯛꯁꯦ ꯌꯥꯝ ꯐꯩ, ꯌꯥꯝ ꯚꯥꯞ ꯇꯥꯏ꯫ ꯂꯣꯏꯖꯤ ꯂꯣꯌꯥ ꯆꯤꯡꯅꯨꯡ ꯉꯥꯅꯨꯡꯗ ꯌꯣꯟꯐꯝ ꯈꯪꯗꯗꯅ ꯂꯩꯔꯕ ꯄꯠꯂꯕ ꯄꯨꯝꯂꯕ ꯍꯩ ꯔꯥ ꯍꯦꯟꯖꯥꯡ ꯃꯅꯥ ꯃꯁꯤꯡ ꯈꯣꯝꯒꯠꯄꯤꯔꯒ ꯃꯣꯏꯗꯁꯨ ꯃꯇꯤꯛ ꯆꯥꯅ ꯃꯥꯡꯍꯟꯗꯕ ꯄꯩꯁꯥ ꯄꯤꯕꯤꯔꯝꯃꯒ ꯄꯨꯔꯛꯑꯒꯅꯦ, ꯃꯐꯝ ꯃꯐꯝ ꯈꯨꯗꯤꯡꯗ ꯃꯣꯃꯥꯒꯤ ꯒꯥꯔꯤ ꯊꯥꯔꯒ ꯂꯣꯏ ꯌꯣꯜꯍꯜꯂꯤ꯫ ꯏꯕꯨꯡꯉꯣ, ꯏꯅꯦ ꯑꯩꯈꯣꯏ ꯂꯩꯀꯥꯏꯁꯤꯗꯅꯦ ꯐꯪꯗꯕ ꯂꯩꯇꯦ꯫ ꯄꯨꯔꯛꯀꯅꯨ, ꯄꯨꯔꯛꯀꯅꯨ, ꯄꯨꯈꯣ, ꯄꯨꯈꯣ, ꯄꯨꯈꯣ꯫ ꯅꯪꯅ ꯍꯤꯟꯖꯥꯡ ꯅꯥꯄꯤ ꯄꯨꯔꯛꯄꯅꯦ ꯂꯧꯗꯦ ꯏꯅꯦꯗꯤ꯫ ꯑꯁꯤ ꯃꯍꯤꯛ ꯄꯨꯔꯛꯄꯅꯦ ꯂꯧꯏ꯫ ꯐꯔꯁꯨ ꯐꯠꯇ꯭ꯔꯁꯨ ꯏꯕꯨꯡꯉꯣ, ꯅꯆꯟꯅꯨꯄꯤꯁꯦ ꯅꯥꯎꯄꯨꯔꯤꯕꯤꯅꯤ, ꯍꯧꯖꯤꯛ ꯍꯧꯖꯤꯛ ꯃꯤꯔꯣꯜꯂꯤꯕꯤꯅꯤ꯫ ꯀꯩꯅꯣ ꯅꯆꯟꯅꯨꯄꯤꯗ ꯃꯍꯤꯛ ꯄꯤꯕ ꯂꯥꯛꯏꯁꯤꯕꯨ? ꯀꯩꯅꯣ ꯚꯥꯞ ꯇꯥꯃꯟꯗꯦꯗ꯫ ꯀꯣꯅꯨꯡꯒ ꯈꯔ ꯂꯥꯞꯅꯕ ꯃꯤꯁꯤꯅ ꯈꯔ ꯍꯦꯛ ꯚꯥꯞ ꯇꯥꯗꯕꯁꯦ ꯈꯔ ꯍꯦꯟꯕ꯭ꯔꯥ ꯀꯩꯅꯣꯝ ꯇꯧꯏꯗ꯫ ꯏꯅꯦ, ꯏꯅꯦꯅ ꯇꯥꯛꯄꯤꯕ ꯄꯨꯝꯅꯃꯛꯇꯣ ꯌꯥꯝ ꯆꯨꯝꯃꯤ꯫ ꯑꯩ ꯂꯥꯟꯖꯔꯦ, ꯏꯅꯦ꯫ ꯑꯩ ꯌꯥꯔꯦ, ꯌꯥꯔꯦ, ꯌꯥꯔꯦ꯫ ꯁꯦ, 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 ꯁꯦ꯫ ꯅꯪ ꯁꯥꯎꯒꯅꯨ꯫ ꯏꯅꯦ ꯍꯦꯟꯖꯥꯡꯁꯤ ꯏꯃꯨꯡꯗ ꯄꯨꯁꯟꯕ ꯏꯄꯥ ꯏꯄꯨ ꯍꯦꯛ ꯅꯧꯔꯛ ꯇꯥꯅꯤ ꯉꯝꯃꯣꯏ꯫ ꯄꯨꯈꯣ, ꯄꯨꯈꯣ, ꯄꯨꯈꯣ꯫ ꯍꯦꯟꯖꯥꯡꯁꯤ ꯄꯨꯈꯣ꯫ ꯍꯦꯟꯖꯥꯡꯁꯤ ꯄꯨꯈꯣ꯫ ꯀꯩꯗꯧꯔꯤ ꯅꯪꯗꯤ? ꯃꯄꯥꯟꯗ ꯀꯩꯗꯧꯔꯤ? ꯏꯃꯨꯡꯗ ꯆꯪꯉꯒ ꯅꯤꯡꯊꯤꯅ ꯅꯪꯒꯤ ꯀꯥꯗ ꯂꯩꯕ ꯌꯥꯗ꯭ꯔꯣ? ꯁꯝꯁꯥ ꯁꯝꯁꯥ ꯇꯧꯒꯅꯨ꯫ ꯏꯃꯥꯕꯨ ꯅꯣꯏꯗ ꯌꯥꯝꯅ, ꯏꯃꯥꯁꯦ ꯋꯥ ꯌꯥꯝ ꯉꯥꯡꯕꯤ, ꯌꯥꯝ ꯐꯠꯇꯕꯤ ꯇꯥꯍꯟꯒꯗꯧꯔꯤ ꯅꯣꯏꯅ꯫ ꯅꯪ ꯅꯁꯥ ꯋꯥꯏ ꯁꯪꯗ꯭ꯔꯕꯤꯅꯦ ꯏꯕꯦꯝꯃ꯫ ꯂꯨꯔꯤꯗꯤ ꯏꯁꯨꯗꯨꯅꯦ꯫ ꯏꯁꯨ ꯃꯥꯡꯍꯟꯕ ꯌꯥꯗꯦ ꯏꯕꯦꯝꯃ꯫ ꯅꯣꯏꯗꯤ ꯀꯩꯁꯨ ꯈꯟꯗꯦ ꯑꯩꯗꯤ꯫ ꯆꯪꯉꯣ, ꯆꯪꯉꯣ, ꯆꯪꯉꯣ ꯏꯃꯨꯡꯗ꯫ ꯅꯤꯡꯊꯤꯅ ꯄꯣꯊꯥꯗꯨꯅ ꯅꯃꯥꯏ ꯅꯃꯤꯠ ꯄꯥꯡꯗ꯭ꯔꯤꯐꯥꯎꯗꯤ ꯀꯥꯗꯒꯤ ꯃꯄꯥꯟ ꯊꯣꯛꯀꯅꯨ ꯏꯕꯦꯝꯃ꯫ ꯆꯦꯛꯁꯤꯟꯕ ꯍꯥꯏꯕꯁꯤꯗꯒꯤꯅꯦ ꯍꯦꯟꯅ꯫ ꯍꯥ? ꯆꯪꯉꯣ, ꯆꯪꯉꯣ, ꯆꯪꯉꯣ꯫ ꯀꯣꯔꯣꯅꯥ ꯀꯧꯕ ꯇꯝꯊꯤꯔꯕ ꯃꯍꯤꯛ ꯑꯁꯤꯅ ꯑꯩꯈꯣꯏ ꯃꯁꯦꯜꯒꯤ ꯂꯩꯔꯛꯇ ꯏꯔꯛꯇ ꯅꯨꯡꯁꯤꯅ ꯂꯩꯔꯝꯕ ꯃꯔꯤꯁꯦ ꯇꯞꯅ ꯇꯞꯅ ꯄꯥꯊꯔꯦ꯫ ꯅꯪ ꯍꯟꯈ꯭ꯔꯣ, ꯇꯥꯆꯧ꯫ ꯅꯪ ꯍꯟꯈ꯭ꯔꯣ, ꯇꯥꯆꯧ꯫ ꯂꯦꯡꯉꯣ, ꯂꯦꯡꯉꯣ, ꯂꯦꯡꯉꯣ꯫ ꯃꯥꯃ, ꯅꯃꯥ ꯊꯣꯏꯕ꯫ ꯍꯩꯃꯥ, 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 ꯌꯥꯔꯦ, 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 ꯌꯥꯔꯦ꯫ ꯏꯍꯦ, ꯊꯣꯏꯕ, ꯅꯪ ꯂꯥꯛꯏꯕ ꯂꯣꯏꯔꯦ? ꯍꯣꯏ, ꯃꯥ꯫ ꯀꯗꯥꯏꯗꯒꯤ ꯃꯥꯏ ꯃꯤꯠꯇꯤ ꯂꯣꯏ ꯈꯨꯝꯖꯟꯅꯔꯕꯅꯤꯅ ꯀꯅꯥꯝꯇ ꯃꯁꯛ ꯈꯪꯅꯗ꯭ꯔꯦ꯫ ꯀꯣꯔꯣꯅꯥꯁꯤꯗꯤ ꯀꯅꯥꯝꯇ ꯀꯤꯅꯗꯦ, ꯀꯅꯥꯝꯇ ꯈꯪꯅꯗꯦ ꯑꯗꯨꯅꯤ ꯍꯧꯖꯤꯛ ꯃꯇꯝꯁꯤꯗꯤꯀꯣ꯫ ꯑꯩꯗꯕꯨ ꯌꯨꯝ ꯂꯩꯕꯒꯤ ꯑꯩꯁꯨ ꯃꯥꯛꯁ ꯎꯞꯇ ꯌꯥꯗꯦꯅꯦꯍꯦ, ꯑꯁꯤ ꯍꯜꯂꯛꯏꯁꯦ꯫ ꯃꯤꯒꯤ ꯆꯠꯀꯅꯦꯅ ꯊꯣꯛꯎꯔꯕꯅꯤ꯫ ꯀꯛꯆꯦꯡ ꯀꯣꯛꯆꯥꯎꯕꯤꯒ ꯆꯞ ꯍꯦꯛ ꯃꯥꯟꯅꯩ꯫ ꯃꯤ ꯍꯦꯛ ꯈꯨꯗꯤꯡ ꯑꯣꯟꯖꯟ ꯑꯣꯟꯖꯟꯗꯅ ꯋꯥꯔꯤ꯫ ꯀꯅꯥ? ꯀꯩꯅꯣ? ꯑꯩ ꯄꯦꯜꯂꯕꯅꯤ꯫ ꯅꯪ ꯆꯠꯂꯒꯦ ꯍꯥꯏꯕ꯭ꯔꯣ? ꯅꯨꯡꯉꯥꯏꯇ꯭ꯔꯤꯕ ꯑꯩ꯫ ꯍꯣꯏ, ꯃꯥꯃ, ꯑꯩ ꯏꯆꯟꯁꯨ ꯎꯅꯖꯔꯦ꯫ ꯅꯆꯟ ꯎꯅꯔꯦ? ꯍꯣꯏ꯫ ꯍꯩ, ꯀꯔꯤ ꯀꯔꯤ ꯍꯥꯞꯄꯤꯔꯒꯦ ꯁꯤꯕꯣ? ꯍꯩꯃꯥ, ꯅꯆꯟꯅ ꯍꯥꯞꯄꯤꯔꯤꯔꯥ? ꯄꯨꯔꯛ, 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 ꯄꯨꯔꯛ꯫ ꯑꯩꯅꯅꯦ ꯍꯥꯏꯔꯤꯕꯅꯤ, ꯅꯕꯨꯡ ꯍꯦꯛ ꯂꯥꯛꯑꯗꯤꯅꯦ ꯀꯩꯅꯣꯝꯇꯁꯨ ꯄꯨꯍꯜꯂꯨꯀꯣ, ꯃꯈꯨꯠ ꯍꯥꯝꯅ ꯆꯠꯍꯟꯕ ꯌꯥꯗꯦꯀꯣ꯫ ꯍꯥꯏꯔꯤꯕꯅꯤ, ꯅꯆꯟ ꯅꯨꯄꯤꯁꯤ ꯋꯥꯈꯜ ꯌꯥꯝ ꯇꯥꯏꯅꯦꯍꯦ꯫ ꯃꯤꯅꯗꯤ ꯏꯃꯥ ꯏꯕꯦꯝꯃ ꯈꯨꯡꯒꯪ ꯅꯤꯉꯣꯜꯅꯦꯅ ꯄꯥꯎꯊꯣꯛꯏꯕ꯫ ꯏꯆꯥ ꯅꯨꯄꯥ ꯃꯉꯥ ꯇꯔꯨꯛ ꯁꯨꯔꯝꯃꯗꯤꯀꯣ, ꯈꯨꯡꯒꯪ ꯅꯨꯄꯤ ꯉꯥꯛꯇ ꯂꯧꯔꯝꯒꯗꯕꯅꯤ, ꯃꯥꯒꯨꯝꯕ ꯉꯥꯛꯇ꯫ ꯅꯨꯡꯉꯥꯏꯔꯦ, ꯅꯨꯡꯉꯥꯏꯔꯦ, ꯅꯨꯡꯉꯥꯏꯔꯦ꯫ ꯀꯩꯗꯧꯔꯒꯦꯅꯦ ꯍꯩ ꯊꯣꯏꯕ, ꯅꯪꯅ ꯀꯞꯈꯠꯂꯛꯏꯗꯨꯅ? ꯄꯣꯠ ꯌꯥꯝꯅ ꯄꯤꯗ꯭ꯔꯕꯅꯦ? ꯍꯣꯏ, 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 ꯋꯥꯈꯜ ꯇꯥꯏ꯫ ꯌꯥꯏ, ꯌꯥꯏ꯫ ꯃꯥꯃ ꯈꯪꯉꯤ, ꯃꯥꯃ ꯈꯪꯉꯤ, ꯃꯥꯃ ꯈꯪꯉꯤ꯫ ꯍꯧꯖꯤꯛꯁꯦ ꯁꯨꯐꯝ ꯂꯩꯇ꯭ꯔꯦꯗꯣ, ꯅꯣꯝꯐꯝ ꯂꯩꯇ꯭ꯔꯦꯗꯣ꯫ ꯂꯣꯛꯗꯥꯎꯟ ꯃꯅꯨꯡ, ꯑꯁ, ꯃꯥꯛꯁꯤ ꯉꯥꯛꯇ ꯂꯧꯊꯣꯛꯀꯦ ꯇꯧꯁꯤ, ꯑꯁꯤꯅ ꯌꯥꯔꯣꯏꯗꯧꯔꯤꯅꯦ ꯑꯩꯁꯦ꯫ ꯑꯗꯨꯅ ꯍꯧꯖꯤꯛꯇꯤꯅꯦ, ꯑꯋꯥꯕ ꯉꯥꯛꯇꯅꯤ ꯊꯦꯡꯅꯔꯤꯁꯦ꯫ ꯋꯥꯔꯨꯅꯨ, ꯀꯞꯄꯨꯅꯨ꯫ ꯂꯧ ꯁꯨꯕ ꯃꯇꯝ ꯌꯧꯁꯜꯂꯛꯑꯕꯅꯤꯅ ꯅꯪ ꯋꯥꯔꯝꯒꯅꯤ꯫ ꯂꯧ ꯁꯨꯕꯩꯁꯨ ꯀꯔꯤꯝ ꯈꯜꯂꯨꯅꯨ꯫ ꯍꯦ, ꯍꯟꯗꯛꯀꯤꯅꯦ, ꯑꯩꯈꯣꯏꯒꯤ ꯂꯩꯉꯥꯛꯀꯤ ꯂꯨꯆꯤꯡꯉꯤꯕ ꯆꯤꯐ ꯃꯤꯅꯤꯁꯇꯔꯁꯤ ꯌꯥꯝ ꯐꯕꯅꯤꯅꯦ꯫ ꯆꯤꯡ ꯇꯝ ꯃꯥ ꯃꯥꯟꯅꯅ ꯄꯨꯈꯠꯂꯛꯏꯕꯅꯤ, ꯋꯥꯈꯜ ꯂꯩꯗꯅꯀꯣ꯫ ꯌꯦꯡꯉꯣ, ꯀꯣꯚꯤꯗ-19ꯒꯤ ꯅꯍꯥꯟꯈꯩ ꯋꯥꯔꯦ, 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 ꯋꯥꯔꯦ ꯑꯗꯨꯅ ꯌꯦꯡꯉꯣ꯫ ꯀꯔꯤ ꯅꯣꯏꯒꯤ ꯒ꯭ꯌꯥꯁ ꯕꯣꯇꯜ ꯂꯩꯕ꯭ꯔꯥ ꯀꯩꯗꯣ 40 ꯈꯛꯇꯅꯦ ꯂꯩꯔꯝꯃꯤꯁꯦ꯫ ꯍꯧꯖꯤꯛꯇꯤ 2000, 45,000ꯕꯨ ꯂꯩꯔꯦ ꯄꯥꯎ ꯇꯥꯔꯦꯅ꯫ ꯅꯪ ꯅꯥꯔꯁꯨꯅꯦ, ꯑꯣꯛꯁꯤꯖꯦꯟ ꯑꯃꯗꯤ ꯑꯗꯨꯝ ꯐꯪꯒꯗꯧꯅꯤ, ꯀꯔꯤꯝ ꯈꯜꯂꯨꯅꯨ ꯑꯩ ꯍꯥꯏꯁꯦ꯫ ꯀꯩꯝꯇ ꯈꯜꯂꯨꯅꯨ, ꯑꯗꯨꯝ ꯂꯩꯔꯝꯅꯤꯀꯣ꯫ ꯑꯗꯒꯤꯗꯤ ꯌꯦꯡꯉꯣ, ꯀꯣꯚꯤꯗ ꯅꯥꯔꯦꯅ ꯈꯜꯂꯣꯅꯦ ꯍꯧꯖꯤꯛꯁꯦ꯫ ꯀꯣꯚꯤꯗ ꯅꯥꯔꯁꯨꯅꯦ, ꯂꯩꯉꯥꯛ ꯑꯁꯤꯅꯅꯦ, ꯊꯥ 5ꯒꯤ ꯆꯦꯡ ꯄꯤꯗꯣꯏ ꯂꯦꯝꯅ꯫ ꯑꯗꯨꯗꯨꯕꯨ ꯀꯩꯅꯣ, ꯅꯥꯗꯅꯕ ꯍꯣꯠꯅꯔ ꯂꯣꯏꯔꯦ, ꯆꯦꯡꯗꯣ ꯑꯗꯨꯝ ꯐ꯭ꯔꯤꯗ ꯂꯧꯊꯣꯛꯑ ꯂꯣꯏꯔꯦ ꯀꯩꯅꯣ꯫ ꯍꯥ? ꯅꯪ ꯀꯔꯤ ꯋꯥꯅꯤꯡꯉꯥꯏ ꯂꯩ? ꯀꯧꯒꯅꯨ! ꯁꯦ, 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 ꯂꯥꯎꯁꯦ, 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 ꯂꯥꯎꯁꯦ꯫ ꯑꯗꯨꯕꯨꯅꯦ, ꯁꯔꯀꯥꯔꯅ, ꯂꯩꯉꯥꯛꯅ ꯐꯅ ꯀꯟꯅ ꯌꯦꯜꯂꯁꯨ, ꯑꯩꯈꯣꯏꯒꯤ ꯑꯋꯥꯠꯄ ꯅꯥꯔꯛ ꯌꯦꯛꯂꯛꯄ ꯃꯇꯝꯗ ꯈꯨꯗꯛꯀꯤ ꯍꯥꯏꯕ ꯑꯃꯗꯤ ꯂꯩꯗꯅꯀꯣ꯫ ꯍꯥ, ꯅꯣꯏꯒꯤꯗꯨ ꯁꯤꯟꯐꯝꯗꯨ ꯄꯣꯔꯥ ꯇꯠꯂꯁꯨ ꯑꯩꯒꯤꯗꯤ ꯀꯌꯥ ꯇꯠꯇ꯭ꯔꯤ, ꯑꯣꯖꯦꯇꯤꯛ ꯇꯥꯏꯞꯇ ꯈꯔ ꯈꯔ ꯆꯠꯂꯤꯌꯦ ꯑꯩꯁꯦ꯫ ꯌꯥꯔꯦ ꯃꯥꯃꯥ, ꯑꯩ ꯂꯧꯖꯔꯣꯏ ꯃꯥꯃꯥ꯫ ꯂꯧ, ꯂꯧ, ꯂꯧ꯫ ꯍꯩ꯫ ꯑꯩ ꯂꯧꯖꯔꯣꯏꯌꯦ ꯃꯥꯃꯥ꯫ ꯍꯥꯏꯕ ꯂꯩꯔꯦ ꯀꯩꯅꯣ꯫ ꯁꯦ, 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 ꯆꯠꯂꯣ꯫ ꯍꯩ, ꯄꯩꯁꯥꯕꯨ ꯂꯥꯞꯅ ꯅꯥꯐꯥꯗꯧ ꯄꯤꯗꯣꯔꯤꯕ꯭ꯔꯣ? ꯍꯥ, ꯀꯃꯥꯏꯅ ꯂꯧꯅꯗꯣꯔꯤ? ꯑꯃꯁꯨ ꯑꯃꯁꯨ ꯁꯝꯖꯥ ꯁꯝꯖꯥ ꯃꯣꯏ ꯃꯄꯥꯕꯨꯡꯅ ꯍꯦꯟꯅ ꯚꯥꯞ ꯇꯥꯈꯤꯗ꯭ꯔꯦ꯫ ꯅꯪꯅ ꯍꯦꯟꯅ ꯄꯤꯖꯈ꯭ꯔꯦ, ꯅꯪꯅ ꯍꯦꯟꯅ ꯄꯤꯖꯈ꯭ꯔꯦ, ꯅꯪꯅ ꯍꯦꯟꯅ ꯄꯤꯖꯈ꯭ꯔꯦ꯫ ꯍꯦ! ꯍꯦ! ꯏꯃꯥꯁꯦ! ꯏꯃꯥꯁꯤꯗꯤꯅꯦ ꯅꯍꯥꯟꯅ ꯚꯦꯛꯁꯤꯟ ꯀꯥꯞꯄꯦ, ꯄꯥꯎ ꯇꯥꯔꯤꯕ ꯈꯪꯕ꯭ꯔꯥ? ꯍꯥ, ꯃꯥꯗꯤ ꯇꯦꯁꯁꯨ ꯇꯧꯔꯦ꯫ ꯅꯪꯗꯤ, ꯍꯥ, ꯚꯦꯛꯁꯤꯟꯁꯨ ꯑꯃꯈꯛꯇ ꯀꯥꯞꯇ ꯉꯥꯏꯔꯤ, ꯃꯥꯅ ꯑꯩꯉꯣꯟꯗ ꯑꯐꯥꯎꯒ ꯁꯥꯗ꯭ꯔꯦ ꯀꯩꯀꯥꯟꯗꯗ꯫ ꯑꯅꯤ ꯅꯠꯇ꯭ꯔꯣ ꯅꯪ ꯀꯥꯞꯄꯤꯗꯣ? ꯃꯥꯃꯥ, ꯆꯦ ꯆꯥꯡ ꯑꯩꯗꯤ ꯁꯨꯅꯕ ꯌꯥꯎꯖꯩ꯫ ꯅꯪ ꯚꯦꯛꯁꯤꯟ ꯀꯥꯞꯄꯤ ꯅꯠꯇ꯭ꯔꯣ? ꯍꯣꯏ, ꯃꯥꯃꯥ꯫ ꯍꯥ, ꯅꯪ ꯇꯦꯁ ꯇꯧꯔꯤ ꯅꯠꯇ꯭ꯔꯣ? ꯍꯣꯏ꯫ ꯅꯪꯉꯣꯟꯗ ꯑꯩꯅ ꯅꯥꯄꯥꯗꯧ ꯄꯤꯗꯣꯏꯔꯣ? ꯍꯥ? ꯁꯦ, ꯄꯥꯏ, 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 ꯄꯥꯏ꯫ ꯌꯥꯔꯦ, ꯁꯦ, ꯄꯥꯏ, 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 ꯄꯥꯏ꯫ ꯌꯥꯔꯦ꯫ ꯂꯥꯎ, ꯂꯥꯎ, ꯊꯤꯜꯂꯒꯦ, ꯊꯤꯜꯂꯒꯦ, ꯂꯥꯎ, ꯊꯤꯜꯂꯒꯦ, ꯂꯥꯎ, ꯊꯤꯜꯂꯒꯦ꯫ ꯊꯤꯟꯗꯣꯛꯑꯁꯨ ꯌꯥꯔꯦ꯫ ꯀꯔꯤꯝꯇ ꯍꯦꯛ ꯈꯜꯂꯨꯅꯨ, ꯀꯔꯤꯝꯇ ꯍꯦꯛ ꯈꯜꯂꯨꯅꯨ꯫ ꯑꯇꯣꯞꯄ ꯅꯨꯄꯥꯅꯤꯗꯀꯣ꯫ ꯃꯥꯕꯨ ꯒ꯭ꯌꯥꯟ ꯇꯥꯅꯕ ꯍꯥꯏꯔꯒ ꯃꯥꯅ ꯑꯩꯕꯨ ꯃꯤꯌꯥꯝ ꯏꯌꯥꯏ ꯃꯃꯥꯡꯁꯤꯗ ꯆꯉꯥꯠ ꯍꯦꯛ ꯍꯥꯠꯂꯦꯃꯤ꯫ ꯀꯔꯤ ꯅꯨꯡꯒꯤ ꯅꯨꯄꯥꯁꯤꯗ ꯂꯩꯖꯔꯝꯕꯅꯣ? ꯑꯩꯕꯨ ꯄꯦꯜꯂꯕꯅꯤꯗ ꯁꯩꯇ ꯑꯩ꯫ ꯍꯥ! ꯀꯔꯤꯅꯣꯅꯦ? ꯍꯛꯊꯤꯁꯤꯅ ꯉꯔꯥꯡꯗꯒꯤ ꯑꯃꯨꯛ ꯈꯅꯥꯎ ꯆꯔꯝ ꯃꯔꯣꯟ ꯑꯃ ꯃꯔꯦꯡ ꯃꯔꯦꯡ ꯃꯔꯦꯡ꯫ ꯍꯛꯊꯤ! ꯍꯥ! ꯄꯦꯜꯂꯕꯅꯤꯗ ꯑꯩꯗꯤ ꯈꯜꯂꯣꯗꯅ ꯁꯦ꯫ ꯄꯥꯈꯟꯗ ꯈꯜꯂꯤ, ꯅꯪꯍꯧꯔꯣꯏꯗꯧꯁꯤ ꯉꯥꯏꯃꯤ ꯍꯛꯊꯤꯁꯤꯕꯣ꯫ ꯏꯁꯤꯡ ꯑꯁꯥꯕ ꯈꯤꯇ ꯄꯨꯔꯛꯑꯣ ꯍꯥꯏꯗꯧꯁꯨ ꯆꯝꯖꯥ ꯆꯝꯖꯥ ꯑꯃꯗ ꯍꯥꯏꯅꯤꯡꯉꯥꯏ ꯂꯩꯇꯦ꯫ ꯀꯗꯥꯏ ꯌꯧꯈ꯭ꯔꯕꯅꯣ ꯈꯪꯗꯦ꯫ ꯏꯁꯥꯒꯁꯦ ꯅꯤꯛꯂꯛꯑꯦ, ꯏꯁꯥꯁꯦ ꯄꯗ꯭ꯔꯠ ꯄꯗ꯭ꯔꯠ ꯂꯥꯎꯔꯗꯅ ꯁꯣꯔ ꯍꯣꯟꯕꯅ ꯃꯔꯣꯟ ꯑꯃ ꯋꯥꯔꯤꯕ꯫ ꯃꯣꯏ ꯄꯥꯕꯨꯡ! ꯀꯗꯥꯏ ꯌꯧ? ꯑꯩ ꯄꯦꯜꯂꯕꯅꯤꯗ, ꯑꯩꯕꯨ ꯍꯛꯆꯥꯡꯁꯦ ꯌꯥꯝ ꯉꯝꯗꯦ꯫ ꯑꯩꯕꯨ ꯍꯛꯆꯥꯡꯁꯦ ꯌꯥꯝ ꯉꯝꯗꯦ ꯍꯥꯏꯕ꯫ ꯃꯃꯥ, ꯅꯪ ꯅꯁꯥ ꯉꯝꯗ꯭ꯔꯕꯣ? ꯑꯩ ꯁꯣꯔ ꯍꯣꯟꯕꯁꯨ ꯌꯥꯝ ꯋꯥꯏꯌꯦ ꯑꯩ꯫ ꯁꯣꯔ ꯍꯣꯟꯕ ꯋꯥꯏꯌꯦ? ꯑꯁ, ꯏꯁꯥꯁꯦ ꯊꯛ ꯊꯛ ꯅꯤꯛꯑꯦ, ꯂꯥꯏꯍꯧ ꯍꯧꯔꯦ ꯍꯥꯏꯕ꯫ ꯑꯁ, ꯏꯁꯥꯁꯦ꯫ ꯑꯗꯨꯗꯤ ꯀꯩꯁꯨ ꯇꯧꯔꯣꯏ, ꯅꯝꯕꯔ 1꯫ ꯍꯣꯏ ꯕꯥꯕꯨꯡ꯫ ꯀꯩꯗꯧꯔꯦ? ꯉꯔꯥꯡ ꯑꯍꯤꯡꯗꯒꯤ ꯃꯅꯝ ꯃꯍꯥꯒꯁꯦ ꯏꯐꯥꯎ ꯐꯥꯎꯗꯦ꯫ ꯑꯩꯕꯨ ꯇꯣꯂꯣꯞꯇꯣ ꯂꯧꯍꯧꯗ ꯌꯥꯗꯗꯅ ꯉꯔꯥꯡ ꯃꯦꯁꯦꯖ ꯂꯥꯛꯄꯗꯨꯗ ꯄꯔꯞ ꯄꯔꯞ ꯆꯦꯜꯂꯒ ATMꯗꯩ ꯄꯩꯁꯥꯗꯣ ꯑꯝꯇ ꯁꯠꯀꯦꯅ ꯇꯧꯔꯨꯕ ꯆꯠꯂꯨꯕꯅꯦꯕ ꯑꯩ꯫ ꯅꯝꯕꯔ 2꯫ ꯍꯣꯏ ꯕꯥꯕꯨꯡ, ꯑꯁ, ꯏꯁꯥꯁꯦ ꯌꯥꯝ ꯆꯣꯛꯊꯩꯌꯦ ꯑꯩ꯫ ꯆꯣꯛꯊꯩ꯫ ꯅꯝꯕꯔ 3꯫ ꯑꯩꯕꯨ ꯆꯪꯉꯣ, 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 ꯌꯥꯝ ꯊꯨꯅ ꯆꯪꯉꯣ꯫ ꯅꯪ ꯑꯩꯒ ꯅꯪ ꯁꯝꯅꯕ ꯌꯥꯗ꯭ꯔꯦ꯫ ꯅꯪ ꯌꯥꯝ ꯊꯨꯅ ꯆꯪꯉꯣ, ꯌꯥꯝ ꯊꯨꯅ ꯆꯪꯉꯣ꯫ ꯅꯪꯒꯤꯅꯦ ꯀꯥ ꯑꯃ ꯑꯩꯅ ꯃꯊꯛꯇ ꯁꯦꯡꯗꯣꯛꯇ ꯊꯝꯃꯤꯁꯦ ꯀꯨꯏꯔꯕꯅꯤ꯫ ꯀꯥꯈꯠꯂꯣ, ꯀꯥꯈꯠꯂꯣ, ꯀꯥꯈꯠꯂꯣ꯫ ꯅꯪ ꯑꯥꯏꯁꯣꯂꯦꯁꯟ ꯇꯧꯔꯗꯕꯅꯤ꯫ ꯅꯪ ꯀꯥꯈꯠꯂꯣ, ꯅꯪ ꯆꯪꯉꯣ, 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 ꯆꯪꯉꯣ꯫ ꯏꯁꯤꯡ ꯑꯁꯥꯕꯗꯣ ꯈꯤꯇꯪ꯫ ꯆꯠꯂꯨꯅꯦ, ꯆꯠꯂꯨ, ꯏꯁꯤꯡ ꯑꯁꯥꯕꯗꯣ ꯂꯣꯏ ꯄꯤꯔꯒꯦ꯫ ꯆꯠꯂꯨ, ꯆꯠꯂꯨ, ꯆꯠꯂꯨ꯫ ꯏꯕꯨꯡꯉꯣ! ꯋꯥ, ꯏꯕꯨꯡꯉꯣ! ꯂꯩꯕꯥꯛ ꯁꯦꯝꯃꯤꯉꯩꯗ ꯅꯌꯨꯝ ꯀꯥꯏꯔꯦ! ꯂꯩꯕꯥꯛ ꯉꯥꯏꯉꯩꯗ ꯅꯌꯨꯝ ꯀꯥꯏꯔꯦ! ꯅꯌꯨꯝ ꯃꯩ ꯆꯥꯛꯑꯦ, ꯂꯥꯛꯑꯣ! ꯅꯃꯥꯗꯣ ꯅꯪꯅ ꯍꯥꯏꯕ ꯑꯍꯨꯝꯗꯨ ꯂꯣꯏ ꯁꯣꯛꯑꯦ꯫ ꯁꯣꯔ ꯍꯣꯟꯕꯗ ꯌꯥꯗ꯭ꯔꯦ, ꯃꯅꯝ ꯅꯝꯗ꯭ꯔꯦ, ꯂꯣꯏ ꯐꯥꯎꯔꯦ꯫ ꯅꯪ ꯑꯩ ꯍꯥꯏꯁꯤꯅꯤꯀꯣ, ꯕꯕꯥ, ꯂꯥꯛꯑꯣ, ꯗꯣꯛꯇꯔꯒ ꯊꯥꯔꯛꯑꯣ, ꯇꯦꯁꯀ ꯇꯧꯔꯣ, ꯌꯥꯗ꯭ꯔꯒꯗꯤ ꯁꯤꯗ ꯊꯝꯒꯅꯨ, ꯅꯣꯏꯒꯤ ꯇꯦꯁ ꯃꯐꯝ, ꯁꯦꯟꯇꯔ ꯃꯐꯝꯗ ꯄꯨꯔꯣ꯫ ꯑꯗꯨꯒ ꯑꯩꯅ ꯍꯥꯏꯁꯤꯅꯤꯀꯣ, ꯅꯃꯥ ꯁꯤꯈ꯭ꯔꯗꯤꯕ ꯅꯪ ꯀꯌꯥ ꯅꯨꯡꯉꯥꯏꯔꯣꯏ ꯍꯥꯏꯁꯤꯅꯤ꯫ ꯑꯩꯒꯤ ꯅꯨꯄꯤ, ꯅꯨꯄꯤꯁꯦ ꯉꯁꯤꯗꯤ ꯑꯣꯟꯊꯣꯛꯅ ꯋꯥꯔꯦꯗ꯫ ꯃꯄꯥꯟ ꯂꯝꯗ ꯂꯥꯏꯔꯤꯛ ꯇꯝꯗꯨꯅ ꯂꯩꯔꯤꯕ ꯏꯆꯥ ꯅꯨꯄꯥ ꯑꯃꯈꯛꯁꯤꯒꯤ ꯍꯣꯠꯅꯕꯗ ꯃꯥꯅ ꯀꯌꯥꯗ ꯋꯥꯖꯔꯤꯕ꯫ ꯌꯨꯝꯗ ꯊꯣꯔꯛꯅꯕ ꯁꯦꯟꯁꯨ ꯑꯃꯠꯇ ꯂꯩꯇꯦ꯫ ꯀꯔꯤꯒꯨꯝꯕ ꯂꯥꯏꯆꯠ ꯃꯔꯛ ꯑꯁꯤꯗ ꯊꯣꯛꯂꯛꯂꯕꯁꯨ ꯈꯨꯗꯣꯡꯊꯤꯕ ꯀꯌꯥ ꯅꯪꯒꯅꯤ ꯈꯟꯗꯨꯅ ꯃꯥꯅ, ꯑꯩꯒꯤ ꯅꯨꯄꯤꯅ ꯀꯣꯏꯆꯦꯟ ꯆꯦꯟꯗꯨꯅ ꯍꯣꯠꯅꯔꯤꯕꯁꯦ꯫ ꯀꯩꯅꯣꯅꯦ? ꯑꯩ ꯇꯁꯦꯡꯅ ꯆꯥꯟꯅꯅ ꯍꯛꯆꯥꯡ ꯑꯁꯤ ꯅꯨꯡꯉꯥꯏꯇ꯭ꯔꯦ꯫ ꯑꯩ, ꯀꯔꯤꯅꯣ? ꯍꯦ ꯂꯥꯏꯆꯠ, ꯅꯪ ꯂꯥꯛꯂꯝꯗ꯭ꯔꯕꯗꯤ ꯏꯆꯥ ꯑꯃꯈꯛꯇꯪ ꯁꯦꯝꯕꯗꯤ ꯀꯔꯤꯁꯨ ꯅꯠꯇꯦꯅꯦ꯫ ꯃꯃꯥ! ꯃꯃꯥ! ꯍꯦ, ꯇꯥꯔꯤꯕ꯭ꯔꯥ? ꯍꯦ, ꯅꯪ ꯃꯄꯥꯟꯗ, ꯍꯦ꯫ ꯑꯩ ꯅꯪꯒꯤ ꯌꯨ ꯄꯨꯔꯛꯏꯅꯦ꯫ ꯀꯔꯤ? ꯃꯃꯥ! ꯌꯨ ꯌꯣꯟꯕ ꯕꯤꯖꯣꯏ ꯂꯩꯈꯤꯗꯕꯗꯒꯤ ꯅꯪꯅ ꯅꯈꯅꯥꯎꯗꯨꯗ ꯌꯨ ꯂꯤꯛꯂꯥ ꯑꯃ ꯐꯥꯎ ꯇꯥꯗꯅ ꯅꯈꯅꯥꯎꯗꯣ ꯈꯔ ꯈꯔ ꯀꯪ ꯂꯩꯔꯛꯄꯗꯣ ꯑꯩ ꯌꯦꯡꯕ ꯌꯥꯝ ꯅꯨꯡꯉꯥꯏꯇꯦ꯫ ꯑꯩꯈꯣꯏ ꯌꯥꯝ ꯅꯨꯡꯁꯤꯅꯅ ꯌꯨꯝ ꯄꯥꯜꯂꯛꯈꯤ꯫ ꯀꯔꯤꯁꯨ ꯂꯩꯇ꯭ꯔꯕ, ꯀꯔꯤꯁꯨ ꯂꯩꯇ꯭ꯔꯕ ꯌꯨ ꯐꯥꯎ ꯄꯤꯊꯛꯄ ꯉꯝꯗꯦ ꯍꯥꯏꯗꯅ ꯅꯪꯅ ꯑꯩꯕꯨ ꯋꯥꯔꯛꯄꯗꯣ ꯑꯩ ꯃꯌꯦꯛ ꯁꯦꯡꯅ ꯈꯪꯉꯤ꯫ ꯃꯃꯥ꯫ ꯁꯦ ꯈꯨꯟꯗꯒꯤ ꯂꯧꯔꯛꯄꯅꯦ꯫ ꯉꯁꯤꯗꯤ ꯑꯩꯁꯨ ꯑꯩꯒꯤ ꯏꯄꯨꯔꯣꯏꯕꯅ ꯆꯥꯕ ꯆꯤꯟꯖꯥꯛ ꯆꯥꯔꯦ꯫ ꯏꯄꯨꯔꯣꯏꯕꯒꯤ ꯃꯇꯧ ꯇꯝꯃꯦꯗꯅ꯫ ꯁꯦ, ꯁꯤ ꯅꯪ ꯁꯔꯨꯛꯅꯦ ꯂꯧꯔꯛꯏꯁꯦ꯫ ꯃꯃꯥ, ꯀꯔꯤꯅꯣ? ꯀꯔꯤꯅꯣ ꯅꯪꯅ ꯉꯁꯤ ꯇꯧꯔꯛꯂꯤꯕꯁꯤꯕꯨ? ꯍꯦ, ꯑꯩꯕꯨ ꯃꯪꯂ ꯇꯥꯏꯕꯪꯂ, ꯃꯃꯥ? ꯑꯩꯅ ꯇꯧꯔꯤꯁꯤꯔꯣ? ꯌꯨ ꯉꯥꯎꯔꯤꯅꯦ, ꯌꯨ ꯉꯥꯎꯔꯤꯕ꯫ ꯃꯃꯥ, ꯑꯩ ꯈꯪꯉꯦ꯫ ꯅꯪꯅ ꯑꯩꯕꯨ ꯋꯥꯔꯧꯏ ꯍꯥꯏꯕꯗꯨ ꯑꯩ ꯇꯁꯦꯡꯅ ꯈꯪꯉꯤ꯫ ꯌꯦꯡꯉꯨ, ꯃꯤꯔꯝꯗ ꯂꯥꯏꯔꯤꯛ ꯇꯝꯗꯨꯅ ꯂꯩꯔꯤꯕ ꯅꯆꯥꯁꯤꯒꯤꯗꯃꯛꯇ ꯅꯪꯅ ꯊꯃꯣꯏ ꯁꯦꯡꯅ ꯆꯦꯟ ꯆꯣꯡꯖꯕꯗꯣ ꯑꯩ ꯈꯪꯗꯕ ꯅꯠꯇꯦ, ꯃꯃꯥ꯫ ꯑꯗꯨꯕꯨꯅꯦ, ꯃꯃꯥ, ꯌꯦꯡꯉꯨꯅꯦ, ꯑꯩꯈꯣꯏ ꯑꯅꯤꯅ ꯏꯆꯥꯒꯤꯗꯃꯛꯇ ꯀꯣꯏꯆꯦꯟ ꯆꯦꯟꯗꯅ ꯃꯔꯨꯞ ꯑꯃꯈꯛꯇꯪ ꯌꯥꯎꯖꯩ꯫ ꯃꯔꯨꯞ ꯑꯗꯣ ꯐꯪꯂꯒ ꯏꯆꯥꯒꯤ ꯁꯦꯟ ꯊꯥꯕꯗ ꯃꯇꯦꯡ ꯈꯔ ꯑꯣꯏꯅꯕ ꯍꯥꯏꯗꯨꯅ ꯈꯟꯕꯅꯤ꯫ ꯑꯗꯨꯕꯨ ꯀꯣꯚꯤꯗ ꯂꯥꯏꯆꯠ ꯑꯁꯤ ꯂꯥꯛꯄꯗꯒꯤ ꯂꯩꯉꯥꯛ ꯑꯁꯤꯅ ꯃꯤꯌꯥꯝꯒꯤ ꯄꯨꯟꯁꯤ ꯊꯋꯥꯏ ꯀꯟꯅꯕꯒꯤꯗꯃꯛꯇ ꯂꯣꯛꯗꯥꯎꯟ ꯂꯥꯎꯊꯣꯛꯈ꯭ꯔꯦ꯫ ꯃꯃꯥ, ꯃꯔꯨꯞ ꯌꯩꯊꯣꯛꯈ꯭ꯔꯦ꯫ ꯈꯔ ꯂꯩꯔꯦ, ꯂꯣꯛꯗꯥꯎꯟ ꯑꯃꯨꯛ ꯈꯔ ꯐꯔꯛꯑꯦ꯫ ꯑꯗꯨꯒꯗꯤ ꯐꯪꯒꯗꯕ ꯊꯥ ꯑꯁꯤꯗ ꯂꯣꯛꯗꯥꯎꯟ ꯑꯃꯨꯛ ꯑꯅꯤꯁꯨꯕ ꯋꯦꯕ ꯑꯃꯨꯛ ꯂꯥꯛꯁꯤꯜꯂꯦ꯫ ꯃꯃꯥ, ꯃꯔꯨꯞ ꯇꯣꯛꯂꯦ꯫ ꯁꯤꯗꯅꯤꯅꯦ ꯃꯃꯥ, ꯂꯥꯏꯔꯕꯅ ꯑꯣꯏꯍꯜꯂꯤꯕ ꯑꯩꯒꯤ ꯂꯥꯏꯕꯛ ꯑꯁꯤꯕꯨꯅꯦ ꯑꯩꯅ ꯋꯥꯔꯧꯔꯤꯕ, ꯃꯃꯥ꯫ ꯀꯩꯁꯨ ꯈꯜꯂꯨꯅꯨ꯫ ꯀꯔꯤꯅꯣ? ꯋꯥꯔꯕꯁꯨ ꯌꯨ, ꯅꯨꯡꯉꯥꯏꯔꯕꯁꯨ ꯌꯨ ꯍꯥꯏꯗꯅ ꯃꯣꯏ ꯄꯥꯕꯨꯡꯅ ꯑꯩꯉꯣꯟꯗ ꯇꯠꯇꯅ ꯍꯥꯏꯈꯤꯗꯥꯏꯅꯦ? ꯌꯨꯗꯒꯤ ꯍꯦꯟꯅ ꯐꯕ ꯑꯃꯠꯇ ꯂꯩꯇꯦ ꯍꯥꯏꯗꯅꯁꯨ ꯃꯣꯏ ꯄꯥꯕꯨꯡꯅ ꯑꯩꯉꯣꯟꯗ ꯍꯥꯏꯈꯤ꯫ ꯐꯕꯗꯨꯅꯕꯨ ꯀꯣꯔꯣꯅꯥꯒꯤ ꯂꯥꯏꯆꯠꯇ ꯁꯤꯅ ꯁꯦꯅꯤꯇꯥꯏꯖꯔ ꯑꯣꯏꯅ ꯁꯤꯖꯤꯟꯅꯩꯅꯁꯨ ꯃꯣꯏ ꯄꯥꯕꯨꯡꯅ ꯑꯩꯉꯣꯟꯗ ꯍꯥꯏꯕꯤꯈꯤꯗꯥꯏꯅꯦ? ꯑꯩ ꯉꯁꯤ ꯇꯧꯔꯤꯁꯦ ꯏꯁꯥ ꯃꯅꯨꯡꯗ ꯁꯦꯅꯤꯇꯥꯏꯖ ꯇꯧꯊꯣꯛꯏꯅꯦ꯫ ꯁꯦ, ꯃꯣꯏ ꯄꯥꯎꯁꯨ ꯑꯃꯨꯛ ꯇꯧꯊꯣꯛꯄꯤꯌꯨꯁꯦ꯫ ꯁꯤ ꯏꯁꯥ ꯁꯦꯅꯤꯇꯥꯏꯖ ꯇꯧꯊꯣꯛꯄꯤꯌꯨ꯫ ꯁꯦ, ꯁꯤ ꯂꯧꯁꯤꯜꯂꯨꯅꯦ ꯃꯣꯏ ꯄꯥꯎ, ꯀꯩꯗꯧꯔꯒꯦ ꯃꯣꯏ ꯄꯥꯎ? ꯁꯤ ꯏꯁꯥ ꯁꯦꯅꯤꯇꯥꯏꯖ ꯑꯃ ꯇꯧꯕꯤꯌꯨ ꯃꯣꯏ ꯄꯥꯎ꯫ ꯃꯃꯥ, ꯃꯃꯥꯡꯊꯛꯀꯤ ꯑꯩꯅ ꯑꯣꯏꯗꯕ ꯀꯌꯥ ꯉꯥꯡꯈꯤꯕꯗꯣ ꯅꯪ ꯅꯧꯍꯧꯅꯅ ꯅꯤꯡꯁꯤꯡꯂꯒ ꯑꯩꯕꯨ ꯋꯥꯔꯧꯕ ꯇꯣꯛꯂꯣ, ꯃꯃꯥ꯫ ꯌꯦꯡꯉꯣ, ꯉꯁꯤꯗꯒꯤꯗꯤꯅꯦ, ꯑꯩꯈꯣꯏꯒꯤ ꯏꯆꯥ ꯅꯨꯄꯥꯁꯦ ꯏꯕꯥꯅꯤ ꯆꯪꯂꯒꯅꯦ, ꯃꯤ ꯑꯃ ꯑꯣꯏꯅꯕ ꯁꯦꯝꯗꯕ ꯌꯥꯗꯕꯅꯤ꯫ ꯍꯦ ꯃꯃꯥ, ꯌꯦꯡꯉꯣ, ꯂꯥꯏꯕꯛꯄꯨꯅꯦ, ꯄꯥꯝꯕꯣꯝ ꯄꯥꯡꯒꯜꯅ ꯐꯨꯛꯇꯨꯅ ꯄꯨꯔꯁꯤ, ꯑꯩꯈꯣꯏ ꯍꯣꯠꯅꯔꯁꯤ꯫ ꯍꯦ ꯃꯃꯥ, ꯌꯦꯡꯉꯣ, ꯑꯩꯈꯣꯏꯒꯤ ꯏꯆꯥꯅꯨꯄꯥꯁꯦ, ꯍꯦ, ꯇꯥꯆꯧꯒꯤ ꯃꯆꯥꯅꯨꯄꯥꯁꯦ, DCꯅꯤꯅꯦ꯫ ꯑꯩꯈꯣꯏꯒꯤꯁꯨ ꯏꯆꯥꯅꯨꯄꯥꯅꯤ꯫ ꯃꯃꯥ, ꯌꯦꯡꯉꯣ, ꯉꯁꯤꯗꯒꯤꯗꯤ ꯑꯩ ꯌꯨ ꯊꯛꯑꯔꯣꯏ, ꯃꯃꯥ꯫ ꯑꯩ ꯉꯁꯤꯗꯒꯤ ꯌꯨ ꯊꯛꯂꯔꯣꯏꯗꯕꯅꯤ꯫ ꯅꯪ ꯑꯩ ꯊꯥꯖꯗꯕ꯭ꯔꯥ? ꯃꯃꯥ, ꯑꯩ ꯊꯥꯖꯗꯕ꯭ꯔꯥ? ꯅꯪꯅ ꯊꯥꯖꯅꯕꯒꯤꯗꯃꯛꯇ ꯑꯩ ꯂꯥꯏꯑꯣꯏꯈ꯭ꯔꯕ ꯏꯄꯥ ꯏꯃꯥꯗꯨ ꯄꯜꯂꯒ ꯑꯩ ꯋꯥꯁꯛꯎꯔꯣ, ꯃꯃꯥ꯫ ꯑꯩ ꯑꯩ ꯅꯪꯕꯨ ꯊꯥꯖꯩ꯫ ꯑꯩꯅ ꯅꯪꯕꯨ ꯊꯥꯖꯕꯒꯤꯗꯃꯛꯇꯅꯤ ꯑꯩꯅ ꯉꯁꯤꯁꯨ ꯅꯪꯒꯤ ꯅꯅꯥꯛꯇ ꯂꯦꯡꯗꯅ ꯂꯩꯔꯤꯕꯁꯦ꯫ ꯃꯃꯥ꯫ ꯑꯁꯤꯕꯒꯤ ꯈꯌꯥꯠꯇ ꯇꯥꯈꯤꯗꯅꯕ ꯑꯩꯅ ꯉꯁꯤ ꯋꯥꯖꯔꯤꯕꯁꯦ, ꯃꯣꯏ ꯄꯥꯕꯨꯡ꯫ ꯑꯩ ꯌꯨ ꯊꯛꯇꯤꯌꯦ, ꯃꯣꯏ ꯄꯥꯕꯨꯡ꯫ ꯑꯩꯅ ꯄꯨꯔꯛꯂꯤꯕꯁꯦ ꯌꯨ ꯅꯠꯇꯤꯌꯦ꯫ ꯌꯨ ꯊꯛꯅꯅꯕꯗꯤ ꯂꯥꯏꯔꯗꯅ ꯑꯩꯒꯤ ꯏꯐꯝꯗ ꯍꯨ ꯂꯩꯗꯨꯅ ꯆꯥꯅꯅꯕ ꯑꯩꯒꯤ ꯏꯐꯝꯗ ꯏꯔꯜ ꯑꯃꯠꯇ ꯂꯩꯇꯤꯌꯦ, ꯃꯣꯏ ꯄꯥꯕꯨꯡ꯫ ꯌꯥꯔꯦ, ꯌꯥꯔꯦ, ꯅꯪꯒꯤ ꯆꯥꯡꯌꯦꯡ ꯉꯁꯤ꯫ ꯃꯥꯏ ꯄꯥꯛꯂꯦ꯫ ꯍꯌꯦꯡꯉꯣꯏ ꯏꯆꯥ ꯅꯨꯄꯥ ꯗꯤꯁꯤꯗꯣ ꯍꯜꯂꯛꯄ꯭ꯔꯥ ꯌꯦꯡꯉꯣ꯫ ꯑꯩ ꯍꯛꯆꯥꯡꯁꯦ ꯌꯥꯝ ꯅꯨꯡꯉꯥꯏꯇꯦ꯫ ꯑꯩ ꯁꯣꯔ ꯍꯣꯟꯕ ꯌꯥꯝ ꯋꯥꯏꯅꯦꯍꯦ꯫ ꯍꯩ ꯃꯃꯥ, ꯇꯥꯆꯧ, ꯏꯇꯩꯃ, ꯃꯧꯗꯣ ꯂꯣꯏ ꯀꯧꯊꯣꯔꯛꯑꯣ꯫ ꯏꯆꯥ ꯅꯨꯄꯥ ꯗꯤꯁꯤꯗꯣ ꯂꯥꯛꯄ꯭ꯔꯥ ꯌꯦꯡꯉꯣ꯫ ꯑꯩꯕꯨ ꯍꯣꯁꯄꯤꯇꯥꯜꯗ ꯄꯨ ꯍꯥꯏꯒꯦꯅꯦ, ꯃꯃꯥ꯫ ꯆꯠꯂꯣ꯫ ꯃꯣꯏ ꯄꯥꯕꯨꯡꯅ ꯋꯥꯈꯜ ꯇꯥꯔꯕꯗꯤ ꯏꯇꯩ ꯏꯕꯨꯡꯉꯣ, ꯏꯆꯦ ꯏꯕꯦꯝꯃ, ꯃꯇꯤꯛ ꯆꯥꯔꯕ ꯏꯆꯥ ꯑꯃ ꯏꯃꯧ ꯃꯌꯥꯝ ꯂꯩꯅ ꯂꯩꯅ, ꯑꯩꯈꯣꯏꯒꯤ ꯍꯥꯏꯐꯝ ꯂꯩꯅ ꯂꯩꯅ, ꯍꯪꯐꯝ ꯂꯩꯅ ꯂꯩꯅ, ꯐꯠꯇ꯭ꯔꯕ ꯌꯨ ꯁꯤꯖꯤꯟꯅꯔꯨꯕꯒꯤ, ꯐꯠꯇꯕ ꯃꯤꯑꯣꯏ ꯇꯤꯟꯅꯔꯨꯕꯒꯤ ꯑꯩꯈꯣꯏꯒꯤ ꯇꯦꯡꯕꯥꯡ ꯂꯩꯇꯕꯅꯦ꯫ ꯏꯇꯩ ꯏꯕꯨꯡꯉꯣꯅ ꯗꯣꯛꯇꯔ ꯆꯠꯁꯦ ꯍꯥꯏꯔꯕꯁꯨ ꯅꯪꯅ ꯍꯦꯛꯇ ꯌꯥꯗꯦ꯫ ꯅꯆꯥꯅꯨꯄꯥ ꯗꯤꯁꯤꯁꯤꯅ ꯇꯦꯁ ꯇꯧꯊꯣꯛꯁꯦ ꯍꯥꯏꯔꯕꯁꯨ ꯅꯪꯅ ꯃꯋꯥ ꯂꯧꯗꯦꯅ ꯍꯦꯛꯇ ꯍꯥꯏ꯫ ꯅꯥꯔꯕꯁꯨ ꯍꯣꯁꯄꯤꯇꯥꯜ ꯆꯠꯂꯒ ꯗꯣꯛꯇꯔꯗ ꯑꯅꯥꯕꯒꯤ ꯍꯤꯗꯥꯛ ꯏꯍꯜꯂꯒ ꯆꯥꯁꯦ ꯍꯥꯏꯔꯕꯁꯨ ꯅꯪꯅ ꯐꯥꯔꯃꯥꯁꯤꯗꯒꯤ ꯑꯗꯨꯝ ꯆꯥꯈꯤꯕꯗꯨꯅ ꯅꯪꯅ ꯉꯁꯤ ꯐꯤꯕꯝ ꯑꯁꯤ ꯌꯧꯔꯛꯈꯤꯕ ꯅꯠꯇ꯭ꯔꯣ? ꯑꯩ ꯀꯧꯒꯦ, ꯑꯩ ꯏꯇꯩ ꯏꯕꯨꯡꯉꯣ ꯍꯣꯏ ꯀꯧꯔꯨꯒꯦ꯫ ꯑꯣ, ꯅꯨꯡꯁꯤꯗ, ꯑꯩꯒꯤ ꯅꯨꯄꯤꯁꯦ ꯌꯦꯡꯉꯨ, ꯌꯨ ꯊꯛ ꯉꯥꯎꯁꯤꯟꯅꯈ꯭ꯔꯕ ꯑꯩꯒꯤꯗꯃꯛꯇ ꯈꯨꯀꯟ ꯄꯥꯡꯍꯟꯈ꯭ꯔꯕ ꯃꯕꯨꯡ ꯃꯧꯄ꯭ꯋꯥꯁꯤꯡꯅ ꯃꯥꯕꯨ ꯏꯟꯊꯣꯛꯈꯤꯕꯗꯣ ꯉꯁꯤꯁꯨ ꯑꯩꯒꯤ ꯃꯤꯠꯁꯤꯗ ꯁꯝꯁꯝꯅꯅ ꯎꯔꯤ꯫ ꯑꯣ, ꯑꯩꯒꯤ ꯏꯃꯥꯟꯅꯕꯁꯤꯡꯁꯨ ꯀꯣꯚꯤꯗ ꯂꯥꯏꯆꯠꯅ ꯂꯣꯏꯅ ꯁꯤꯈ꯭ꯔꯦ꯫ ꯑꯩꯁꯨ꯫ ꯏꯇꯩ ꯏꯕꯨꯡꯉꯣꯁꯨ ꯅꯥꯔꯤ꯫ ꯏꯇꯩ ꯏꯕꯨꯡꯉꯣ, ꯏꯕꯨꯡꯉꯣꯗ ꯐꯣꯟ ꯇꯧꯒꯦ꯫ ꯈꯨꯔꯥꯒꯤꯅꯤꯅꯦ꯫ ꯊꯥꯈ꯭ꯔꯦ꯫ ꯐꯔꯦ, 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 ꯊꯣꯔꯣ, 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 ꯊꯣꯔꯣ꯫ ꯑꯩ ꯆꯤꯡꯅꯩ, ꯑꯩ ꯆꯤꯡꯅꯗꯅꯅꯤꯀꯣ꯫ ꯑꯩ, ꯌꯥꯔꯦ, ꯌꯥꯔꯦ, ꯌꯥꯔꯦ꯫ ꯅꯆꯥꯅꯨꯄꯥꯅꯅꯦ, ꯑꯦꯝꯕꯨꯂꯦꯟꯁ ꯊꯥꯔꯛꯑꯅꯤ꯫ ꯑꯗꯨꯒꯅꯦ, ꯆꯦꯛ ꯇꯧꯊꯣꯛꯑꯒꯅꯦ, ꯀꯩꯅꯣ ꯀꯩꯅꯣ ꯍꯥꯏꯔꯗꯕꯅꯤ꯫ ꯑꯩꯅ ꯉꯥꯡꯕ ꯋꯥꯁꯦ ꯅꯪ ꯇꯥꯗꯦ ꯅꯠꯇ꯭ꯔꯥ? ꯑꯉꯥꯎꯕ! ꯅꯪꯅ ꯍꯦꯟꯖꯟꯗ꯭ꯔꯤꯉꯩꯗ, ꯅꯪ ꯁꯣꯛꯍꯟꯗ꯭ꯔꯤꯉꯩꯗ ꯑꯩ ꯅꯍꯥꯟ ꯍꯥꯏꯗ꯭ꯔꯣ? ꯅꯪꯒꯤꯗꯃꯛꯇꯅꯦ ꯋꯥꯕꯗ ꯁꯤꯔꯦꯅꯦ ꯑꯩ꯫ ꯏꯊꯟꯇ ꯍꯣꯠꯅꯖꯕ ꯉꯝꯗ꯭ꯔꯀꯥꯟꯗ ꯅꯣꯏ ꯃꯌꯥꯝꯒꯤꯗꯃꯛꯇꯅꯦ ꯍꯣꯠꯅꯕ꯭ꯔꯥ? ꯅꯪꯅ ꯅꯆꯥꯅꯨꯄꯥꯅ ꯍꯥꯏꯕꯁꯨ ꯏꯟꯗꯦ, ꯅꯌꯥꯝꯕ ꯑꯩꯅ ꯍꯥꯏꯕꯁꯨ ꯏꯟꯗꯦ꯫ ꯀꯩꯅꯣ ꯅꯪꯕꯣ? ꯃꯤꯅ ꯉꯥꯡꯕꯁꯨ ꯈꯨꯝꯗꯦꯅꯦ ꯁꯦ꯫ ꯀꯩꯅꯣ? ꯅꯍꯥꯟꯒꯩꯅ ꯄꯪꯈꯨꯝꯗ ꯈꯨꯝꯅꯦꯕ, ꯃꯁꯦ ꯃꯥ ꯂꯥꯜꯂꯦ ꯁꯤ ꯈꯪꯖꯔꯦꯕ ꯃꯥꯅ꯫ ꯍꯥ? ꯀꯩꯅꯣ ꯂꯥꯛꯑꯒ? ꯍꯤꯗꯥꯛ ꯀꯥꯞꯊꯣꯛꯁꯤ ꯅꯪ ꯌꯥꯕ꯭ꯔꯣ? ꯌꯥꯗꯦꯅꯦ꯫ ꯇꯨꯃꯤꯟꯅ ꯁꯨꯝ ꯂꯩꯁꯤ ꯀꯩꯒꯤꯅꯣ? ꯀꯩꯁꯨ ꯇꯧꯔꯣꯏ, ꯏꯅꯥꯎ ꯀꯩꯁꯨ ꯇꯧꯔꯣꯏ꯫ ꯃꯔꯜ ꯂꯩꯈ꯭ꯔꯕ ꯏꯅꯥꯎꯅꯤꯀꯣ꯫ ꯅꯪꯕꯨ ꯍꯧꯖꯤꯛꯇꯤ ꯑꯩꯉꯣꯟꯗ ꯀꯩ ꯀꯩꯅꯣ ꯌꯥꯝ ꯍꯥꯏꯔꯝꯗꯥꯏꯅꯦ? ꯅꯆꯥꯅꯨꯄꯥ ꯂꯥꯛꯑꯒ ꯍꯌꯦꯡ ꯑꯩꯅ ꯈꯨꯝꯗꯣꯏꯁꯤꯕꯨ ꯀꯔꯤꯅꯣ? ꯅꯪꯅ ꯄꯣꯠꯂꯨꯝ ꯈꯨꯗꯤꯡꯃꯛꯁꯦ ꯑꯩꯉꯣꯟꯗ ꯂꯣꯏꯅꯃꯛ ꯁꯤꯟꯅꯔꯝꯃꯒ ꯆꯠꯂꯤ ꯅꯠꯇ꯭ꯔꯣ? ꯅꯪ ꯑꯩꯉꯣꯟꯗ ꯑꯗꯨꯝ ꯋꯥꯔꯦꯗ! ꯑꯩ ꯏꯅꯥꯎꯅꯨꯄꯤꯅ ꯋꯥꯕꯁꯨ ꯋꯥꯔꯦꯗ, ꯋꯥꯔꯦꯗ꯫ ꯑꯩ ꯏꯅꯥꯎꯅꯨꯄꯥꯁꯤꯅ ꯋꯥꯍꯟꯕꯁꯤ ꯋꯥꯍꯜꯂꯤꯗ꯫ ꯃꯔꯤꯜ ꯂꯩꯕꯅꯤꯅ꯫ ꯑꯉꯥꯡ ꯑꯣꯏꯔꯤꯉꯩꯗꯒꯤꯅꯦ ꯑꯩꯅꯅꯦ ꯃꯟꯗꯤꯔ ꯃꯌꯥꯏꯗ ꯏꯁꯩ ꯁꯛꯄꯁꯦ ꯑꯩꯅ ꯈꯔ ꯁꯣꯏꯔꯁꯨꯅꯦ ꯃꯤꯅ ꯀꯔꯤꯝ ꯍꯥꯏ ꯄꯣꯠꯇꯦꯀꯣ꯫ ꯃꯅꯥꯎꯅꯨꯄꯥ ꯌꯨ ꯉꯥꯎꯕ ꯑꯃ ꯂꯩ, ꯅꯨꯡ ꯊꯥꯔꯛꯀꯅꯦꯅ ꯀꯔꯤꯝ ꯍꯥꯏꯕꯤ ꯄꯣꯠꯇꯦ ꯑꯩꯉꯣꯟꯗ꯫ ꯏꯅꯥꯎ ꯂꯩꯕꯩ ꯃꯄꯥꯟꯗꯒꯤ ꯑꯩꯁꯨ ꯄꯣꯛꯇ꯭ꯔ ꯆꯠꯂꯤꯕꯅꯤꯅꯦ꯫ ꯑꯗꯨꯒ ꯃꯥꯅ ꯑꯩꯅ ꯍꯥꯏꯕ ꯏꯟꯕꯤꯗꯕ꯫ ꯁꯤꯕꯨ ꯇꯧꯔꯤꯁꯤꯕꯨ꯫ ꯀꯣꯚꯤꯗ-19 ꯂꯥꯛꯇ꯭ꯔꯤꯉꯩꯗꯒꯤ ꯅꯪꯁꯦ ꯑꯗꯨꯝ ꯂꯣꯏꯔꯕꯅꯤꯅꯦ꯫ ꯃꯤꯅꯅꯦ ꯃꯔꯤꯜ ꯂꯩ ꯂꯩ ꯍꯥꯏꯗꯤꯅꯦ, ꯌꯨꯁꯤ ꯃꯥꯅ ꯏꯁꯤꯡ ꯌꯥꯟꯗꯅ ꯍꯦꯛꯇ ꯊꯛꯀꯅꯦ꯫ ꯃꯃꯥꯟꯅꯕ ꯃꯌꯥꯝꯗꯤ ꯏꯁꯤꯡ ꯌꯥꯜꯂ ꯌꯥꯜꯂ ꯊꯛꯑꯦ꯫ ꯃꯥꯗꯤꯅꯦ, ꯃꯔꯤꯜ ꯂꯩꯈ꯭ꯔꯦ ꯈꯣꯃꯩꯗꯤꯒ ꯍꯥꯏꯔꯣꯏꯗꯦꯕ ꯌꯨꯁꯦ꯫ ꯁꯦꯛꯃꯥꯏꯒꯤ ꯃꯆꯤꯜ ꯑꯣꯏꯔꯁꯨ ꯃꯥꯗꯤ ꯏꯁꯤꯡ ꯌꯥꯟꯗꯅ ꯑꯗꯨꯝ ꯊꯛꯑꯦꯕ꯫ ꯏꯌꯥꯝꯕꯒꯤ ꯈꯣꯃꯩ, ꯃꯃꯥ ꯃꯄꯥꯅ ꯍꯥꯏꯕ ꯏꯟꯕ, ꯀꯣꯚꯤꯗ-19ꯒꯤ SOP ꯉꯥꯛꯄ, ꯚꯦꯛꯁꯤꯟ ꯀꯥꯞꯊꯣꯛꯄ, ꯇꯦꯁ ꯇꯧꯊꯣꯛꯄ, ꯌꯨ ꯏꯁꯤꯡ ꯌꯥꯜꯂ ꯌꯥꯜꯂ ꯊꯛꯄ ꯀꯥꯡꯕꯨꯗꯤ ꯅꯪꯗꯧꯅ ꯁꯤꯗꯦꯅꯦꯍꯦ꯫ ꯅꯪꯗꯤ ꯅꯔꯤꯜ ꯂꯩꯃꯟꯗꯅ ꯅꯪ ꯉꯟꯇꯥꯅ ꯆꯠꯂꯣ꯫ ꯏꯌꯥꯝꯕ, ꯅꯪꯒꯤꯗꯃꯛꯇ ꯇꯧꯗꯣꯏꯁꯤ ꯀꯩꯅꯣ? ꯑꯩ ꯋꯥꯔꯦ, ꯑꯩ ꯋꯥꯔꯦ, ꯑꯩ ꯋꯥꯔꯦ, ꯑꯩ ꯋꯥꯔꯦ꯫ ꯑꯥꯀꯥꯁꯕꯥꯅꯤ ꯏꯝꯐꯥꯜ, ꯃꯅꯤꯄꯨꯔꯗ ꯄꯥꯎ ꯇꯥꯕꯤꯔꯁꯤ꯫ ꯍꯧꯈꯤꯕ ꯄꯨꯡ 24ꯗ ꯁ꯭ꯇꯦꯠ ꯑꯁꯤꯗ ꯃꯤꯑꯣꯏ 842 ꯄꯣꯖꯤꯇꯤꯚ ꯑꯣꯏꯈꯤ꯫ ꯀꯣꯚꯤꯗ-19ꯒꯤ ꯑꯅꯤꯁꯨꯕ ꯋꯦꯕ ꯑꯁꯤ ꯇꯣꯉꯥꯟ ꯇꯣꯉꯥꯟꯕ ꯁ꯭ꯇꯦꯠꯁꯤꯡ ꯑꯃꯗꯤ ꯌꯨꯅꯤꯌꯟ ꯇꯦꯔꯤꯇꯣꯔꯤꯁꯤꯡꯗ ꯈꯔ ꯁꯥꯐꯅꯔꯛꯂꯕꯁꯨ, ꯂꯝꯗꯝ ꯑꯁꯤꯒꯤ ꯑꯣꯏꯅꯗꯤ ꯐꯤꯕꯝ ꯐꯒꯠꯇ꯭ꯔꯤ꯫ ꯃꯔꯝ ꯑꯁꯤꯅ, ꯆꯦꯛꯁꯤꯟꯕ ꯋꯥꯠꯄꯒꯤ ꯊꯧꯑꯣꯡꯁꯤꯡ ꯇꯧꯕꯤꯅꯕ ꯑꯄꯤꯜ ꯇꯧꯖꯔꯤ꯫ ꯀꯣꯚꯤꯗ-19ꯒꯤ ꯂꯥꯏꯆꯠꯀ ꯃꯔꯤ ꯂꯩꯅꯅ ꯂꯝꯗꯝ ꯑꯁꯤ ꯏꯀꯥꯏ ꯈꯨꯝꯅꯖꯔꯕ ꯑꯣꯅꯔꯦꯕꯜ ꯆꯤꯐ ꯃꯤꯅꯤꯁꯇꯔꯅ ꯂꯩꯕꯥꯛ ꯃꯤꯌꯥꯝꯗ ꯑꯄꯤꯜ ꯇꯧꯔꯗꯨꯅ ꯍꯥꯏ꯫ ꯏꯔꯩꯆꯥ ꯅꯨꯡꯁꯤꯔꯕ ꯃꯤꯌꯥꯝꯗ ꯑꯄꯤꯜ ꯇꯧꯖꯔꯤ꯫ ꯑꯩꯈꯣꯏ ꯁꯦꯝꯕꯤꯕ ꯃꯄꯨ ꯆꯦꯠꯅ ꯊꯥꯖꯕ ꯊꯝꯁꯤ꯫ ꯃꯤꯅ ꯇꯥꯛꯄ ꯉꯥꯏꯒꯨꯝꯁꯤ꯫ ꯏꯁꯥ ꯏꯁꯥꯃꯛ ꯂꯥꯟꯖꯪꯁꯤꯒꯤ ꯐ꯭ꯔꯟꯠꯂꯥꯏꯟ ꯋꯥꯔꯤꯌꯔꯅꯤ ꯈꯜꯂꯁꯤ꯫ ꯐꯟꯗꯥꯃꯦꯟꯇꯦꯜ ꯔꯥꯏꯠꯇꯃꯛ ꯇꯥꯟꯕ ꯍꯩꯕ, ꯐꯟꯗꯥꯃꯦꯟꯇꯦꯜ ꯗ꯭ꯌꯨꯇꯤꯗꯤ ꯈꯪꯗꯕꯒꯤ ꯃꯇꯧ ꯇꯣꯛꯁꯤ꯫ ꯇꯦꯁ ꯇꯧꯊꯣꯛꯄ ꯍꯥꯏꯕꯁꯤ ꯏꯁꯥ ꯏꯁꯥꯅ ꯆꯠꯀꯗꯕ ꯑꯐꯕ ꯂꯝꯕꯤ ꯑꯗꯨ ꯑꯣꯏꯖꯕꯅꯤ꯫ ꯊꯋꯥꯏꯒ ꯆꯥꯡꯗꯝꯅꯕ ꯌꯥꯕ ꯄꯣꯠꯁꯛ ꯑꯃꯠꯇ ꯂꯩꯇꯦ꯫ ꯍꯤꯗꯥꯛ ꯀꯥꯞꯊꯣꯛꯄꯅ ꯃꯥꯡꯈꯤꯒꯗꯕ ꯃꯃꯜ ꯌꯥꯝꯂꯕ ꯊꯋꯥꯏ ꯑꯁꯤꯕꯨ ꯉꯥꯛꯅꯅꯕꯅꯤ꯫ ꯂꯩꯕꯥꯛꯁꯤꯒꯤ ꯃꯤꯑꯣꯏ ꯀꯣꯇꯤ ꯀꯌꯥ ꯇꯤꯀꯥ ꯊꯥꯈ꯭ꯔꯦ꯫ ꯃꯤꯑꯣꯏ ꯈꯨꯖꯣꯛ ꯈꯔꯒꯤ ꯇꯣꯉꯥ ꯊꯥꯖꯕꯤꯒꯅꯨ꯫ ꯇꯣꯉꯥ ꯍꯥꯏꯕꯁꯤ ꯚꯦꯛꯁꯤꯟ ꯂꯩꯇ꯭ꯔꯤꯕ ꯂꯥꯏꯆꯠꯅꯤ꯫ ꯄꯨꯟꯅ ꯋꯥꯈꯜ ꯇꯥꯃꯤꯟꯅꯗꯨꯅ ꯀꯣꯚꯤꯗ ꯂꯥꯏꯆꯠꯄꯨ ꯃꯥꯂꯦꯝꯗꯒꯤ ꯃꯔꯨ ꯀꯨꯞꯅ ꯃꯨꯊꯠꯇꯨꯅ ꯏꯁꯥ ꯏꯁꯥꯒꯤ ꯏꯊꯧꯗ ꯍꯟꯖꯤꯜꯂꯁꯤ꯫ ꯅꯨꯡꯁꯤꯔꯕ ꯏꯔꯩꯆꯥꯁꯤꯡꯕꯨ ꯑꯃꯨꯛ ꯍꯟꯅ ꯈꯨꯔꯨꯝꯖꯔꯤ꯫ ꯄꯥꯎ ꯁꯟꯗꯣꯛꯅ ꯄꯤꯖꯔꯤ꯫ ꯁ꯭ꯇꯦꯠ ꯑꯁꯤꯗ ꯂꯩꯔꯤꯕ ꯇꯣꯉꯥꯟ ꯇꯣꯉꯥꯟꯕ ꯂꯥꯏꯅꯤꯡ ꯆꯤꯡꯕꯁꯤꯡꯅ, ꯂꯣꯏꯅꯅ ꯏꯀꯥꯏ ꯈꯨꯝꯅꯖꯔꯕ ꯑꯣꯅꯔꯦꯕꯜ ꯆꯤꯐ ꯃꯤꯅꯤꯁꯇꯔꯅ ꯀꯪꯂꯥ ꯅꯣꯡꯄꯣꯛ ꯊꯪꯕ ꯒꯦꯠꯇ ꯂꯥꯏꯁꯣꯟ ꯁꯣꯟꯕ ꯄꯥꯡꯊꯣꯛꯈ꯭ꯔꯦ꯫ ꯏꯕꯨꯡꯉꯣ, ꯅꯪ ꯀꯩꯗꯧꯔꯒꯦ ꯍꯦ? ꯀꯩꯗꯧꯔꯦ? ꯀꯩꯅꯣ ꯅꯪ ꯎꯪꯉꯤꯗꯨꯕꯣ? ꯀꯩꯗꯧꯔꯒꯦꯅꯦ ꯍꯦ? ꯅꯪ ꯀꯩꯗꯧꯔꯒꯦ? ꯀꯩꯁꯨ ꯇꯧꯗꯦ, ꯄꯥꯕꯨꯡ꯫ ꯀ꯭ꯂꯕꯇ ꯄꯥꯎ ꯊꯥꯔꯝꯃꯤꯁꯤ ꯁꯨꯝ ꯇꯥꯔꯝꯕꯅꯤ꯫ ꯄꯥꯕꯨꯡ, ꯈꯨꯔꯥꯇꯣꯟꯗꯣ ꯑꯩꯈꯣꯏꯅ ꯈꯖꯤꯛꯇꯪ ꯍꯥꯏꯕꯗꯨꯗ ꯃꯥꯅ ꯏꯟꯕꯤꯔꯝꯃꯒꯗꯤ ꯈꯨꯔꯥꯇꯣꯟꯒꯤ ꯂꯥꯏꯕꯛ ꯊꯤꯕꯁꯤ ꯊꯣꯛꯑꯝꯂꯣꯏꯗꯕꯅꯤ꯫ ꯍꯥꯏꯗꯕ꯭ꯔꯅꯦ ꯃꯥꯕꯣ? ꯑꯌꯨꯛꯀꯤ ꯅꯨꯡꯗꯥꯡꯒꯤꯅꯦ ꯃꯤ ꯑꯇꯩꯗ ꯍꯥꯏꯗ꯭ꯔꯤꯉꯩꯗ ꯃꯉꯣꯟꯗ ꯍꯥꯟꯅ ꯍꯥꯏꯕ ꯅꯠꯇ꯭ꯔꯣ? ꯃꯥꯅ ꯑꯩꯈꯣꯏꯅ ꯍꯥꯏꯕ ꯏꯟꯈꯤꯗꯦ, ꯍꯤꯗꯥꯛ ꯀꯥꯞꯁꯤ ꯌꯥꯈꯤꯗꯦ, ꯚꯦꯛꯁꯤꯟ ꯀꯥꯞꯁꯤ ꯌꯥꯈꯤꯗꯦ꯫ ꯇꯣꯉꯥ ꯊꯥꯖꯕꯗꯒꯤꯅꯤꯅꯦ ꯃꯥꯅ ꯉꯁꯤ ꯅꯨꯡꯁꯤꯈ꯭ꯔꯕ ꯏꯅꯥꯎ ꯃꯥꯡꯉꯤꯁꯦ꯫ ꯉꯁꯥꯏꯁꯤꯗꯣ ꯈꯨꯔꯥꯇꯣꯟꯒꯤ ꯑꯃꯠꯇ ꯉꯥꯏꯔꯤꯕ ꯑꯩꯒꯤ ꯏꯅꯥꯎꯅꯤꯄꯥ ꯏꯕꯨꯡꯉꯣꯗꯣ ꯑꯩꯉꯣꯟꯗ ꯐꯣꯟ ꯇꯧꯔꯛꯑꯝꯕꯅꯦ꯫ ꯏꯆꯥꯇꯣꯝꯕꯅ? ꯄꯥꯕꯨꯡꯗꯣ ꯀꯃꯥꯏꯅ ꯇꯧꯔꯒꯦꯅ ꯍꯪꯉꯦ꯫ ꯑꯗꯨꯗ ꯑꯩꯅ ꯃꯥꯒꯤ ꯁ꯭ꯇꯗꯤꯗꯣ ꯀꯥꯏꯔꯗ꯭ꯔꯥ ꯍꯥꯏꯅ꯫ ꯀꯩ ꯍꯥꯏ ꯅꯪꯅ? ꯈꯨꯔꯥꯇꯣꯟ ꯂꯩꯈꯤꯗꯕꯒꯤ ꯄꯥꯎꯗꯣ ꯑꯩ ꯍꯥꯏꯈꯤꯗ꯭ꯔꯦ꯫ ꯃꯊꯧ ꯃꯉꯝ ꯂꯣꯏꯈ꯭ꯔꯦꯁꯨ ꯍꯥꯏꯈꯤꯗ꯭ꯔꯦ꯫ ꯃꯥꯒꯤ ꯃꯍꯩ ꯃꯇꯤꯛ ꯆꯥꯅ ꯍꯩꯅꯕꯅ ꯍꯥꯏꯗꯣꯛꯇꯕꯅꯤ꯫ ꯌꯥꯏ꯫ ꯉꯥꯏꯈꯣꯅꯦ꯫ ꯅꯟꯖꯣꯝꯆꯥꯗꯨꯕꯨ ꯀꯝꯗꯧꯗꯣꯏꯅꯣꯅꯦ? ꯃꯗꯨꯒꯤ ꯂꯥꯏꯕꯛ ꯊꯤꯕꯤꯗꯨꯕꯣ? ꯏꯗꯣꯝꯆꯥꯕꯨꯗꯤ ꯃꯁꯥ ꯌꯥꯝꯅ ꯀꯟꯅ ꯂꯩꯍꯧꯏꯗ꯫ ꯀꯩꯁꯨ ꯊꯣꯏꯗꯣꯛꯄ ꯇꯧꯔꯔꯣꯏ꯫ ꯅꯟꯗꯣꯝꯆꯥ ꯐꯔꯕ? ꯅꯟꯗꯣꯝꯆꯥꯕꯣ ꯋꯥ ꯉꯥꯡꯍꯧꯔꯦ? ꯃꯥꯗꯤ ꯀꯩꯁꯨ ꯇꯧꯗꯦ꯫ ꯅꯃꯥꯗꯤ? ꯏꯃꯥ ꯉꯁꯤ ꯂꯥꯛꯑꯅꯤ, ꯗꯤꯁꯆꯥꯔꯖ ꯇꯧꯔꯦ꯫ ꯍꯥ? ꯑꯁꯤ ꯌꯨꯝꯗ ꯂꯥꯛꯑꯅꯤ, ꯏꯃꯥ꯫ ꯅꯃꯥ ꯂꯥꯛꯑꯅꯤꯌꯦ? ꯍꯣꯏ, ꯑꯗꯨꯅꯦ, ꯄꯥꯕꯨꯡꯅ ꯐꯔꯁꯨ ꯐꯠꯇ꯭ꯔꯕꯁꯨ ꯀꯣꯚꯤꯗ ꯚꯦꯛꯁꯤꯟꯒꯤ ꯑꯍꯥꯟꯕ ꯗꯣꯁꯇꯣ ꯅꯝꯗꯅ ꯏꯃꯥꯕꯨ ꯀꯥꯞꯈꯤꯕꯗꯣ, ꯗꯣꯛꯇꯔꯅ ꯃꯥꯒꯤ ꯊꯋꯥꯏ ꯍꯤꯡꯉꯤꯕꯅꯦ ꯍꯥꯏꯕꯁꯦ ꯏꯃꯥꯗ ꯍꯥꯏꯕꯗꯒꯤ ꯄꯥꯕꯨꯡꯕꯨꯁꯨ ꯏꯃꯥꯅ ꯌꯥꯝꯅ ꯅꯨꯡꯁꯤꯅ ꯁꯣꯜꯍꯧꯏ꯫ ꯏꯃꯥꯅ ꯑꯩ ꯌꯥꯝ ꯅꯨꯡꯁꯤ ꯁꯣꯜꯍꯧꯕ꯭ꯔꯥ? ꯑꯉꯥꯎꯕꯤꯗꯣ, ꯌꯦꯡꯉꯨꯁꯦ꯫ ꯑꯩ ꯍꯤꯗꯥꯛ ꯂꯩꯔꯤꯕꯅꯦ ꯑꯩꯅ꯫ ꯁꯤ ꯏꯃꯨꯟ ꯕꯨꯁꯇꯔꯅꯤ, ꯏꯃꯨꯟ ꯀꯟꯅꯕ꯫ ꯁꯤꯅꯅꯦ ꯃꯜꯇꯤ ꯚꯤꯇꯥꯃꯤꯟꯅꯦꯅ ꯂꯩꯔꯤꯅꯦ ꯑꯩꯅ, ꯃꯥ ꯂꯥꯛꯈꯤꯅꯦꯅꯀꯣ꯫ ꯑꯩ ꯆꯐꯨ ꯃꯆꯦꯠ, ꯎꯌꯥ ꯃꯆꯦꯠꯇꯒꯤꯅꯦ ꯃꯥ ꯑꯩ ꯍꯧꯗꯣꯛꯃꯤꯟꯅꯔꯛꯏꯁꯦ꯫ ꯊꯤꯅ ꯊꯤꯅ ꯉꯥꯡꯕꯩ ꯋꯥꯅꯤ, ꯊꯃꯣꯏ ꯌꯥꯗꯦꯅꯦ꯫ ꯄꯥꯕꯨꯡ꯫ ꯏꯁꯩ ꯁꯛꯎ ꯍꯜꯂꯛꯄꯗ ꯃꯥꯅ ꯅꯣꯛꯐꯦꯠ ꯅꯣꯛꯐꯦꯠ ꯇꯧꯔꯒ ꯃꯣꯏ ꯄꯥꯕꯨꯡ ꯀꯥꯏꯗ ꯊꯃꯣꯏꯁꯦ ꯀꯩꯅꯣꯝ ꯅꯨꯡꯉꯥꯏꯅꯦ꯫ ꯃꯥꯅꯒ ꯁꯨꯒꯠ ꯁꯨꯒꯠꯇꯅ ꯂꯩꯔꯝꯃꯗꯤ ꯊꯃꯣꯏꯁꯦ ꯀꯩꯅꯣꯝ ꯇꯧꯏꯅꯦ꯫ ꯁꯤ ꯃꯥ ꯁꯥꯎꯏꯅꯦ ꯑꯩꯅ꯫ ꯑꯩꯅ ꯍꯤꯗꯥꯛ ꯀꯥꯞꯆꯕ ꯃꯥꯅ ꯀꯩꯅꯣꯝ ꯇꯧꯕ ꯈꯜꯂꯤꯅꯦ ꯃꯥꯅ꯫ ꯄꯥꯕꯨꯡ, ꯁꯦ꯫ ꯅꯨꯡꯉꯥꯏꯇꯕ ꯈꯟꯕꯤꯅꯨ ꯁꯤ꯫ ꯀꯩ ꯇꯧꯗꯦꯗ, ꯑꯩ ꯀꯩ ꯇꯧꯗꯦꯗ꯫ ꯏꯕꯥꯏꯁꯨ ꯀꯨꯏꯔꯕꯅꯦ ꯗꯣꯛꯇꯔꯗ ꯂꯩꯕ, ꯏꯃꯥꯒꯤ ꯁꯦꯕꯥ ꯇꯧꯗꯨꯅ꯫ ꯊꯣꯏꯕꯗꯨ ꯃꯌꯨꯝꯗ ꯍꯟꯈ꯭ꯔꯕ ꯉꯔꯥꯡ? ꯍꯟꯗꯦ꯫ ꯑꯗꯨꯝ ꯂꯩꯕ꯭ꯔꯥ? ꯍꯣꯏ꯫ ꯑꯗꯨꯅꯤ, ꯆꯦꯛꯁꯤꯜꯂꯀꯥꯟꯗ ꯃꯔꯤ ꯃꯇꯥ ꯍꯥꯏꯁꯤꯀꯣ꯫ ꯑꯗꯨꯅꯤ꯫ ꯑꯣ, ꯏꯃꯥꯗꯤ ꯂꯥꯛꯄꯨ ꯂꯥꯛꯏ꯫ ꯍꯥ? ꯅꯃꯥ ꯂꯥꯛꯑꯦꯅꯦ꯫ ꯅꯃꯥ ꯂꯥꯛꯑꯦꯅꯦ꯫ ꯅꯃꯥꯏꯁꯤ ꯐꯔꯤꯔꯣ ꯁꯤꯕꯣ? ꯃꯥ ꯐꯔꯖꯥꯠꯂꯣ? ꯏꯁ, ꯀꯣꯚꯤꯗ-19ꯁꯤ ꯌꯥꯝ ꯂꯨꯏ ꯍꯥꯏꯗꯥꯏꯅꯦ? ꯅꯪ ꯂꯥꯛꯑꯕ? ꯅꯪ ꯂꯥꯛꯑꯕꯣ? ꯍꯣꯏ, ꯄꯥꯕꯨꯡ꯫ ꯅꯪ ꯐꯔꯕꯣ? ꯑꯩ ꯐꯔꯦ꯫ ꯐꯔꯦ꯫ ꯃꯣꯏ ꯄꯥꯕꯨꯡ, ꯃꯣꯏ ꯄꯥꯕꯨꯡꯅ ꯍꯥꯏꯕ ꯏꯟꯗꯨꯅ ꯑꯩ ꯍꯤꯗꯥꯛ ꯗꯣꯖ ꯑꯃ ꯀꯥꯞꯍꯧꯕꯗꯨꯅ ꯗꯣꯛꯇꯔꯁꯤꯡꯅ ꯍꯥꯏꯕꯗ ꯃꯣꯏ ꯄꯥꯕꯨꯡꯒꯤ ꯁꯛꯇꯝꯁꯦ ꯎꯕ ꯐꯪꯖꯔꯤꯕꯅꯤ꯫ Very good. ꯑꯩꯅ ꯄꯪꯕꯁꯤꯕꯨ ꯃꯥꯂꯦꯝꯁꯤꯗ ꯑꯅꯤꯁꯨꯅ ꯂꯩꯔꯝꯈꯤꯒꯗ꯭ꯔꯅꯦ ꯃꯣꯏ ꯄꯥꯕꯨꯡ? ꯃꯃꯥ, ꯑꯩꯉꯣꯟꯗ ꯈꯣꯏꯔꯝꯃꯗꯅꯒꯁꯨ ꯇꯧꯏ꯫ ꯃꯁꯤ, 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 ꯃꯁꯤ꯫ ꯌꯥꯝ ꯋꯥꯏꯌꯦ꯫ ꯅꯪꯒꯤ ꯑꯩꯅꯁꯨ ꯃꯜꯇꯤ ꯚꯤꯇꯥꯃꯤꯟꯒ ꯂꯩꯔꯤꯁꯤ꯫ ꯁꯤ ꯑꯣꯏꯕ ꯏꯃꯨꯟ ꯕꯨꯁꯇꯔꯒ ꯂꯩꯔꯤꯁꯤ꯫ ꯅꯪꯒꯤꯗꯤ ꯑꯩ ꯇꯧꯗꯦ꯫ ꯆꯪꯉꯨ, ꯆꯪꯉꯨ, ꯆꯪꯉꯨ꯫ ꯀꯩꯅꯣ? ꯑꯦ! ꯀꯔꯤ ꯊꯣꯛꯂꯤꯅꯣꯍꯦ ꯅꯪꯕꯣ? ꯃꯃꯥ ꯅꯪꯕꯣ? ꯍꯩ! ꯏꯃꯨꯡ, ꯃꯣꯏ ꯄꯥꯕꯨꯡ꯫ ꯀꯩꯅꯣꯁꯦ? ꯌꯥꯝ ꯋꯥꯏ꯫ ꯑꯩ ꯃꯥꯛꯁꯁꯦ ꯈꯤꯇ ꯆꯤꯡ ꯗꯥꯛꯇꯔ ꯅꯔꯁꯁꯦ? ꯃꯥꯗꯤ ꯒꯥꯔꯤꯗ ꯌꯥꯎꯔꯣꯏꯗ꯭ꯔꯣ? ꯀꯩꯅꯣ? ꯃꯥꯗꯤ ꯌꯥꯎꯔꯔꯣꯏ, ꯒꯥꯔꯤ ꯆꯠꯈ꯭ꯔꯁꯅꯨ꯫ ꯀꯔꯤꯒꯤ? ꯏꯆꯥ ꯅꯔꯁꯤꯒꯤ ꯁꯦꯕꯥꯗ ꯑꯩ ꯄꯨꯡꯄꯦꯟ ꯄꯦꯜꯂꯦ꯫ ꯑꯩ ꯍꯛꯆꯥꯡꯁꯦ ꯈꯤꯇꯪ ꯁꯣꯜꯂꯤ꯫ ꯏꯃꯥ꯫ ꯑꯩꯒꯤ ꯍꯛꯆꯥꯡ ꯀꯟꯈꯠꯇ꯭ꯔꯤ ꯐꯥꯎꯗꯤ, ꯕꯦꯝꯃ, ꯅꯪ ꯏꯃꯥ ꯏꯅꯥꯛꯇ ꯑꯝꯇ ꯂꯩꯕꯤꯌꯣꯅ ꯑꯩꯅ ꯀꯟꯅ ꯍꯥꯏꯖꯕꯗ ꯏꯆꯥꯁꯦ ꯌꯥꯕꯤꯗꯅ꯫ ꯅꯪ ꯅꯔꯁ ꯐꯥꯔꯛꯏꯕ ꯅꯪꯅ? ꯃꯥꯅ ꯍꯔꯥꯎ ꯍꯔꯥꯎ ꯌꯥꯕꯤꯔ ꯂꯩꯔꯤꯕꯅꯦ꯫ ꯑꯁ, ꯃꯁꯤꯗꯤ ꯍꯩꯈ꯭ꯔꯕ ꯅꯨꯄꯤꯅꯤꯍꯦ꯫ ꯏꯃꯥ, ꯀꯩꯁꯨ ꯇꯧꯔꯣꯏꯗ꯫ ꯍꯤꯗꯥꯛ ꯑꯀꯟꯕ ꯃꯌꯥꯝ ꯑꯃ ꯆꯥꯈꯤꯕꯗꯣ, ꯑꯗꯨꯅ ꯏꯃꯥꯒꯤ ꯍꯛꯆꯥꯡꯁꯦ ꯁꯣꯟꯊꯔꯛꯏ꯫ ꯀꯩꯁꯨ ꯇꯧꯔꯣꯏ꯫ ꯌꯥꯝ ꯋꯥꯏ꯫ ꯑꯩ ꯏꯆꯥꯁꯤꯡꯒꯤ ꯁꯛꯇꯝꯒꯁꯦ ꯎ ꯐꯪꯉꯔꯣꯏꯗ꯭ꯔꯦ꯫ ꯏꯃꯥꯗꯤ ꯁꯦꯔꯥꯟꯒ ꯇꯨꯔꯥꯟꯒ ꯈꯜꯂꯨꯔꯕꯅꯤꯅꯦ꯫ ꯅꯪ ꯑꯩꯒ ꯅꯤꯡꯁꯤꯡꯕ꯭ꯔꯥ? ꯃꯣꯏ ꯄꯥꯕꯨꯡ, ꯀꯣꯚꯤꯗ ꯅꯥꯕꯁꯤꯗꯤ ꯌꯥꯝ ꯋꯥꯏꯀꯣ, ꯃꯣꯏ ꯄꯥꯕꯨꯡ꯫ ꯋꯥꯏꯌꯦ꯫ ꯁꯣꯔ ꯍꯣꯟꯕꯅ ꯋꯥꯔꯤꯕ꯫ ꯀꯣꯚꯤꯗ ꯅꯥꯗꯧ ꯁꯔꯨꯛꯄꯨꯗꯤ ꯅꯥꯗꯕꯅ ꯐꯩꯀꯣ, ꯃꯣꯏ ꯄꯥꯕꯨꯡ꯫ ꯈꯔꯗꯤ ꯅꯪ ꯑꯗꯨꯝ ꯉꯥꯎꯔꯤꯌꯦ꯫ ꯌꯥꯝ ꯋꯥꯏ, ꯌꯥꯝ ꯋꯥꯏ꯫ ꯏꯁ, ꯑꯩꯅ ꯀꯔꯤꯒꯨꯝꯕ ꯑꯝꯇ ꯆꯥꯎ ꯊꯛꯎ ꯌꯥꯗ꯭ꯔꯕ ꯃꯇꯝꯗꯨꯗ, ꯏꯁꯥꯁꯦ ꯁꯣꯟꯊꯔꯀꯥꯟꯗ ꯏꯆꯥ ꯅꯔꯁꯤꯅ ꯈꯣꯡ ꯈꯨꯠ ꯅꯣꯏꯕꯤꯗꯅ, ꯏꯃꯥ ꯏꯕꯦꯝꯃ ꯈꯨꯠ ꯁꯥ ꯅꯣꯏꯕꯤꯗꯅ, "ꯏꯃꯥ, ꯀꯩꯅꯣꯝꯇ ꯆꯥꯁꯤ, ꯀꯩꯗꯧꯒꯦ, ꯆꯥꯛ ꯆꯥꯁꯤꯒ?" ꯈꯣꯟꯖꯦꯜꯗꯤ ꯏꯃꯧ ꯈꯣꯟꯖꯦꯜ ꯍꯦꯛ ꯃꯥꯜꯂꯗꯅ, ꯃꯥꯅ ꯑꯩꯒꯤꯗꯃꯛ ꯍꯣꯠꯅꯕꯤꯕ, ꯃꯥꯅ ꯅ꯭ꯌꯨꯇ꯭ꯔꯤꯁꯟ ꯑꯐ ꯑꯐꯕꯒꯗꯨ ꯄꯤꯊꯛꯇꯅ, ꯃꯣꯏ ꯄꯥꯕꯨꯡ, ꯑꯩ ꯄꯥꯡꯒꯜꯁꯦ ꯑꯁꯨꯛꯀꯤ ꯃꯇꯤꯛ ꯊꯨꯅ ꯀꯟꯈꯠꯂꯛꯏꯕꯅꯤ, ꯃꯣꯏ ꯄꯥꯕꯨꯡ꯫ ꯑꯥꯗꯒꯁꯨ ꯊꯛꯂꯛꯄ꯭ꯔꯣ ꯁꯤꯒꯨꯝꯕ? ꯃꯣꯏ ꯄꯥꯕꯨꯡ, ꯑꯁ, ꯏꯆꯥꯅ ꯄꯤꯊꯛꯄ ꯁꯦꯛꯀꯥꯗꯨ ꯑꯣꯟꯊꯣꯛ ꯍꯥꯎꯈ꯭ꯔꯦ, ꯃꯣꯏ ꯄꯥꯕꯨꯡ꯫ ꯃꯜꯇꯤꯚꯤꯇꯥꯃꯤꯟꯒ ꯊꯛꯄ꯭ꯔꯣ? ꯃꯜꯇꯤꯚꯤꯇꯥꯃꯤꯟꯁꯨ ꯌꯥꯎꯔꯝꯃꯅꯤ, ꯃꯣꯏ ꯄꯥꯕꯨꯡ꯫ ꯑꯁ, ꯑꯗꯨꯅꯗꯤ ꯅꯪ ꯃꯍꯧꯁꯥꯒꯤ ꯁꯝꯄꯨꯗꯨ ꯀꯥꯞꯊꯣꯛꯑ ꯂꯥꯛꯑꯦꯗꯤ꯫ ꯃꯣꯏ ꯏꯃꯥ, ꯏꯃꯥ, ꯅꯪ ꯂꯥꯛꯏꯔꯣ? ꯅꯪ ꯀꯩꯗꯧꯁꯦ ꯀꯩꯅꯣ? ꯅꯪ ꯀꯩꯗꯧ ꯂꯩꯕꯣ? ꯅꯅꯦꯅ ꯀꯔꯤ ꯍꯥꯏ? ꯅꯅꯦꯅ ꯆꯪꯉꯛꯄ ꯃꯇꯝꯗ ꯍꯥꯟꯅ ꯍꯥꯟꯅ ꯃꯉꯣꯟꯗ ꯑꯌꯥꯕ ꯂꯧꯔ ꯆꯪꯉꯣ ꯍꯥꯏꯕ꯭ꯔꯣ? ꯑꯦꯔꯥ, ꯅꯣꯏꯒꯨꯝꯕ ꯀꯣꯅꯨꯡ ꯊꯥꯕꯗꯒꯤ ꯃꯐꯝꯗꯒꯤ ꯂꯥꯛꯄ ꯃꯤꯁꯤꯡꯁꯤꯗꯤꯕ, ꯑꯩꯒꯤ ꯅꯨꯄꯤꯅ ꯍꯥꯏꯕꯁꯦ ꯄꯣꯠ ꯄꯣꯠꯁꯤꯗ ꯇꯧꯔꯤꯅꯤ꯫ ꯀꯩꯅꯣ, ꯉꯥꯎꯔꯕ꯭ꯔꯣ ꯃꯣꯏ ꯄꯥꯕꯨꯡꯕꯣ? ꯀꯩꯗꯧꯔꯦ? ꯏꯌꯥꯊꯣꯏꯕꯗ ꯃꯣꯏ ꯄꯥꯕꯨꯡꯅ ꯉꯥꯡꯉꯤꯗꯣ ꯀꯩꯅꯣ? ꯍꯩꯃꯥ, ꯌꯥꯗꯕ꯭ꯔꯣ? ꯏꯌꯥꯊꯣꯏꯕꯁꯦ ꯅꯅꯥꯏ ꯅꯨꯄꯤꯒ ꯍꯣꯁꯄꯤꯇꯥꯜꯗꯒꯤ ꯂꯥꯛꯃꯤꯟꯅꯖꯔꯤꯕꯅꯦ ꯃꯣꯏ ꯄꯥꯕꯨꯡ꯫ ꯍꯣꯁꯄꯤꯇꯥꯜꯗꯒꯤ? ꯑꯗꯨꯃꯥꯏꯅ ꯉꯥꯡꯕꯤꯅꯨ, ꯃꯐꯝ ꯃꯔꯥꯡ ꯈꯪꯗꯅ꯫ ꯑꯩꯗꯤ ꯀꯔꯤꯒꯤꯅꯣ ꯉꯥꯡꯉꯣꯏꯗꯣꯏꯁꯤꯅ? ꯏꯆꯥ ꯐꯪꯉꯦ, ꯀꯣꯚꯤꯗꯀꯤ ꯋꯥꯉꯥꯡꯂꯣꯏ ꯑꯃ ꯑꯣꯏꯅ ꯃꯤꯌꯥꯝꯒꯤꯅꯤ ꯍꯥꯏꯗꯅ ꯀꯣꯏꯆꯠ ꯆꯠꯇꯅ ꯂꯩꯈ꯭ꯔꯦ꯫ ꯑꯩꯒꯤꯅꯦ ꯍꯥꯏꯅ ꯁꯦꯕꯥ ꯇꯧꯕꯤꯅꯕ ꯏꯃꯤ ꯐꯥꯎꯕ ꯂꯩꯇ꯭ꯔ ꯃꯇꯝꯗꯨꯗ ꯏꯌꯥꯊꯣꯏꯕꯅ ꯆꯦꯜꯂꯛꯇꯅ ꯑꯩꯒꯤ ꯑꯋꯥꯠ ꯑꯄꯥ ꯈꯨꯗꯤꯡꯃꯛ ꯏꯌꯥꯅ ꯌꯦꯡꯁꯤꯟꯕꯤꯔꯤꯕꯅꯤ꯫ ꯇꯥꯟꯅꯔꯁꯤꯅ ꯋꯥ ꯑꯝꯇꯪ ꯍꯥꯏꯕ, ꯑꯋꯥꯠꯄ ꯑꯝꯇꯪ ꯍꯥꯏꯔꯛꯄꯗ ꯏꯌꯥꯊꯣꯏꯕꯅ ꯉꯥꯏꯅꯗꯦ꯫ ꯃꯥꯅ ꯆꯦꯜꯂꯒ, ꯀꯣꯏꯆꯦꯟ ꯆꯦꯜꯂꯒ ꯑꯩꯒꯤ ꯑꯋꯥꯠ ꯑꯄꯥ ꯄꯨꯝꯅꯃꯛ ꯌꯦꯡꯁꯤꯟꯕꯤꯗꯨꯅ ꯑꯩ ꯉꯁꯤ ꯑꯁꯨꯛ ꯊꯨꯅ ꯐꯔꯛꯏꯕꯅꯤꯅꯦ꯫ ꯏꯌꯥꯗ ꯑꯗꯨꯃꯥꯏꯅ ꯉꯥꯡꯕꯤꯒꯅꯨ꯫ ꯊꯣꯏꯕ, ꯅꯣꯏ ꯁꯨꯃꯥꯏꯅ ꯌꯥꯅꯔꯝꯃꯦꯗꯤ ꯑꯩꯗꯤ ꯀꯅꯥ ꯈꯪꯖꯅꯤꯒꯦ? ꯊꯣꯏꯕ, ꯅꯪ ꯏꯅꯦꯕꯨ ꯋꯥꯔꯧꯒꯅꯨꯀꯣ ꯏꯕꯨꯡꯉꯣ꯫ ꯏꯅꯦ꯫ ꯏꯅꯦꯅ ꯄꯥꯈꯠ ꯆꯥꯎꯕꯤ ꯑꯄꯪꯕꯤ ꯑꯣꯏꯔꯨꯕ ꯏꯅꯦꯅ ꯑꯣꯖꯥ ꯑꯣꯏꯌꯦꯅ ꯀꯩꯗꯧꯗꯣꯏꯅꯣ? ꯂꯥꯏꯔꯤꯛ ꯍꯩꯔꯒ ꯂꯥꯏꯁꯨ ꯈꯪꯗꯕ ꯏꯅꯦꯅꯅꯦ, ꯃꯔꯝ ꯁꯨꯈꯪ ꯈꯪꯗꯅ ꯄꯪꯀꯤꯗ ꯀꯤꯕꯗꯒꯤ ꯅꯣꯏꯗ ꯍꯥꯏꯍꯩ ꯍꯥꯏꯍꯩꯗꯕ ꯉꯥꯡꯍꯩ ꯁꯛꯍꯩꯗꯕ ꯃꯌꯥꯝ ꯑꯃ ꯍꯥꯏꯈꯤꯕꯗꯣ ꯏꯕꯨꯡꯉꯣ, ꯅꯈꯣꯏ ꯏꯅꯦꯕꯨ ꯑꯃꯨꯛꯇꯗꯤ ꯉꯥꯛꯄꯤꯌꯨ꯫ ꯅꯈꯣꯏꯅ ꯏꯅꯦꯕꯨ ꯉꯥꯛꯄꯤꯗ꯭ꯔꯕꯗꯤ ꯏꯅꯦꯁꯦ ꯃꯄꯣꯛ ꯇꯔꯦꯠꯂꯛꯇ ꯃꯤ ꯑꯣꯏꯅ ꯄꯣꯛꯈ꯭ꯔꯔꯣꯏ꯫ ꯍꯥꯏꯍꯩꯗꯦꯗ ꯏꯅꯦ꯫ ꯏꯅꯦꯅ ꯑꯗꯨꯝ ꯍꯥꯏꯗꯤ ꯍꯥꯏꯍꯩꯗꯤꯌꯦ꯫ ꯏꯅꯦꯅꯅꯦ ꯑꯩꯈꯣꯏꯕꯨ ꯃꯁꯛꯁꯨ ꯎꯕ ꯐꯪꯗ꯭ꯔꯕ ꯇꯝꯊꯤꯔꯕ ꯃꯍꯤꯛꯁꯤꯡ ꯑꯁꯤꯗꯒꯤ ꯑꯩꯈꯣꯏꯒꯤ ꯊꯋꯥꯏ ꯀꯟꯕꯤꯅꯕꯒꯤꯗꯃꯛꯇ ꯏꯅꯦꯅ ꯑꯩꯈꯣꯏꯗ ꯇꯥꯛꯄꯤꯕ ꯋꯥꯍꯩꯅꯦ꯫ Very good. ꯏꯅꯦ, ꯑꯩꯈꯣꯏ ꯀꯔꯤꯁꯨ ꯋꯥꯔꯧꯕ ꯂꯩꯇꯦ꯫ ꯏꯅꯦ ꯀꯔꯤꯁꯨ ꯂꯥꯟꯗꯦ꯫ ꯑꯗꯣ ꯏꯅꯦ, ꯏꯆꯤꯜ ꯏꯄ꯭ꯋꯥꯗꯤ ꯏꯅꯦꯒꯤ ꯅꯈꯥ ꯊꯥꯕ ꯉꯥꯛꯇꯅꯤ꯫ ꯃꯃꯥ ꯑꯣꯏꯕꯒꯤ ꯅꯨꯡꯁꯤꯕꯒꯤ ꯐꯤꯖꯤ ꯑꯗꯨꯅꯅꯦ, ꯏꯃꯨꯡ ꯃꯅꯨꯡ ꯃꯔꯤ ꯃꯇꯥꯒꯤ ꯑꯣꯏꯕ ꯅꯥꯟꯊꯣꯛꯄ ꯉꯝꯂꯔꯣꯏꯗꯕ ꯀꯤꯁꯤ ꯑꯗꯨꯅꯅꯦ, ꯏꯅꯦ, ꯆꯦꯠꯅ ꯀꯤꯁꯤꯟꯕꯤꯌꯨꯀꯣ ꯑꯩꯈꯣꯏꯕꯨ, ꯏꯅꯦ꯫ ꯊꯣꯏꯕ, ꯃꯣꯏ ꯄꯥꯕꯨꯡ, ꯀꯗꯥꯏ ꯏꯃꯧꯗꯤ? ꯍꯥ? ꯃꯃꯥ ꯑꯩꯅ ꯍꯣꯁꯄꯤꯇꯥꯜꯗꯒꯤ ꯍꯜꯂꯛꯑꯁꯤ ꯐꯥꯎꯕꯗ ꯏꯃꯧꯅ ꯃꯅꯦꯝ ꯑꯩꯒꯤ ꯃꯥꯡꯗ ꯂꯦꯞꯄꯗꯕꯁꯤ ꯏꯃꯧꯅ ꯑꯩꯕꯨ ꯋꯥꯔꯧꯔꯕ꯭ꯔꯥ? ꯆꯨꯝꯃꯤ, ꯋꯥꯔꯧꯐꯝ ꯊꯣꯛꯏ꯫ ꯑꯩꯅ ꯏꯃꯧꯗ ꯉꯥꯡꯈꯤ ꯁꯛꯈꯤꯕ ꯃꯌꯥꯝꯗꯣ ꯏꯃꯧꯅ ꯁꯣꯏꯗꯅꯃꯛꯀꯤ ꯋꯥꯔꯧꯔꯝꯒꯅꯤ꯫ ꯏꯕꯦꯝꯃ! ꯏꯅꯦꯝꯒꯤ ꯏꯕꯦꯝꯃ! ꯏꯅꯦꯝ ꯂꯥꯛꯑꯦ! ꯂꯥꯛꯑꯣ, ꯏꯅꯦꯝꯒꯤ ꯃꯥꯡꯗ ꯑꯃꯨꯛꯇꯗꯤ ꯊꯣꯛꯂꯛꯑꯣ, ꯂꯥꯛꯑꯣ! ꯑꯣ, ꯏꯕꯦꯝꯃ! ꯏꯅꯦꯝ ꯋꯥꯔꯧꯔꯕ꯭ꯔꯣ? ꯏꯅꯦꯝꯒꯤ ꯃꯥꯡꯗ ꯑꯃꯨꯛꯇꯗꯤ ꯂꯥꯛꯑꯣ! ꯏꯃꯧ ꯏꯕꯦꯝꯃ, ꯉꯁꯤꯗꯤ ꯅꯃꯥꯒꯤ ꯃꯇꯝ ꯀꯨꯏꯅ ꯂꯣꯟꯗꯨꯅ ꯂꯩꯔꯕ ꯊꯃꯣꯏꯒꯤ ꯊꯣꯡꯁꯦ ꯉꯁꯤꯗꯤ ꯂꯥꯎꯅ ꯍꯥꯡꯗꯣꯔꯛꯇꯨꯅ ꯏꯃꯧꯒꯤ ꯆꯪꯖꯐꯝ ꯂꯩꯔꯦ꯫ ꯁꯤ ꯌꯧꯔꯕ ꯃꯇꯝꯗ ꯀꯔꯤꯒꯤꯗꯃꯛꯇ ꯏꯃꯧꯅ ꯃꯤꯀꯤ ꯊꯤ ꯑꯣꯏꯗꯨꯅ ꯂꯣꯠꯇꯨꯅ ꯂꯩꯒꯅꯤ? ꯍꯧꯗꯣꯛ, ꯏꯀꯨ ꯐꯣꯡꯉꯨ, ꯅꯃꯥ ꯅꯆꯥ ꯁꯛ ꯆꯥꯟꯅꯔꯣꯅꯦ, ꯏꯀꯨꯒꯤ ꯏꯕꯦꯝꯃ꯫ ꯌꯦꯡꯍꯜꯂꯨ, ꯏꯕꯨꯡ, ꯌꯦꯡꯍꯜꯂꯨ꯫ ꯅꯃꯧ ꯁ꯭ꯋꯥꯏꯗ ꯂꯩꯌꯦ, ꯏꯃꯥ꯫ ꯏꯃꯥ, ꯅꯪꯒꯤ ꯅꯃꯧ ꯅꯨꯄꯤ ꯃꯦꯝꯁꯅꯥꯁꯦ BSc ꯅꯔꯁꯤꯡꯅꯤ꯫ ꯑꯩꯅ DC ꯑꯣꯏꯕꯅꯤꯅ ꯃꯥꯅ ꯍꯥꯎꯁ ꯋꯥꯏꯐ ꯑꯣꯏꯅ ꯂꯩꯕ꯫ ꯑꯗꯨꯕꯨ ꯍꯧꯖꯤꯛꯀꯤ ꯂꯥꯏꯅꯥ ꯃꯈꯜꯁꯦ ꯍꯦꯟꯖꯤꯜꯂꯛꯄꯅ, ꯃꯤꯑꯣꯏ ꯃꯁꯤꯡ ꯌꯥꯝꯅ ꯅꯥꯔꯛꯄꯅ, ꯗꯣꯛꯇꯔ ꯅꯔꯁ ꯀꯣꯟꯅꯔꯛꯇꯕꯗ ꯃꯦꯗꯤꯀꯦꯜ ꯗꯥꯏꯔꯦꯛꯇꯔꯒ ꯇꯥꯟꯅꯔꯒ ꯃꯈꯣꯏꯒꯤ ꯑꯌꯥꯕ ꯂꯧꯔꯒ ꯏꯃꯥꯒꯤ ꯅꯥꯛꯇ ꯅꯃꯧꯁꯦ ꯃꯥꯕꯨ ꯁꯦꯕꯥ ꯇꯧꯅꯕ ꯊꯝꯕꯅꯤ꯫ ꯏꯃꯥ, ꯏꯕꯨꯡꯉꯣ, ꯏꯃꯥ ꯄꯦꯜꯂꯦ, ꯏꯃꯥ ꯄꯦꯜꯂꯦ꯫ ꯏꯃꯧꯅ ꯉꯁꯤ ꯃꯃꯥ ꯑꯩꯕꯨ ꯑꯅꯧꯕ ꯃꯄꯣꯛ ꯑꯃꯗ ꯄꯣꯛꯍꯟꯕꯤꯔꯦ꯫ ꯑꯩ ꯄꯦꯜꯂꯦ꯫ ꯏꯕꯦꯝꯃ, ꯅꯪ ꯏꯃꯥꯕꯨ ꯉꯥꯛꯄꯤꯌꯨꯀꯣ, ꯏꯕꯦꯝꯃ꯫ ꯃꯣꯏ ꯄꯥꯕꯨꯡ, ꯌꯥꯊꯣꯏꯕ, ꯏꯆꯥꯆꯥ, ꯑꯩꯈꯣꯏ ꯃꯁꯦꯜꯒꯤ ꯃꯔꯛꯇ ꯂꯩꯔꯝꯕ ꯅꯨꯡꯁꯤꯅꯕꯒꯤ ꯂꯤꯄꯨꯟ ꯑꯁꯦ ꯀꯔꯤꯁꯨ ꯂꯩꯇꯕ ꯀꯣꯔꯣꯅꯥꯒꯤ ꯃꯍꯤꯛ ꯑꯗꯨꯅ ꯑꯩꯈꯣꯏꯕꯨ ꯅꯝꯗꯨꯅ ꯉꯝꯍꯜꯂꯒ ꯄꯨꯔꯒꯗꯤ ꯆꯠꯍꯟꯒꯨꯝꯁꯤꯀꯣ ꯏꯕꯨꯡꯉꯣ꯫ ꯍꯣꯏꯅꯦ꯫ ꯌꯥꯏꯐꯔꯦ, ꯌꯥꯏꯐꯔꯦ, ꯌꯥꯏꯐꯔꯦ꯫ ꯑꯩꯒꯤ ꯅꯨꯄꯤ ꯌꯥꯏꯐꯔꯦ꯫ ꯋꯥꯈꯜ ꯂꯥꯛꯑꯦ꯫ ꯋꯥꯈꯜ ꯂꯥꯛꯑꯦ꯫ ꯑꯩ ꯅꯨꯡꯉꯥꯏꯔꯦ꯫ ꯑꯩ ꯅꯨꯄꯤ ꯋꯥꯈꯜ ꯂꯥꯛꯑꯦ꯫ ꯑꯩ ꯅꯨꯄꯤ ꯋꯥꯈꯜ ꯂꯥꯛꯑꯦꯀꯣ꯫ ꯑꯩ ꯅꯨꯄꯤ ꯋꯥꯈꯜ ꯂꯥꯛꯑꯦ꯫ ꯍꯧꯖꯤꯛꯇꯤ ꯏꯆꯥꯆꯥ, ꯑꯩꯈꯣꯏ ꯂꯣꯏꯅ ꯋꯥꯈꯜ ꯂꯥꯛꯑꯦ ꯅꯠꯇ꯭ꯔꯥ? ꯍꯥ? ꯀꯣꯔꯣꯅꯥ ꯀꯅꯥꯕꯨ ꯍꯥꯠꯂꯤ? ꯀꯣꯔꯣꯅꯥꯕꯨ ꯀꯅꯥꯅ ꯃꯥꯏꯊꯤꯕ ꯄꯤ ꯍꯥꯏꯕꯁꯤ ꯑꯩꯈꯣꯏ ꯃꯌꯦꯛ ꯁꯦꯡꯅ ꯈꯪꯉꯕ ꯅꯠꯇ꯭ꯔꯥ? ꯑꯁꯦꯡꯕꯅꯦ ꯄꯥꯕꯨꯡ, ꯑꯩꯈꯣꯏ ꯏꯁꯥ ꯏꯁꯥꯅ ꯀꯣꯔꯣꯅꯥꯒꯤ ꯃꯇꯥꯡꯗ ꯃꯌꯦꯛ ꯁꯦꯡꯅ ꯈꯪꯉꯕꯗꯤ ꯏꯁꯥ ꯏꯁꯥꯒꯤ ꯏꯊꯧꯗ ꯍꯟꯖꯤꯟꯅꯕ ꯌꯥꯔꯦꯅꯦ ꯄꯥꯕꯨꯡ꯫ ꯀꯔꯤ? ꯍꯧꯖꯤꯛꯇꯤ ꯑꯩꯈꯣꯏ ꯏꯁꯥ ꯏꯁꯥꯒꯤ ꯏꯊꯧꯗ ꯍꯟꯖꯤꯟꯅꯅꯕꯒꯤ ꯋꯥꯈꯜꯂꯣꯟ ꯑꯩꯈꯣꯏ ꯂꯩꯉꯥꯛꯅ ꯄꯤꯔꯤꯕ ꯄꯥꯟꯗꯝꯁꯤ ꯏꯟꯗꯨꯅ ꯑꯩꯈꯣꯏ ꯂꯩꯔꯒꯗꯕ ꯅꯠꯇ꯭ꯔꯣ? ꯑꯗꯨꯗꯤ ꯍꯧꯖꯤꯛ ꯑꯩꯈꯣꯏ ꯇꯨꯃꯤꯟꯅ ꯂꯩꯕ ꯃꯇꯝ ꯅꯠꯇ꯭ꯔꯦ꯫ ꯑꯩꯈꯣꯏꯒꯤ ꯏꯃꯨꯡꯁꯤꯗꯒꯤ ꯑꯩꯅ ꯑꯍꯟꯅꯤ꯫ ꯍꯧꯖꯤꯛꯇꯤ ꯂꯩꯄꯥꯛ ꯃꯤꯌꯥꯝ ꯁꯤꯟꯕ ꯊꯨꯡꯅ ꯑꯩ ꯂꯥꯎꯕ ꯍꯧꯔꯗꯧꯅꯤꯀꯣ꯫ ꯑꯄꯨꯟꯕ ꯈꯣꯜꯂꯥꯎ ꯑꯃ ꯃꯈꯥ ꯄꯣꯟꯅ ꯂꯩꯄꯥꯛ ꯄ꯭ꯔꯖꯥ ꯄꯨꯝꯅꯃꯛ ꯈꯪꯅꯕ ꯂꯥꯎꯔꯒꯗꯧꯅꯤꯀꯣ꯫ ꯑꯩ ꯂꯥꯎꯒꯦꯀꯣ꯫ ꯅꯣꯏ ꯑꯃꯠꯇ ꯑꯣꯏꯅ ꯈꯨꯝꯃꯨꯀꯣ, ꯂꯤꯡꯖꯦꯜ ꯃꯥꯟꯅꯁꯤ, ꯊꯕꯛ ꯄꯥꯡꯊꯣꯛꯁꯤꯀꯣ꯫ ꯃꯥꯃ꯫ ꯂꯥꯎꯔꯒꯦ꯫ ꯅꯣꯏ ꯐꯖꯅ ꯈꯨꯝꯃꯨꯀꯣ꯫ ꯂꯩꯉꯥꯛꯀꯤ ꯆꯠꯅ ꯀꯥꯡꯂꯣꯟ ꯉꯥꯛꯀꯗꯕꯅꯤ꯫ ꯇꯉꯥꯏ ꯐꯗ꯭ꯔꯕꯗꯤ ꯇꯦꯁ ꯇꯧꯊꯣꯛꯀꯗꯕꯅꯤ꯫ ꯇꯉꯥꯏ ꯐꯗꯅ ꯚꯦꯛꯁꯤꯟ ꯀꯥꯞꯀꯗꯕꯅꯤ꯫ ꯀꯣꯔꯣꯅꯥꯕꯨ ꯑꯩꯈꯣꯏꯅ ꯀꯩꯗꯧꯕꯩ ꯀꯤꯗꯣꯏꯅꯣ? ꯑꯩꯈꯣꯏ ꯚꯦꯛꯁꯤꯟ ꯀꯥꯞꯂꯁꯦ, ꯑꯩꯈꯣꯏ ꯚꯦꯛꯁꯤꯟ ꯀꯥꯞꯂꯁꯦ꯫ ꯍꯥꯟꯅꯒꯤ ꯄꯨꯟꯁꯤ ꯆꯥꯎꯈꯠ ꯈꯣꯡꯊꯥꯡ ꯍꯟꯖꯤꯜꯂꯁꯤ꯫ ꯖꯥꯇꯤ ꯖꯥꯇꯤ ꯈꯥꯏꯗꯅ ꯀꯣꯔꯣꯅꯥ ꯂꯥꯟꯖꯪ ꯊꯦꯡꯅꯔꯁꯤ꯫ ꯀꯣꯔꯣꯅꯥ ꯂꯥꯟꯖꯪ ꯊꯦꯡꯅꯔꯁꯤ꯫ ꯑꯩꯈꯣꯏ ꯚꯦꯛꯁꯤꯟ ꯀꯥꯞꯂꯁꯤ, ꯀꯣꯔꯣꯅꯥꯗꯒꯤ ꯉꯝꯂꯁꯤ꯫ ꯄꯨꯟꯁꯤ ꯆꯥꯎꯈꯠ ꯃꯥꯏꯀꯩꯗ꯫